ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ JM ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯈ꯭ꯋꯥꯏꯗꯒꯤ ꯁꯥꯡꯕ ꯃꯣꯅꯣꯗ꯭ꯔꯃꯥ ꯑꯃ ꯑꯣꯏꯔꯤꯕ ꯏꯟꯁꯄꯦꯛꯇꯔ ꯇꯌꯥꯏ ꯉꯁꯤꯒꯤ ꯇꯥꯡꯀꯛꯇ ꯄꯨꯗꯨꯅ ꯂꯥꯛꯆꯔꯤ 1735ꯁꯨꯕ ꯁꯔꯨꯛ꯫ ꯆꯠꯊꯖꯔꯤꯕ ꯋꯥꯔꯤ ꯑꯁꯤꯒꯤ ꯄꯔꯤꯡꯗꯅ ꯍꯨꯔꯥꯟꯕꯒꯤ ꯀꯥ 29ꯁꯨꯕ ꯁꯔꯨꯛ꯫ ꯁꯟꯗꯣꯛꯆꯔꯤꯕ ꯊꯧꯔꯝ ꯑꯁꯤ ꯑꯩꯈꯣꯏꯒꯤ ꯏꯔꯛꯇ ꯊꯣꯛꯂꯤꯕ ꯊꯧꯗꯣꯛ ꯋꯥꯊꯣꯛꯀ ꯃꯔꯤ ꯂꯩꯅꯕ ꯀ꯭ꯔꯥꯏꯝꯒꯤ ꯀꯦꯁꯁꯤꯡꯗ ꯌꯨꯝꯐꯝ ꯑꯣꯏꯕ ꯋꯥꯔꯤꯁꯤꯡ, ꯃꯗꯨꯗ ꯅꯠꯇꯅ ꯊꯧꯒꯜꯂꯣꯟ, ꯆꯠꯅꯔꯣꯟ, ꯀꯥꯡꯂꯣꯟ ꯀꯌꯥꯃꯔꯨꯝ ꯌꯥꯎꯔꯕ ꯇꯥꯡꯀꯛ ꯑꯃꯅꯤ꯫ ꯃꯃꯥꯡꯒꯤ ꯇꯥꯡꯀꯛꯇ ꯑꯗꯣꯝꯅ ꯇꯥꯕꯤꯈ꯭ꯔꯦ ꯕꯤꯁ꯭ꯋꯅꯥꯊ ꯑꯃꯗꯤ ꯁ꯭ꯌꯥꯝ, ꯃꯈꯣꯏꯒꯤ ꯑꯄꯣꯛꯄ ꯃꯣꯆꯥ꯫ ꯏꯟꯁꯄꯦꯛꯇꯔ ꯇꯌꯥꯏꯅ ꯋꯥꯔꯤ ꯁꯥꯟꯅꯕꯗꯒꯤ ꯃꯍꯥꯛ ꯋꯥꯈꯜ ꯈꯔꯗꯤ ꯇꯥꯈꯤꯔꯝꯃꯤ ꯑꯃꯗꯤ ꯃꯍꯥꯛ ꯃꯌꯨꯝꯗ ꯆꯠꯈꯤ꯫ ꯑꯃꯔꯣꯝꯗ ꯕꯣꯁꯟꯇ ꯄꯨꯂꯤꯁ ꯁ꯭ꯇꯦꯁꯟꯗꯒꯤ ꯃꯔꯥꯜ ꯂꯩꯇꯦ ꯍꯥꯏꯗꯨꯅ ꯊꯥꯗꯣꯛꯈꯤ꯫ ꯑꯗꯨꯕꯨ ꯔꯦꯁꯃꯤꯒꯤ ꯃꯄꯥ ꯖꯗꯨꯅ ꯄꯥꯎ ꯑꯁꯤ ꯔꯦꯁꯃꯤ ꯑꯃꯗꯤ ꯃꯍꯥꯛꯀꯤ ꯂꯣꯏꯅꯕꯤꯗ ꯇꯝꯂꯝꯃꯤ꯫ ꯑꯃꯔꯣꯝꯗ ꯃꯃꯧ ꯅꯨꯄꯤ ꯁꯤꯜꯍꯩꯕꯤ ꯑꯃꯗꯤ ꯃꯆꯥꯅꯨꯄꯥ ꯗꯦꯕꯦꯟꯅ ꯃꯥꯡꯈꯤꯕ ꯄꯣꯠ ꯑꯗꯨ ꯃꯈꯣꯏꯗ ꯑꯣꯟꯁꯤꯟꯗꯨꯅ ꯇꯥꯏꯅꯔꯛꯀꯅꯤ ꯍꯥꯏꯗꯨꯅ ꯃꯈꯣꯏꯅ ꯄꯥꯈꯠꯂꯝꯃꯤ꯫ ꯋꯥꯔꯤ ꯑꯁꯤꯒꯤ ꯃꯈꯥ ꯇꯥꯕꯤꯔꯁꯤ꯫ ꯀꯔꯤꯃꯇ ꯊꯣꯛꯇꯦ꯫ ꯏꯈꯥ ꯊꯥꯕꯁꯨ ꯅꯠꯇꯦ꯫ ꯑꯩꯒꯤꯗꯤ ꯏꯊꯛꯅꯤ꯫ ꯍꯦꯛ ꯏꯆꯦ꯫ ꯑꯗꯨꯒꯅꯦ, ꯅꯪꯅ ꯍꯥꯏꯕꯗꯒꯤ ꯑꯩꯁꯨ ꯇꯧꯕ ꯌꯥꯕ ꯑꯗꯨꯝ ꯇꯧꯔꯦ꯫ ꯑꯩꯁꯨ ꯎꯠꯄ ꯌꯥꯕ, ꯏꯆꯦꯕꯨ ꯅꯨꯡꯁꯤꯗꯦ ꯍꯥꯏꯕꯒꯤ ꯃꯁꯛ ꯐꯥꯎꯕ ꯑꯩ ꯎꯠꯂꯦꯗꯅ꯫ ꯑꯗꯨꯕꯨꯅꯦ, ꯑꯩ ꯁꯤꯗꯒꯤ ꯍꯦꯟꯅ ꯀꯔꯤ ꯇꯧꯒꯗꯕꯅꯣ ꯈꯪꯗ꯭ꯔꯦ꯫ ꯅꯪꯅ ꯊꯣꯛꯄꯅꯦ ꯐꯗꯧꯕꯗꯣ, ꯀꯔꯤ ꯀꯔꯤꯅꯣ ꯑꯗꯨꯝ ꯈꯜꯂꯣ꯫ ꯑꯁ, ꯑꯩꯉꯣꯟꯗ ꯑꯃꯨꯛ ꯂꯣꯏꯅ ꯇꯥꯏꯁꯜꯂꯦꯅꯦ꯫ ꯅꯆꯦ ꯑꯁꯤꯅ ꯏꯪꯈꯣꯜ ꯑꯁꯤꯗ ꯃꯍꯥꯛꯅ ꯂꯩꯁꯤꯜꯂ ꯗꯨꯀꯥꯟ ꯑꯆꯧꯕ ꯑꯃ ꯐꯝꯖꯜꯂꯦ꯫ ꯑꯩꯈꯣꯏꯅ ꯗꯨꯀꯥꯟ ꯐꯥꯎꯕ ꯐꯝꯕ ꯅꯠꯇ꯭ꯔꯤꯑꯕ꯫ ꯏꯃꯨꯡ ꯑꯁꯤꯗ ꯌꯦꯡꯉꯨ, ꯑꯩꯅ ꯃꯔꯣꯏ ꯇꯤꯜꯍꯧꯗꯒꯤ ꯊꯥꯗꯅ ꯂꯩꯗꯅꯕ ꯍꯥꯏꯗꯅ ꯁꯤꯀꯤ ꯑꯅꯥꯗꯒꯤ ꯏꯃꯨꯡ ꯑꯁꯤꯗ ꯍꯣꯠꯅꯔꯦ꯫ ꯁꯦꯜ ꯂꯩꯔꯕꯅꯤꯗꯣ ꯍꯥꯏꯗꯅ ꯑꯔꯩ ꯑꯔꯩꯕꯗꯣ ꯂꯣꯏ ꯄꯨꯊꯣꯛ ꯄꯨꯊꯣꯛꯇꯅ ꯂꯣꯏ ꯆꯥꯊꯣꯛ ꯆꯥꯊꯣꯛꯇꯅ ꯂꯣꯏꯒꯗ꯭ꯔꯣ? ꯇꯨꯡꯖꯟ ꯇꯥꯁꯜꯂꯒ ꯊꯝꯕꯗꯨꯁꯨ ꯏꯃꯥꯈꯣꯏꯅꯅꯦ ꯋꯥꯈꯜ ꯑꯃ ꯈꯜꯂꯤ꯫ ꯏꯃꯨꯡ ꯑꯁꯤꯒꯤ ꯑꯀꯨꯞ ꯑꯇꯥꯗꯤ ꯃꯥꯅ ꯂꯣꯏꯅ ꯄꯨꯕꯒꯤ ꯃꯑꯣꯡꯗꯅꯤ꯫ ꯑꯁ, ꯌꯥꯔꯦꯁꯦ, ꯇꯣꯛꯑꯁꯤ꯫ ꯏꯆꯦꯁꯨ, ꯃꯥꯁꯨ ꯇꯧꯕ ꯌꯥꯕ ꯑꯗꯨꯝ ꯇꯧꯔꯦ꯫ ꯇꯣꯛꯑꯁꯤ꯫ ꯈꯔ ꯎꯁꯤꯟꯅꯗ, ꯈꯔ ꯈꯪꯖꯤꯟꯅꯗ ꯑꯩꯗꯣ ꯑꯗꯨꯝ ꯂꯩꯔꯁꯤ꯫ ꯌꯥꯔꯣꯏꯌꯦ, ꯁꯨꯡꯌꯥ ꯌꯥꯔꯣꯏ ꯍꯥꯏꯔꯤꯕꯁꯤꯅꯤ꯫ ꯑꯩꯗꯤ ꯁꯨꯡꯌꯥ ꯌꯥꯔꯣꯏꯌꯦ꯫ ꯑꯩꯗꯤ ꯅꯤꯌꯣꯝ ꯀꯥꯏꯕ ꯁꯨꯡꯌꯥ ꯌꯥꯗꯦ꯫ ꯉꯁꯤ ꯐꯥꯎꯕꯗ ꯂꯩꯕꯗ ꯑꯩꯅ ꯀꯔꯤ ꯑꯍꯦꯟꯕ ꯇꯧꯒꯦ? ꯄꯥꯕꯨꯡꯒ ꯏꯃꯥꯒꯅ ꯅꯨꯡꯉꯥꯏꯇꯅꯕ ꯀꯔꯤ ꯇꯧꯒꯦꯕ? ꯀꯩꯔꯣꯏ ꯂꯩꯀꯥꯏꯁꯤꯗ ꯂꯩꯔꯤꯕꯁꯤꯡ ꯑꯁꯤꯅ ꯃꯤꯠ ꯅꯥꯅꯕ ꯐꯤꯖꯦꯠ ꯆꯥꯛꯆꯥ ꯑꯝꯇ ꯁꯦꯠꯄ꯭ꯔꯣ? ꯅꯠꯇꯦ, ꯑꯩꯅ ꯉꯁꯤ ꯁꯣꯁꯤꯌꯦꯜ ꯃꯦꯗꯤꯌꯥꯒꯤ ꯄ꯭ꯂꯦꯠꯐꯣꯝꯗ ꯆꯣꯡꯊꯣꯛꯇꯅ ꯑꯩꯅ ꯀꯔꯤ ꯇꯧꯔꯒꯦ? ꯃꯁꯤꯗꯒꯤ ꯑꯃꯨꯛꯇꯣꯏꯕ ꯗꯨꯀꯥꯟꯅꯦꯅ ꯁꯛꯇꯥ ꯑꯁꯤꯒꯤ ꯉꯥꯏꯍꯥꯛ ꯂꯩꯔꯦꯔꯒ ꯃꯁꯤꯗꯩꯗ ꯔꯤꯜꯁ ꯑꯃ ꯅꯝꯃꯒ ꯊꯥꯒꯠꯂꯛꯀꯗꯧꯔꯤꯕꯅꯤ꯫ "ꯏꯃꯥ ꯏꯄꯦꯝꯃ, ꯂꯥꯛꯄꯤꯔꯣ, ꯂꯥꯛꯄꯤꯔꯣ, ꯂꯦꯡꯁꯤꯟꯕꯤꯔꯣ, ꯂꯩꯖꯔꯦ, ꯍꯥꯡꯗꯣꯛꯆꯔꯦ, ꯑꯅꯧꯕ ꯄꯣꯠ ꯌꯧꯔꯔꯦꯅ" ꯃꯁꯤꯗ ꯎꯠꯇꯅ꯫ ꯏꯃꯥ ꯏꯄꯦꯝꯃ, ꯀꯅꯥꯅꯕꯨ ꯂꯤꯠꯅꯤꯡꯗꯣꯏꯅꯣ? ꯃꯤꯒꯤ ꯐꯖ ꯐꯖꯕ ꯐꯨꯔꯤꯠꯁꯤꯡꯗꯨꯕꯨ ꯑꯩꯉꯣꯟꯗꯗꯤ ꯇꯞ ꯆꯥꯏ, ꯑꯩꯉꯣꯟꯗꯗꯤ ꯇꯞ ꯆꯥꯏ, ꯌꯣꯟꯖꯔꯤꯕ ꯑꯩꯁꯨ ꯄꯥꯝꯃꯤ, ꯇꯞ ꯆꯥꯖꯔꯦ, ꯕꯦꯒꯁꯤ ꯐꯖꯔꯦ, ꯃꯥꯏꯊꯣꯡꯁꯤ ꯐꯖꯔꯦ, ꯁꯤꯅ ꯐꯖꯔꯦ, ꯁꯤꯅ ꯀꯦꯕꯒꯤ, ꯁꯤꯅ ꯍꯩꯖꯤꯡꯄꯣꯠꯀꯤ, ꯁꯤꯅ ꯑꯗꯨꯒꯤ ꯑꯗꯥꯒꯤ꯫ ꯃꯥꯅ ꯇꯧꯔꯤꯗꯣ ꯃꯤꯠ ꯅꯥꯔꯦ, ꯌꯦꯡꯅꯤꯡꯗ꯭ꯔꯦ꯫ ꯍꯣꯏꯅꯦ, ꯅꯪꯁꯨ ꯌꯦꯡꯅꯤꯡꯗ꯭ꯔꯗꯤ ꯌꯦꯡꯗ꯭ꯔꯗꯤ ꯐꯗꯧꯕ, ꯅꯪꯅ ꯑꯃꯨꯛ ꯌꯦꯡꯉꯤ꯫ ꯅꯠꯇꯦ, ꯌꯥꯅꯤꯡꯗ꯭ꯔꯦ ꯈꯜꯂꯕꯗꯤ ꯈꯔꯁꯨ ꯌꯦꯡꯉꯨꯔꯅꯨ꯫ ꯅꯪꯅ ꯌꯦꯡꯅꯤꯡꯗꯕ ꯃꯤꯗꯣ ꯍꯟꯖꯟ ꯍꯟꯖꯟ ꯌꯦꯡꯉꯒ ꯅꯪꯅ ꯅꯈꯣꯏ ꯊꯤꯜꯂꯤꯗꯨꯕꯨ ꯀꯔꯤꯒꯤꯅꯣ? ꯌꯥꯔꯦꯁꯦ, ꯇꯣꯛꯑꯁꯤ꯫ ꯑꯗꯨꯒꯤ ꯋꯥꯗꯣ ꯇꯣꯛꯑꯁꯤ꯫ ꯃꯣꯏ ꯇꯥꯃꯣ, ꯑꯩꯁꯤꯕꯨ ꯀꯌꯥꯝ ꯐꯠꯇꯕ ꯅꯨꯄꯤꯅꯣ? ꯑꯃꯨꯛꯇ ꯍꯥꯏꯌꯨꯅꯦ꯫ ꯑꯩꯁꯤ ꯀꯌꯥꯃꯨꯛ ꯌꯥꯝꯅ ꯐꯠꯇꯕ ꯅꯨꯄꯤꯅꯣꯕ? ꯅꯪꯕꯨ ꯐꯠꯇꯦꯅ ꯀꯅꯥꯅ ꯍꯥꯏꯔꯒꯦ? ꯅꯪꯕꯨ ꯌꯥꯕꯒꯤ ꯅꯠꯇ꯭ꯔꯣ ꯑꯩꯒ ꯂꯩꯃꯤꯟꯅꯔꯤꯁꯤꯕꯣ? ꯍꯥ? ꯑꯗꯨꯒꯤ ꯋꯥꯗꯣ ꯇꯣꯛꯑꯣ ꯀꯩꯗꯧꯕꯒꯦ? ꯑꯣ, ꯇꯣꯛꯑꯣꯏꯌꯦ꯫ ꯃꯣꯏꯅ ꯁꯤꯗꯒꯤꯗꯤ ꯁꯅꯥ ꯂꯨꯄꯥꯗꯣ ꯑꯩꯈꯣꯏꯗ ꯍꯨꯔꯥꯜꯂꯤ ꯍꯥꯏꯗꯅ ꯇꯥꯏꯅꯔꯛꯀꯗꯧꯔꯤꯕꯅꯤ꯫ ꯃꯈꯣꯏꯅꯅꯦ, ꯑꯥꯗ ꯁꯅꯥ ꯂꯨꯄꯥꯗꯨ ꯃꯥꯡꯂꯛꯄꯅꯤ ꯈꯪꯗꯦ, ꯃꯥꯡꯂꯛꯇꯕꯅꯤ ꯈꯪꯗꯦ, ꯃꯈꯣꯏꯅ ꯐꯥꯍꯜꯂꯨꯕ ꯃꯤꯗꯨꯁꯨ ꯅꯥꯟꯊꯣꯛꯈ꯭ꯔꯦ ꯍꯥꯏꯕ꯭ꯔꯥ, ꯊꯥꯗꯣꯛꯈ꯭ꯔꯦ ꯍꯥꯏꯕ꯭ꯔꯥ ꯀꯩꯅꯣꯝꯃ ꯇꯧꯔꯤꯌꯦ꯫ ꯀꯔꯤ ꯍꯥꯏꯕ? ꯍꯧꯖꯤꯛ ꯈꯛꯇ ꯁꯤꯗ ꯉꯥꯡꯅꯈꯤꯕꯗꯨ? ꯍꯣꯏꯅꯦ, ꯁꯤꯗ ꯉꯥꯡꯅꯈꯤꯕꯗꯨꯅꯤꯅꯦ꯫ ꯑꯗꯣ ꯃꯈꯣꯏꯅꯅꯦ, ꯃꯔꯥꯟꯗꯨ ꯊꯪꯖꯟꯕ ꯃꯤꯗꯨ ꯆꯥꯟꯅꯗ꯭ꯔꯕ꯭ꯔꯥ ꯈꯪꯗꯦ, ꯄꯨꯂꯤꯁꯅ ꯏꯟꯚꯦꯁꯇꯤꯒꯦꯁꯟ ꯇꯧꯕꯗ ꯃꯤꯗꯨ ꯃꯔꯥꯜ ꯂꯩꯇꯦꯅ ꯊꯥꯗꯣꯛꯈ꯭ꯔꯕꯗꯨꯕꯨ ꯃꯣꯏꯅ ꯃꯁꯤꯗꯩꯗ, ꯑꯁ, ꯑꯩꯗꯤ ꯇꯜꯂꯤꯗ꯫ ꯑꯩꯅꯦ, ꯑꯥꯗꯩꯗ ꯅꯨꯄꯥꯗꯨꯅ ꯍꯨꯔꯥꯜꯂꯤ ꯍꯥꯏꯕꯗꯨꯅ ꯑꯃꯨꯛ ꯈꯔꯕꯨ ꯑꯃꯨꯛ ꯐꯩ꯫ ꯁꯤꯗꯒꯤꯗꯤ ꯅꯨꯄꯥꯗꯨ ꯃꯔꯥꯜ ꯂꯩꯔꯝꯗ꯭ꯔꯦ ꯍꯥꯏꯔꯕꯅꯤꯅ, ꯁꯅꯥ ꯂꯨꯄꯥꯗꯨ ꯁꯤꯗꯩꯗ ꯊꯝꯕꯗꯒꯤ ꯑꯩꯈꯣꯏꯅ ꯂꯧꯕꯅꯤ ꯀꯥꯏꯅ ꯁꯤꯔꯛꯀꯗꯧꯔꯤꯕꯅꯤꯅꯦ꯫ ꯑꯩꯅ ꯌꯨꯝ ꯑꯁꯤꯒꯤ ꯁꯤꯀꯤ ꯑꯅꯥꯗꯒꯤ ꯀꯨꯈꯨꯠꯅꯕꯅ ꯍꯣꯠꯅꯕ, ꯃꯥꯅ ꯃꯁꯤꯗꯩꯗ ꯔꯤꯜꯁ ꯅꯝꯗꯅ ꯃꯀꯦ ꯁꯦꯝꯗꯅ, ꯑꯗꯨꯒ ꯍꯧꯖꯤꯛꯅ ꯃꯥꯒꯤ ꯃꯥꯡꯂꯤꯕ ꯄꯣꯠ ꯆꯩꯗꯨ ꯑꯩꯈꯣꯏꯅꯅꯤ ꯍꯥꯏꯔꯛꯑꯕꯗꯤ ꯀꯝꯗꯧꯅꯤ ꯃꯣꯏ ꯄꯥꯕꯨꯡꯉꯣ? ꯑꯃꯨꯛꯇ ꯉꯥꯏꯈꯣꯗ, ꯅꯪꯁꯨ ꯂꯥꯟꯅ ꯑꯗꯨꯝ ꯈꯟꯕꯁꯤꯅꯅꯦ꯫ ꯍꯤꯔꯝ ꯈꯨꯗꯤꯡꯃꯛꯇ ꯂꯥꯟꯅ ꯆꯤꯡꯅꯕ ꯍꯥꯏꯁꯤꯁꯨ ꯃꯆꯨꯒꯤ ꯐꯠꯇꯕ ꯀꯌꯥ ꯃꯔꯨꯝ ꯂꯩꯇꯕ ꯅꯠꯇꯦ꯫ ꯀꯥꯟꯅꯗꯕ ꯋꯥꯅꯤ ꯁꯤ ꯂꯩꯕꯤ꯫ ꯑꯩꯈꯣꯏ ꯑꯩꯈꯣꯏꯒꯤ ꯇꯧꯐꯝ ꯊꯣꯛꯄꯗꯣ ꯑꯗꯨꯝ ꯇꯧꯁꯤ꯫ ꯀꯌꯥꯝ ꯀꯨꯏꯅ ꯏꯆꯦꯅ ꯌꯨꯝ ꯑꯁꯤꯗ ꯂꯩꯅꯤ ꯍꯥꯏꯕꯒꯤ? ꯃꯇꯝ ꯈꯔ ꯃꯉꯥꯏ ꯃꯍꯥꯛꯅ ꯂꯩꯒꯦꯅ ꯂꯩꯕꯗꯣ꯫ ꯍꯧꯖꯤꯛꯇꯤ ꯑꯩꯈꯣꯏꯅ ꯃꯐꯝ ꯑꯁꯤꯗ ꯃꯍꯥꯛꯄꯨ ꯂꯩꯍꯟꯅꯤꯡꯗꯦ ꯍꯥꯏꯕꯁꯤ ꯃꯍꯥꯛ ꯃꯁꯥꯁꯨ ꯈꯪꯖꯔꯕꯅꯤ꯫ ꯃꯁꯥꯅ ꯃꯗꯨꯗ ꯈꯪꯖꯗ꯭ꯔꯕꯗꯤ ꯈꯪꯖꯗ꯭ꯔꯕ ꯍꯥꯏꯕꯗꯣ꯫ ꯏꯕꯥꯏ ꯑꯁꯤꯅꯅꯦ, ꯅꯨꯄꯥ ꯈꯛꯇꯪ ꯊꯣꯛꯂꯕꯗꯤ ꯊꯕꯛ ꯑꯁꯤ ꯈꯔꯁꯨ ꯐꯒꯗꯕꯅꯤ꯫ ꯑꯗꯨꯕꯨ ꯑꯗꯨꯃꯛ ꯆꯞ ꯌꯨꯡꯅ ꯃꯍꯥꯛꯁꯨ ꯏꯆꯦꯅ ꯍꯥꯏꯔꯒ ꯂꯣꯏꯔꯦ ꯈꯟꯗꯨꯅ ꯏꯆꯦꯒꯤ ꯌꯥꯀꯥꯗ ꯑꯗꯨꯝ ꯂꯩꯊꯣꯛꯈ꯭ꯔꯦ꯫ ꯑꯁ, ꯀꯥꯟꯅꯗꯕ ꯋꯥꯅꯤꯗ꯫ ꯏꯇꯩꯒꯤ ꯋꯥꯗꯤ ꯋꯥ ꯅꯠꯇꯦꯗ꯫ ꯃꯍꯥꯛꯅꯕꯨ ꯅꯨꯄꯥ ꯊꯣꯛꯑꯒꯕꯨ ꯀꯔꯤꯒꯤꯗꯃꯛꯇ ꯌꯨꯝ ꯑꯁꯤꯗ ꯂꯩꯒꯗꯧꯔꯤꯒꯦ? ꯃꯍꯥꯛꯅ ꯍꯥꯟꯅ ꯌꯨꯝꯗ ꯆꯠꯂꯒ ꯂꯩꯔꯨꯕ ꯌꯥꯏ꯫ ꯃꯍꯥꯛꯀꯤ ꯃꯁꯥꯒꯤ ꯃꯌꯨꯝ ꯂꯩꯇꯕꯁꯨ ꯅꯠꯇꯕ, ꯃꯐꯝ ꯑꯁꯤꯗ ꯂꯩꯕꯒꯤꯕꯨ ꯀꯔꯤ ꯃꯔꯝꯕꯨ ꯆꯥꯅꯔꯤꯕꯒꯦ? ꯑꯁ, ꯈꯪꯗ꯭ꯔꯦꯗ, ꯌꯨꯝ ꯑꯁꯦ ꯌꯨꯝ ꯑꯣꯏꯅ ꯄꯥꯜꯂꯔꯣꯏ꯫ ꯑꯩꯅ ꯌꯨꯝ ꯑꯁꯤꯗ ꯃꯧ ꯐꯠꯇꯕꯤ ꯍꯥꯏꯕꯗꯣ ꯁꯣꯏꯗꯅ ꯃꯤꯡꯊꯣꯜ ꯐꯪꯒꯅꯤ꯫ ꯑꯩꯅ ꯇꯁꯦꯡꯅ ꯇꯧꯔꯤꯕꯁꯤꯗꯤ ꯑꯇꯩ ꯀꯔꯤꯁꯨ ꯅꯠꯇꯦ, ꯃꯈꯣꯏꯒꯤꯁꯨ ꯐꯅꯕꯅꯤ, ꯃꯈꯣꯏꯒꯤꯁꯨ ꯃꯆꯥ ꯃꯁꯨ ꯁꯦꯝꯒꯗꯧꯔꯤꯕꯅꯤ꯫ ꯄꯤꯛꯂꯤꯕ ꯑꯉꯥꯡ ꯑꯅꯤꯁꯤꯕꯨ ꯃꯐꯝ ꯑꯁꯤꯗ ꯊꯝꯖꯤꯜꯂꯒ ꯂꯩꯔꯛꯂꯤꯕꯁꯤꯕꯨ ꯀꯌꯥꯝ ꯀꯨꯏꯔꯒꯦ? ꯃꯈꯣꯏꯅ ꯀꯌꯥꯝ ꯀꯨꯏꯅ ꯃꯌꯨꯝꯁꯨ ꯅꯠꯇꯅ ꯃꯐꯝ ꯑꯁꯤꯗ ꯃꯅꯤꯡ ꯇꯝꯅ ꯂꯩꯔꯒ ꯃꯍꯩ ꯃꯁꯤꯡ ꯇꯝꯒꯗꯧꯔꯤꯕꯅꯣ? ꯃꯁꯥꯅꯅꯦ ꯑꯗꯨꯝ ꯆꯔꯥꯡꯅꯕ ꯍꯥꯏꯕꯗꯣ ꯂꯩꯒꯗꯧꯔꯤꯕꯅꯤ꯫ ꯃꯁꯤ ꯄꯨꯝꯅꯃꯛꯁꯦ ꯏꯇꯩꯅꯁꯨ ꯈꯪꯐꯝ ꯊꯣꯛꯄꯅꯤ, ꯏꯆꯦꯅꯁꯨ ꯈꯪꯗꯦ꯫ ꯑꯗꯨꯕꯨ ꯑꯩꯈꯣꯏꯅ ꯑꯃꯨꯛ ꯍꯥꯏꯔꯨꯔꯕꯁꯨ ꯑꯩꯈꯣꯏ ꯐꯠꯇꯕꯤ ꯇꯥꯏ꯫ ꯏꯃꯥꯒ ꯄꯥꯕꯨꯡꯒꯅ ꯃꯆꯥ ꯅꯤꯉꯣꯜ ꯋꯥꯔꯤꯕꯅꯤ, ꯃꯆꯥ ꯅꯤꯉꯣꯜ ꯍꯜꯂꯛꯇꯨꯅ ꯂꯩꯔꯤꯕꯁꯤ ꯃꯇꯝ ꯈꯔꯒꯤꯅꯤ ꯍꯥꯏꯕ ꯋꯥꯐꯝꯗꯤ ꯑꯗꯨꯝ ꯍꯥꯏꯖꯔꯕꯁꯨ, ꯃꯈꯣꯏꯒꯤ ꯋꯥꯈꯜꯂꯣꯟꯗꯗꯤ ꯑꯗꯨꯃꯛ ꯃꯆꯥꯅꯨꯄꯤꯕꯨ ꯑꯗꯨꯝ ꯁꯧꯒꯠꯇꯅ ꯑꯗꯨꯃꯛ ꯂꯩ꯫ ꯑꯁ, ꯈꯪꯗꯦꯗ, ꯀꯔꯤ ꯍꯥꯏꯒꯗꯕꯅꯣ ꯈꯪꯗꯦ꯫ ꯌꯥꯔꯦꯁꯦ, ꯇꯣꯛꯑꯁꯤꯁꯦ꯫ ꯁꯤꯂꯦꯕꯤ, ꯋꯥꯔꯤꯁꯦ ꯊꯨꯞꯆꯜꯂꯁꯤ꯫ ꯃꯈꯣꯏꯅ ꯇꯧꯅꯤꯡꯕ ꯑꯗꯨꯝ ꯇꯧꯔꯁꯅꯨ꯫ ꯑꯩꯈꯣꯏꯒꯤꯁꯨ ꯇꯧꯐꯝ ꯊꯣꯛꯄꯅꯦ, ꯑꯗꯨꯝ ꯇꯨꯃꯤꯟꯅ ꯇꯧꯔꯁꯤ꯫ ꯀꯔꯤꯅꯣ ꯑꯩꯈꯣꯏꯅ ꯇꯨꯃꯤꯟꯅ ꯇꯧꯒꯗꯧꯔꯤꯕꯁꯤꯕꯣ? ꯃꯣꯏ ꯇꯥꯃꯣꯅ ꯋꯥꯐꯝꯁꯦ ꯌꯥꯝꯅ ꯁꯦꯔꯤꯌꯁ ꯑꯣꯏꯅ ꯁꯨꯡꯂꯧ ꯂꯧꯗꯦ꯫ ꯈꯪꯉꯦ ꯑꯩꯁꯨ, ꯃꯈꯣꯏ ꯇꯥꯃꯣꯅ ꯃꯆꯦꯅꯤꯅ ꯃꯆꯦꯕꯨ ꯅꯨꯡꯁꯤ ꯍꯥꯏꯕ꯫ ꯑꯩꯅ ꯏꯆꯦꯅꯤ, ꯏꯆꯦꯕꯨꯗꯤ ꯀꯔꯝꯅ ꯅꯨꯡꯁꯤꯗꯦ ꯍꯥꯏꯒꯗꯧꯔꯤꯅꯣ? ꯅꯠꯇꯦ, ꯑꯩꯁꯨ ꯍꯥꯏꯕ ꯌꯥꯕꯗꯤ ꯍꯥꯏꯔꯤꯗꯅ꯫ ꯏꯆꯦꯅ ꯐꯥꯎꯕꯗ ꯑꯩꯁꯦ ꯃꯍꯥꯛꯀꯤ ꯃꯧꯄ꯭ꯋꯥꯅꯤ ꯍꯥꯏꯕ ꯐꯥꯎꯕ ꯀꯥꯎꯁꯤꯜꯂꯛꯂꯕꯅꯤ꯫ ꯃꯗꯨꯗꯅꯤ ꯂꯨꯁꯜꯂꯛꯂꯤꯕꯁꯦ, ꯃꯗꯨꯗ ꯑꯩꯗꯤꯅꯦ ꯀꯤꯕꯨ ꯀꯤꯁꯜꯂꯛꯂꯤꯕꯅꯤ꯫ ꯃꯈꯣꯏꯗ ꯑꯌꯦꯠꯄ ꯄꯤꯔꯛꯏ ꯀꯥꯏꯅꯅꯦ, ꯈꯨꯅꯦꯛꯀ ꯅꯦꯛꯂꯒ ꯑꯩꯈꯣꯏꯗ ꯃꯑꯣꯡ ꯃꯇꯧ ꯀꯌꯥꯒꯤ ꯊꯕꯛ ꯇꯧꯔꯛꯀꯗ꯭ꯔꯥ ꯍꯥꯏꯗꯅ꯫ ꯑꯁ, ꯀꯩꯅꯣ ꯅꯪ ꯍꯥꯏꯗꯨꯕꯣ? ꯏꯆꯦꯅ ꯑꯗꯨꯒꯨꯝꯕ ꯊꯕꯛꯇꯨ ꯀꯩꯗꯧꯅꯨꯡꯗ ꯇꯧꯔꯣꯏꯗ꯫ ꯑꯣ, ꯑꯗꯨꯒꯤ ꯋꯥꯗꯨꯗꯤ ꯀꯩꯁꯨ ꯅꯠꯇꯦꯗ꯫ ꯇꯧꯕꯨ ꯇꯧꯒꯦ ꯍꯥꯏꯔꯕꯗꯤ ꯍꯧꯖꯤꯛꯀꯤ ꯃꯇꯝꯗꯅꯦ, ꯀ꯭ꯔꯥꯏꯝꯒꯤ ꯁꯦꯔꯤꯌꯦꯜꯁꯤꯡ ꯌꯥꯝꯅ ꯌꯦꯡꯉꯨ, ꯌꯥꯝꯅ ꯇꯥꯁꯜꯂꯨ꯫ ꯃꯗꯨꯗ ꯌꯦꯡꯉꯒ ꯏꯟꯇꯔꯦꯁ ꯂꯧꯕꯗꯨꯒꯤ ꯋꯥꯐꯝꯗꯨ ꯅꯠꯇꯦ꯫ ꯃꯗꯨꯗ ꯇꯥꯔꯀꯥꯟꯗꯨꯗ ꯀꯔꯤ ꯇꯧꯔꯤꯒꯦ, ꯀꯔꯤ ꯍꯥꯏꯅꯔꯤꯒꯦ, ꯄꯨꯛꯅꯤꯡ ꯂꯧꯁꯤꯡ ꯑꯣꯏꯕ ꯌꯥꯕꯗꯣ ꯂꯧꯁꯤꯟꯕꯤꯌꯣ꯫ ꯑꯩꯗꯤ ꯈꯨꯅꯦꯛ ꯑꯃ ꯅꯦꯛꯂꯒꯅꯦ, ꯃꯈꯣꯏꯒꯤ ꯊꯕꯛ ꯊꯧꯔꯝꯗ ꯑꯩꯈꯣꯏꯅ ꯈꯔ ꯈꯔ ꯌꯦꯠꯂꯤ ꯀꯥꯏꯅ ꯈꯟꯕꯗꯒꯤ ꯑꯩꯗꯤ ꯃꯣꯏ ꯇꯥꯃꯣꯅ ꯂꯝꯕꯤꯗꯒ ꯆꯠꯂꯤꯁꯦ, ꯑꯩꯗꯤ ꯈꯨꯅꯦꯛ ꯇꯧꯔꯒ ꯈꯨꯗꯣꯡꯊꯤꯕ ꯊꯣꯛꯂꯛꯀꯗ꯭ꯔꯅ ꯄꯥꯈꯠꯂꯤꯕꯅꯤ꯫ ꯑꯗꯨ ꯈꯛꯇ ꯅꯠꯇꯦ, ꯑꯩꯁꯨ ꯊꯕꯛ ꯏꯪꯈꯥꯡ ꯆꯠꯄ, ꯌꯨꯝ ꯁꯪꯒꯥꯕ, ꯆꯨꯔꯥꯀꯣꯔꯣꯟ, ꯏꯄꯥꯟ, ꯂꯨꯍꯣꯡ ꯈꯣꯡꯗꯣꯡꯕ ꯆꯠꯄ ꯃꯇꯝꯗ ꯒꯥꯔꯤ ꯃꯆꯥꯒ ꯊꯧꯔ ꯆꯠꯄꯁꯦ ꯑꯩꯗꯤ ꯀꯤꯁꯜꯂꯕꯅꯤ꯫ ꯂꯝꯕꯤꯗꯒ ꯈꯨꯅꯦꯛ ꯑꯃꯅꯤꯒ ꯇꯧꯔꯒꯅꯦ, ꯀꯔꯤ ꯀꯔꯤꯅꯣ ꯍꯦꯛꯇ ꯇꯧꯔꯛꯀꯗꯕ ꯃꯥꯟꯕ꯫ ꯉꯥꯏꯈꯣꯗ, ꯑꯗꯨꯃꯛꯁꯨ ꯅꯪꯁꯨ ꯍꯦꯟꯅ ꯈꯟꯒꯅꯨ꯫ ꯑꯁ, ꯀꯩꯗꯧꯕꯩ ꯈꯜꯂꯣꯏꯗꯣꯏꯅꯣ? ꯋꯥ ꯉꯥꯡꯕ ꯑꯃꯠꯇ ꯂꯧꯐꯝ ꯈꯪꯗꯦ꯫ ꯀꯔꯤꯅꯣ ꯈꯪꯗꯦ, ꯇꯥꯕꯁꯨ ꯇꯥꯗꯦ ꯑꯃꯠꯇ꯫ ꯑꯩꯅꯦ, ꯏꯃꯨꯡꯁꯤꯗ ꯋꯥ ꯁꯨꯡꯉꯥꯡ ꯉꯥꯡꯗꯅꯅꯦ, ꯑꯩꯁꯨ, ꯃꯤꯁꯨ ꯑꯗꯨꯝ ꯀꯣꯛꯊꯣꯡ ꯑꯃ ꯂꯩꯅꯤ꯫ ꯑꯩꯁꯨ ꯏꯄꯥꯝꯗ ꯆꯠꯂꯒ ꯃꯇꯝ ꯈꯔ ꯂꯩꯔꯨꯅꯤꯀꯣ꯫ ꯑꯣ, ꯅꯪꯁꯨ ꯏꯆꯦꯒꯤ ꯃꯇꯧ ꯇꯝꯃꯒ ꯅꯄꯥꯝꯗ ꯆꯠꯂꯒ ꯂꯩꯔꯨꯒꯦ ꯁꯤꯅꯤꯅꯦ꯫ ꯐꯔꯦꯅꯦ, ꯑꯩꯁꯨ ꯏꯕꯥꯏꯒꯤ ꯃꯇꯧ ꯇꯝꯂꯒ ꯅꯪꯒꯤ ꯅꯇꯨꯡ ꯍꯦꯛ ꯀꯣꯛ ꯏꯟꯅꯔꯒ ꯂꯣꯏꯔꯦꯗꯅ꯫ ꯅꯃꯥꯏꯗꯣ ꯌꯥꯝꯅ ꯏꯀꯥꯏꯗ ꯈꯪꯗꯕꯗꯣ ꯇꯧꯔꯛꯑꯅꯨ꯫ ꯑꯩꯅ ꯁꯣꯝꯗ ꯅꯣꯛꯅ ꯂꯩꯔꯤꯉꯩꯗꯨꯗꯅꯦ, ꯑꯁꯣꯝꯗ ꯂꯩꯔꯤꯗꯣ ꯏꯕꯨꯡ ꯑꯅꯤ ꯑꯍꯨꯝꯅꯤ꯫ ꯃꯈꯣꯏꯒꯤ ꯂꯩꯔꯤꯕ ꯅꯤꯉꯣꯜ ꯃꯌꯥꯝꯁꯤꯡꯗꯨꯅꯅꯦ ꯅꯣꯛꯅꯔꯛꯀꯗꯧꯔꯤꯕꯅꯤ꯫ ꯑꯩꯈꯣꯏ ꯁꯤꯗꯕꯨ ꯄꯪꯌꯥꯗ ꯌꯥꯕꯒꯤ ꯋꯥꯅꯤ꯫ ꯑꯩꯈꯣꯏ ꯑꯥꯗꯗꯤ ꯀꯔꯤꯁꯨ ꯌꯥꯒꯗꯕ ꯅꯠꯇꯦ꯫ ꯑꯁ, ꯍꯥꯏꯕꯒꯤ ꯋꯥꯅꯤꯗ, ꯅꯪꯁꯨ ꯍꯦꯛꯇ ꯃꯁꯥꯎ ꯀꯜꯂꯤ꯫ ꯅꯠꯇꯦ, ꯅꯪ ꯆꯠꯈ꯭ꯔꯒ ꯑꯩ ꯁꯤꯗ ꯑꯃꯨꯛ ꯀꯔꯤꯅꯣ ꯏꯊꯟꯗ ꯀꯩꯗꯧ ꯍꯥꯏꯅꯣ? ꯅꯠꯇꯦ, ꯉꯥꯡꯅꯔꯁꯨ ꯉꯥꯡꯅ ꯇꯥꯕꯅꯤ, ꯍꯥꯏꯅꯔꯁꯨ ꯍꯥꯏꯅ ꯇꯥꯕꯅꯤ꯫ ꯁꯣꯝꯗ ꯂꯩꯍꯧꯔꯤꯕ ꯏꯕꯥꯏꯁꯤꯡꯗꯨꯅꯅꯦ ꯐꯨꯒꯦꯁꯨ ꯐꯨꯔꯁꯅꯨ, ꯑꯩꯁꯨꯅꯦ ꯆꯠꯄ ꯇꯥꯕꯅꯤ꯫ ꯑꯩꯈꯣꯏꯒꯤꯁꯤꯁꯨ ꯃꯐꯝ ꯑꯁꯤꯗ ꯂꯥꯛꯄꯗꯨꯗ ꯑꯩꯅ ꯊꯧꯅꯥ ꯂꯤꯡꯖꯦꯜ ꯐꯨꯗꯣꯛꯍꯧꯗꯕꯒꯤꯅꯤ꯫ ꯑꯩꯅ ꯊꯧꯅꯥ ꯂꯤꯡꯖꯦꯜꯗꯨ ꯐꯨꯗꯣꯛꯂꯝꯂꯕꯗꯤ ꯌꯨꯝ ꯑꯁꯤꯗ ꯆꯪꯕ ꯐꯥꯎꯕ ꯉꯝꯂꯣꯏꯗꯕꯅꯤ꯫ ꯏꯍꯦ, ꯀꯗꯥꯏꯗꯒꯤ ꯉꯝꯒꯗꯣꯔꯤꯅꯣ? ꯅꯈꯣꯏꯒꯤ ꯏꯃꯥꯒ ꯄꯥꯕꯨꯡꯒꯅꯕꯨ ꯀꯗꯥꯏꯗꯒꯤ ꯂꯤꯁꯟꯕ ꯉꯝꯗꯣꯔꯤꯒꯦ? ꯑꯩꯅ ꯑꯁꯨꯛ ꯌꯥꯝꯅ ꯍꯣꯠꯅꯔꯤꯕ, ꯏꯃꯥꯒ ꯄꯥꯕꯨꯡꯒ ꯌꯨꯝꯗ ꯂꯩꯍꯧꯔꯤꯕꯗꯣ, ꯃꯗꯨꯗꯒꯤ ꯍꯦꯟꯅ ꯃꯈꯣꯏꯕꯨꯅꯦ ꯑꯩꯅ ꯅꯨꯡꯁꯤꯅ ꯍꯣꯠꯅꯔꯤꯕ꯫ ꯑꯗꯨꯕꯨꯅꯦ, ꯑꯩꯈꯣꯏꯕꯨ ꯃꯁꯤꯡ ꯊꯥꯕꯒꯤ ꯃꯍꯨꯠꯇ ꯅꯤꯉꯣꯟꯅ ꯍꯦꯟꯅ ꯂꯨꯝꯅ ꯂꯧꯏꯗ꯫ ꯑꯩꯈꯣꯏꯗꯤ ꯌꯨꯝ ꯑꯁꯤꯗꯅꯦ ꯁꯩꯗꯥꯡꯕꯤꯅꯤ, ꯁꯩꯗꯥꯡꯕꯤ꯫ ꯑꯁ, ꯌꯥꯔꯦ ꯀꯩꯗꯧꯕꯒꯦ? ꯅꯪꯁꯨ ꯍꯥꯏꯕ ꯌꯥꯏ ꯍꯥꯏꯗꯅꯅꯦ, ꯄꯪꯍꯥꯏꯗ ꯍꯥꯏꯕꯒꯤ ꯊꯕꯛꯇꯣ ꯇꯧꯔꯅꯨ꯫ ꯑꯩꯉꯣꯟꯗꯇꯗꯅꯤ ꯅꯪꯅ ꯃꯁꯤꯗꯩꯗ ꯒꯤꯔꯤ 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 ꯇꯛꯏꯕ꯫ ꯅꯪꯅ ꯉꯝꯃꯗꯤ ꯏꯃꯥꯒ ꯄꯥꯕꯨꯡ ꯑꯝꯇ ꯍꯥꯏꯌꯨꯗꯅ꯫ ꯀꯔꯤ ꯍꯥꯏꯗꯅꯤ? ꯏꯃꯥꯒ ꯄꯥꯕꯨꯡꯗ ꯃꯁꯤꯡ ꯈꯪꯗ꯭ꯔꯦꯅ ꯑꯩꯅ ꯍꯥꯏꯕ꯫ ꯃꯈꯣꯏ ꯈꯪꯗꯦ, ꯇꯥꯗꯦ, ꯇꯥꯅꯤꯡꯗꯦ ꯀꯔꯤꯁꯨ꯫ ꯑꯩꯈꯣꯏꯕꯨꯅꯦ, ꯌꯨꯝ ꯑꯁꯤꯗ ꯌꯦꯛꯅꯕꯗꯧꯅ ꯈꯜꯂꯤ꯫ ꯏꯅꯝꯃꯁꯦ, ꯑꯩꯁꯨ ꯅꯨꯡꯁꯤꯔꯤꯕꯅꯤ꯫ ꯑꯗꯨꯕꯨ ꯃꯇꯝ ꯈꯔꯗꯪ ꯑꯣꯏꯔꯗꯤ ꯐꯕ꯫ ꯊꯥ ꯐꯅꯌꯥꯝ ꯌꯥꯝꯁꯤꯜꯂꯦ ꯃꯈꯣꯏꯅ ꯂꯩꯔꯛꯂꯤꯕ꯫ ꯁꯨꯃꯥꯏꯅ ꯁꯨꯝ ꯂꯩꯔꯕꯗꯤ ꯑꯩꯈꯣꯏ ꯂꯩꯈꯥ ꯇꯥꯔꯛꯀꯅꯤ꯫ ꯏꯃꯨꯡ ꯑꯃ ꯆꯥꯎꯈꯠꯄ, ꯏꯃꯨꯡ ꯑꯃ ꯅꯨꯡꯉꯥꯏꯕ ꯍꯥꯏꯕꯁꯤꯗꯤꯅꯦ, ꯏꯃꯨꯡ ꯑꯗꯨꯗ ꯂꯩꯔꯤꯕ ꯃꯤꯁꯤꯡ ꯑꯗꯨꯒꯤ ꯋꯥꯈꯜꯂꯣꯟꯒꯤ ꯃꯈꯥ ꯌꯥꯝꯅ ꯄꯣꯟꯕ ꯉꯥꯛꯇꯅꯤ꯫ ꯁꯤꯗ ꯂꯩꯔꯤꯕꯁꯤꯗꯤ ꯃꯥꯅ ꯃꯥ ꯃꯁꯥ ꯈꯛꯇꯒꯤ ꯈꯟꯕ, ꯃꯥꯅ ꯅꯤꯉꯣꯜꯅꯤ, ꯑꯩꯅ ꯁꯨꯄꯥꯏ ꯄꯥꯏꯔꯅꯤ ꯍꯥꯏꯕꯅꯤ꯫ ꯇꯁꯦꯡꯅꯗꯤ ꯃꯥꯒꯤꯗꯤ ꯇꯝꯐꯝ ꯊꯣꯛꯄ ꯂꯣꯏꯅ ꯇꯝꯈ꯭ꯔꯕꯅꯤ꯫ ꯑꯗꯨꯒ ꯏꯇꯩ ꯑꯁꯤꯅ ꯊꯕꯛ ꯇꯧꯕꯒꯤ ꯆꯪꯈꯤꯕ ꯁꯦꯟꯐꯝ ꯑꯗꯨꯁꯨ ꯄꯥꯕꯨꯡꯅ ꯄꯨꯊꯣꯛꯈꯤꯕꯅꯤ꯫ ꯑꯩꯁꯨ ꯂꯣꯏꯅ ꯈꯪꯏ꯫ ꯄꯥꯕꯨꯡꯅ ꯄꯨꯊꯣꯛꯈꯤꯕ ꯍꯥꯏꯕꯁꯤ ꯄꯥꯕꯨꯡꯒꯤ ꯂꯟꯗꯒꯤꯅꯤ꯫ ꯄꯥꯕꯨꯡ ꯍꯥꯏꯕꯁꯤꯗꯤ ꯑꯩꯈꯣꯏꯅꯤ꯫ ꯑꯗꯨꯕꯨ ꯃꯁꯤꯗꯩꯗ ꯅꯤꯉꯣꯜꯅ ꯍꯦꯟꯅ ꯀꯥ ꯍꯦꯟꯅ ꯌꯦꯠꯁꯤꯟꯕꯁꯤꯗꯤ ꯑꯩꯗꯤ ꯄꯥꯝꯗꯦ꯫ ꯉꯁꯤ ꯅꯠꯇ꯭ꯔꯒ ꯍꯌꯦꯡ ꯅꯣꯡꯃꯗꯤ ꯁꯣꯏꯗꯅ ꯃꯩ ꯍꯧꯔꯛꯀꯅꯤ꯫ ꯃꯣꯏ ꯄꯥꯕꯨꯡꯅꯗꯤꯅꯦ ꯀꯔꯤꯁꯨ ꯂꯩꯇꯅ ꯈꯜꯂꯝꯕ ꯌꯥꯏ꯫ ꯊꯕꯛ ꯑꯁꯦ ꯑꯩꯗꯤꯅꯦ ꯇꯔꯥꯏ ꯇꯔꯥꯏꯅ ꯀꯩꯁꯨ ꯂꯧꯗꯦ꯫ ꯍꯣꯏꯅꯦ ꯁꯤꯜꯍꯩꯕꯤ, ꯄꯨꯝꯅꯃꯛ ꯂꯣꯏꯅ ꯈꯪꯉꯤꯅꯦ꯫ ꯅꯠꯇꯦ, ꯍꯧꯖꯤꯛꯄꯨ ꯀꯩꯗꯧꯁꯦ ꯍꯥꯏꯕꯅꯣ? ꯏꯆꯦ ꯑꯁꯤꯕꯨ ꯃꯈꯧꯔꯤ ꯃꯦꯠꯂꯒ ꯌꯨꯝ ꯑꯁꯤꯗꯒꯤ ꯑꯩꯅ ꯇꯥꯟꯊꯣꯛ ꯍꯥꯏꯔꯤꯕ꯭ꯔꯣ? ꯅꯠꯇꯦ, ꯏꯕꯥꯏ ꯑꯁꯤꯕꯨ ꯑꯩꯅ ꯐꯨ ꯍꯥꯏꯔꯤꯕ꯭ꯔꯕ? ꯑꯁ, ꯌꯥꯔꯦꯁꯦ, ꯇꯣꯛꯑꯁꯤ꯫ ꯍꯥꯏꯕ ꯌꯥꯕꯗꯤ ꯈꯔ ꯍꯥꯏꯔꯦ, ꯎꯠꯄ ꯌꯥꯕꯁꯨ ꯈꯔ ꯎꯠꯂꯦ꯫ ꯏꯃꯥꯒ ꯄꯥꯕꯨꯡꯒꯅꯁꯨ ꯏꯪꯒꯤꯠꯇꯤ ꯈꯔꯗꯤ ꯈꯪꯉꯕꯅꯤ꯫ ꯃꯈꯣꯏꯅꯁꯨ ꯏꯆꯦꯒꯤꯗꯃꯛꯇ ꯀꯔꯤꯒꯨꯝꯕ ꯈꯔꯗꯤ ꯁꯣꯏꯗꯅ ꯁꯤꯟꯕꯗꯤ ꯐꯕꯅꯤ꯫ ꯑꯗꯨꯕꯨ ꯁꯨꯃꯥꯏꯅ ꯁꯨꯝ ꯇꯧ ꯂꯩꯕꯗꯤ ꯌꯥꯔꯣꯏ꯫ ꯌꯥꯗ ꯌꯥꯗ꯭ꯔꯗꯤ ꯍꯥꯏ ꯇꯥꯕꯅꯤ꯫ ꯏꯕꯥꯏ ꯍꯥꯏꯕ ꯂꯩꯇꯦ, ꯏꯆꯦ ꯍꯥꯏꯕ ꯂꯩꯇꯦ꯫ ꯃꯈꯣꯏꯒꯤ ꯁꯨꯝ ꯌꯦꯡꯉ ꯑꯩꯈꯣꯏꯒꯤ ꯄꯨꯟꯁꯤ ꯃꯥꯡꯉꯨ ꯍꯥꯏꯕꯗꯤ ꯀꯗꯥꯏ ꯌꯥꯅꯤ? ꯌꯥꯔꯦꯁꯦ, ꯑꯃꯨꯛꯇꯅꯦ ꯋꯥꯈꯜꯁꯦ ꯑꯃꯨꯛꯇ ꯐꯥꯊꯁꯤ꯫ ꯃꯣꯏ ꯄꯥꯕꯨꯡ, ꯀꯔꯤ ꯀꯔꯤ ꯍꯥꯏꯅꯔꯕꯒꯦ? ꯑꯩ ꯀꯔꯤꯁꯨ ꯍꯥꯏꯅꯔꯛꯇ꯭ꯔꯤ꯫ ꯀꯔꯤꯅꯣ ꯍꯥꯏꯔꯤꯁꯤꯕꯣ? ꯅꯆꯥꯅꯨꯄꯥ ꯐꯥꯈ꯭ꯔꯦ, ꯑꯗꯨꯒ ꯃꯗꯨꯒꯤꯗꯃꯛꯇꯅꯦꯅ ꯍꯪꯕ ꯆꯠꯈ꯭ꯔꯒ, ꯅꯠꯇꯦ, ꯀꯔꯤ ꯍꯥꯏꯅꯔꯒꯦ ꯍꯪꯉꯒ ꯀꯔꯤꯝꯇ ꯈꯨꯝꯗ꯭ꯔꯤꯁꯤꯕꯨ? ꯃꯗꯨ ꯃꯥꯏ ꯑꯁꯦ ꯌꯥꯝꯅꯅꯦ, ꯁꯦ, ꯃꯥꯏꯁꯦ ꯌꯥꯝꯅ ꯆꯥꯎꯊꯣꯛꯆꯕ ꯌꯥꯕ ꯊꯕꯛ ꯑꯃ ꯅꯠꯇꯦ꯫ ꯅꯆꯥꯅꯨꯄꯥ ꯑꯅꯤꯗꯨꯅ ꯇꯧꯔꯤꯕ ꯊꯕꯛꯇꯣ ꯃꯥꯏꯁꯦ ꯆꯣꯞꯄ ꯌꯥꯕ ꯊꯕꯛꯅꯤ꯫ ꯑꯣ, ꯑꯩꯗꯤ ꯅꯍꯥꯟ ꯍꯥꯏꯖꯗ꯭ꯔꯣ? ꯅꯆꯥꯅꯨꯄꯥ ꯑꯅꯤꯁꯤꯗ ꯃꯣꯏ ꯄꯥꯕꯨꯡꯅ ꯗꯧ ꯑꯗꯨꯝ ꯄꯤꯕ ꯅꯠꯇ꯭ꯔꯣ? ꯑꯗꯨꯝ ꯗꯧ ꯄꯤꯕ꯫ ꯏꯆꯥꯅꯨꯄꯤꯗꯣ ꯂꯩꯈꯤꯗ꯭ꯔꯦ, ꯃꯔꯥꯏꯕꯛ ꯊꯤꯔꯦ꯫ ꯑꯗꯨꯕꯨꯅꯦ, ꯀꯔꯤꯅꯣ ꯀꯔꯤꯅꯣ ꯑꯥꯏꯟꯒꯤ ꯑꯣꯏꯕ ꯇꯧꯐꯝ ꯊꯣꯛꯄꯗꯨꯗꯤ ꯃꯣꯏ ꯄꯥꯕꯨꯡꯅ ꯊꯤꯗꯤꯌꯦ꯫ ꯅꯆꯥꯅꯨꯄꯥ ꯑꯅꯤꯁꯤꯅ ꯀꯕꯛ ꯀꯕꯛ 12 ꯑꯦꯛꯖꯥꯝ ꯍꯦꯛ ꯄꯥꯁ ꯇꯧꯕꯗꯨꯗꯒꯤ ꯅꯠꯇ꯭ꯔꯣ ꯑꯗꯨꯝ ꯑꯉꯥꯡ ꯑꯅꯤꯁꯤꯗ ꯗꯧ ꯄꯤꯗꯅ, ꯅꯆꯦꯗꯣ ꯑꯗꯨꯅꯤ ꯑꯗꯥꯅꯤ, ꯑꯗꯨꯅꯤ ꯑꯗꯥꯅꯤ ꯍꯥꯏꯗꯅ ꯑꯉꯥꯡ ꯑꯅꯤꯁꯤꯒꯤ ꯋꯥꯈꯜꯗꯁꯨ ꯃꯆꯦ ꯂꯩꯈꯤꯗꯕꯗꯨꯒꯤ ꯂꯃꯟ ꯈꯨꯝꯅꯅꯕꯒꯤꯗꯃꯛ ꯃꯇꯝ ꯄꯨꯝꯅꯃꯛꯇ ꯈꯟꯗꯨꯅ ꯑꯗꯨꯃꯛ ꯂꯩꯕ꯫ ꯌꯥꯔꯦ ꯕꯦꯝꯁꯅꯥ, ꯌꯥꯔꯦ, ꯇꯣꯛꯑꯁꯤ꯫ ꯑꯩꯅꯅꯦ ꯃꯇꯝ ꯑꯗꯨꯗ ꯑꯩꯒꯤ ꯏꯆꯥꯒꯤꯗꯃꯛꯇ ꯂꯃꯟ ꯈꯨꯝꯅꯅꯕ ꯍꯥꯏꯗꯨꯅ ꯑꯩꯅ ꯇꯧꯕ ꯅꯠꯇꯦꯅꯦ ꯍꯦ꯫ ꯅꯪꯕꯨ ꯌꯦꯡꯉꯨꯅꯦ, ꯅꯆꯥꯅꯨꯄꯤ ꯑꯃ ꯏꯆꯥꯎ ꯆꯥꯎꯅ ꯗꯣꯝ ꯇꯨꯔꯤꯕꯗꯨꯕꯨ꯫ ꯅꯠꯇꯦ, ꯅꯪꯕꯨ ꯅꯆꯥꯅꯨꯄꯤꯗꯨꯕꯨ ꯈꯟꯗꯕ ꯉꯝꯕ꯭ꯔꯣ? ꯍꯥ? ꯅꯆꯥꯅꯨꯄꯤꯗꯨꯕꯨ ꯅꯪꯕꯨ ꯅꯤꯡꯁꯤꯡꯗꯕ ꯉꯝꯕ꯭ꯔꯥ ꯍꯥꯏꯕꯅꯤꯅꯦ ꯃꯃꯥ꯫ ꯃꯣꯏ ꯄꯥꯕꯨꯡ, ꯑꯩꯁꯨ ꯅꯤꯡꯁꯤꯡ, ꯏꯆꯥꯗꯣ ꯅꯨꯡꯁꯤ꯫ ꯑꯗꯨꯕꯨ ꯊꯧꯗꯣꯛ ꯑꯗꯨꯗ ꯃꯔꯨ ꯑꯣꯏꯅ ꯃꯔꯥꯜ ꯂꯩꯕ ꯁꯟꯖꯨꯗꯤ ꯃꯍꯥꯛ ꯂꯩꯈꯤꯗ꯭ꯔꯦ꯫ ꯑꯗꯨꯒ ꯁꯣꯝ ꯅꯥꯀꯟꯗꯅ ꯑꯩꯈꯣꯏꯒꯤ ꯁꯨꯔꯦꯟꯗ꯭ꯔ, ꯃꯍꯥꯛꯄꯨ ꯆꯤꯡꯅꯩ ꯍꯥꯏꯕ ꯋꯥꯐꯝ ꯑꯗꯨꯗ ꯑꯩꯈꯣꯏꯁꯨ ꯋꯥꯔꯧꯔꯨꯔꯦ꯫ ꯑꯗꯨꯕꯨ ꯀꯣꯔꯠꯅꯗꯤ ꯀꯔꯤ ꯍꯥꯏꯔꯤ? ꯃꯍꯥꯛ ꯃꯔꯥꯜ ꯂꯩꯇꯦ ꯍꯥꯏꯗꯨꯅ ꯀꯣꯔꯠꯅ ꯃꯍꯥꯛꯄꯨ ꯊꯥꯗꯣꯔꯛꯂꯦ꯫ ꯑꯗꯨꯒ ꯍꯧꯖꯤꯛꯅ ꯑꯃꯨꯛ ꯗꯦꯜꯂꯤꯗ ꯃꯐꯝ ꯑꯁꯤ ꯊꯥꯗꯣꯛꯂꯒ ꯆꯠꯈꯤꯕꯗꯒꯤ ꯉꯁꯤ ꯐꯥꯎꯕ ꯂꯥꯛꯇ꯭ꯔꯦ꯫ ꯃꯍꯥꯛꯁꯨ ꯅꯤꯁꯥ ꯆꯥꯔꯝꯕ ꯄꯨꯝꯅꯃꯛ ꯂꯣꯏꯅ ꯊꯣꯛꯈ꯭ꯔꯦ꯫ ꯇꯁꯦꯡꯅꯗꯤ ꯊꯣꯛꯈꯤꯕ ꯊꯧꯗꯣꯛ ꯑꯗꯨꯗꯒꯤ ꯃꯍꯥꯛꯇꯤ ꯋꯥꯈꯜ ꯇꯥꯕ ꯃꯤ ꯑꯃ ꯑꯣꯏꯗꯅ ꯑꯥꯗꯩꯗ ꯀꯔꯕꯥꯔ ꯆꯥꯎꯅ ꯇꯧꯔꯒ ꯅꯨꯄꯤ ꯑꯉꯥꯡ ꯐꯥꯎꯕꯗ ꯂꯣꯏꯅ ꯃꯐꯝ ꯑꯗꯨꯗ ꯂꯨꯍꯣꯡ ꯀꯥꯏꯍꯣꯡꯗꯅ ꯍꯣꯠꯅꯈ꯭ꯔꯦ꯫ ꯃꯐꯝ ꯑꯁꯤꯗ ꯂꯥꯛꯇꯅ ꯂꯨꯍꯣꯡ ꯀꯥꯏꯍꯣꯡꯕ ꯊꯕꯛ ꯀꯔꯤꯃꯠꯇ ꯇꯧꯈꯤꯗ꯭ꯔꯦ꯫ ꯍꯧꯖꯤꯛꯁꯨ ꯏꯇꯩꯃꯅꯗꯤ ꯑꯩꯈꯣꯏꯕꯨ ꯅꯨꯡꯁꯤꯔꯤ, ꯏꯇꯩꯃꯅ ꯑꯩꯈꯣꯏꯕꯨ ꯉꯥꯛꯄꯤꯔꯤ꯫ ꯑꯗꯨꯒ ꯑꯉꯥꯡ ꯑꯅꯤꯗꯨꯁꯨ ꯀꯔꯤ ꯀꯔꯤꯅꯣ ꯂꯧꯊꯣꯛꯅꯕꯒꯤ ꯃꯇꯥꯡꯗꯁꯨ ꯏꯇꯩꯃꯅ ꯀꯔꯤ ꯀꯔꯤꯅꯣ ꯈꯔꯗꯤ ꯇꯧꯅꯤꯡꯕ, ꯀꯔꯤꯒꯨꯝꯕ ꯎꯠꯅꯤꯡꯕꯗꯤ ꯑꯣꯏꯔ ꯃꯥꯜꯂꯦ꯫ ꯇꯣ, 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 ꯇꯣ꯫ ꯃꯤꯒꯤꯗꯤꯅꯦ, ꯏꯐꯗ ꯐꯖꯊꯣꯔꯛꯏꯕ꯫ ꯑꯩꯈꯣꯏꯒꯤꯗꯤ ꯀꯔꯤ ꯐꯖꯐꯝ ꯂꯩꯔꯤꯒꯦ? ꯅꯆꯥꯅꯨꯄꯥꯁꯤꯅ ꯃꯁꯤꯗ ꯗꯧ ꯄꯤꯁꯟꯗꯅꯦꯅ ꯃꯁꯤꯗꯩꯗ ꯌꯥꯝꯂꯕ ꯁꯦꯟꯐꯝꯁꯤꯡꯗꯣ ꯂꯧꯊꯣꯛꯅꯕꯒꯤꯗꯃꯛ ꯍꯣꯠꯅꯔꯛꯄ꯫ ꯃꯗꯨꯗꯒꯤꯗꯤ ꯃꯥꯒ ꯇꯤꯟꯅꯔꯣꯏꯗꯕ, ꯉꯥꯡꯅꯔꯣꯏꯗꯕ, ꯄꯨꯟꯅꯔꯣꯏꯗꯕ ꯁꯪꯒ ꯈꯔ ꯇꯤꯟꯅꯔꯦ ꯍꯥꯏꯔꯒ, ꯃꯗꯨꯗꯒꯤ ꯅꯣꯡꯉꯥꯟꯗꯒꯤ ꯅꯨꯃꯤꯠ ꯇꯥ ꯐꯥꯎꯕ ꯌꯨꯝ ꯊꯥꯗꯣꯛꯂꯦꯔꯒꯅꯦ, ꯀꯔꯤꯅꯣꯕ? ꯀꯔꯤꯅꯣ ꯅꯆꯥꯅꯨꯄꯥꯅ ꯑꯐꯕ ꯄꯨꯔꯛꯀꯗꯣꯔꯤꯗꯨꯕꯣ? ꯃꯤꯉꯣꯟꯗꯒꯤ ꯁꯦꯜ ꯂꯧꯔꯒ, ꯅꯠꯇꯦ, ꯅꯣꯡꯃꯩ ꯂꯩꯒꯅꯤ ꯍꯥꯏꯕ ꯋꯥꯐꯝꯁꯤꯕꯨ, ꯃꯗꯨꯕꯨ ꯌꯥꯕ꯭ꯔꯥ ꯍꯥꯏꯕ ꯋꯥꯅꯤ꯫ ꯏꯕꯦꯝ, ꯁꯅꯥꯃꯨꯛꯇ ꯇꯣꯛꯈꯤꯁꯤ꯫ ꯀꯣꯛꯀꯁꯦ ꯑꯩ ꯄꯨꯕ ꯉꯝꯗ꯭ꯔꯦꯅꯦ꯫ ꯑꯩꯅ ꯂꯥꯛꯄꯒ ꯅꯪꯅ ꯀꯣꯛꯊꯛꯇ ꯂꯥꯛꯄꯒ ꯆꯞ ꯃꯥꯟꯅꯔꯦ꯫ ꯑꯩꯁꯨꯅꯦ, ꯂꯝꯕꯤꯗ ꯋꯥꯈꯜ ꯀꯌꯥ ꯀꯌꯥ ꯈꯜꯂꯒ ꯂꯥꯛꯂꯤꯕꯅꯤ꯫ ꯏꯆꯥꯗꯣ ꯅꯨꯡꯁꯤ, ꯃꯔꯥꯏꯕꯛ ꯊꯤꯈ꯭ꯔꯦ꯫ ꯄꯨꯝꯅꯃꯛꯇꯤ ꯑꯩꯈꯣꯏꯒꯤ ꯁꯨꯔꯦꯟꯗ꯭ꯔ, ꯃꯍꯥꯛꯅ ꯁꯟꯖꯨ ꯀꯧꯕ ꯂꯩꯀꯥꯏ ꯑꯁꯤꯒꯤ ꯗ꯭ꯔꯒ ꯆꯥꯕ ꯑꯗꯨꯒ ꯒꯨꯂꯤ ꯆꯥꯕ ꯃꯍꯥꯛꯄꯨ ꯌꯨꯝ ꯏꯪꯈꯣꯜ ꯑꯁꯤꯗ, ꯑꯗꯨꯒ ꯑꯩꯈꯣꯏꯅꯗꯤ ꯌꯨꯝ ꯑꯁꯤꯗ ꯏꯆꯥ ꯅꯤꯉꯣꯜ ꯂꯩꯍꯧꯔꯤꯕꯅꯤ ꯍꯥꯏꯗꯅ ꯀꯔꯤꯁꯨ ꯇꯧꯔꯣꯏ ꯈꯟꯗꯅ ꯑꯩꯈꯣꯏꯅ ꯏꯔꯥꯏ ꯂꯥꯏꯅ ꯈꯟꯗꯅ ꯂꯩꯊꯣꯛꯂꯨꯕ꯫ ꯑꯗꯨꯕꯨ ꯏꯆꯥꯗꯨꯗ ꯍꯟꯖꯤꯟ ꯍꯟꯖꯤꯟꯅ ꯃꯐꯝ ꯑꯁꯤꯗ ꯈꯨꯗꯣꯡꯊꯤꯕ ꯑꯃ ꯊꯣꯛꯀꯗꯧꯔꯦ ꯍꯥꯏꯗꯅ ꯑꯩꯈꯣꯏꯗ ꯎꯠꯂꯕ ꯐꯥꯎꯕꯗ ꯃꯃꯥ ꯃꯄꯥ ꯑꯣꯏꯕ ꯑꯩꯈꯣꯏꯅ ꯀꯔꯤꯒꯨꯝꯕ ꯑꯝꯇ ꯉꯥꯛꯄꯤ ꯁꯦꯟꯕꯤꯍꯧꯗ꯭ꯔꯦꯗꯣ꯫ ꯁꯝꯕꯜ ꯑꯣꯏꯅ ꯉꯥꯛꯄꯤꯒꯗꯕ ꯃꯌꯥꯝꯕ ꯁꯨꯔꯦꯟꯗ꯭ꯔꯁꯨ ꯃꯍꯥꯛꯁꯨ ꯆꯠꯊꯣꯛꯈꯤꯕ ꯅꯨꯃꯤꯠ ꯑꯣꯏꯕꯅ ꯃꯍꯥꯛꯁꯨ ꯅꯨꯃꯤꯠ ꯑꯗꯨ ꯉꯥꯏꯍꯥꯛ ꯂꯩꯍꯧꯗꯕꯗꯒꯤ ꯊꯧꯗꯣꯛꯁꯤꯡ ꯑꯁꯦ ꯄꯨꯝꯅꯃꯛ ꯊꯣꯛꯈ꯭ꯔꯕꯅꯤ꯫ ꯑꯗꯨꯕꯨ ꯍꯧꯖꯤꯛꯁꯦ ꯑꯩꯅ ꯍꯥꯏꯅꯤꯡꯕ ꯑꯃꯗꯤ ꯏꯇꯩꯃꯗꯨ ꯑꯩꯈꯣꯏꯕꯨ ꯈꯧꯔꯥꯡꯅ ꯉꯥꯏꯔꯤ ꯍꯥꯏꯕ ꯄꯥꯎ ꯂꯩ꯫ ꯑꯗꯨꯕꯨ ꯏꯇꯩꯃꯅ ꯑꯩꯈꯣꯏꯕꯨ ꯀꯔꯤꯅꯤ ꯍꯥꯏꯅ ꯈꯜꯂꯝꯒꯅꯤ? ꯃꯣꯏ ꯄꯥꯕꯨꯡꯉꯣ, ꯅꯆꯥꯅꯨꯄꯥꯅ ꯁꯣꯏꯈ꯭ꯔꯕꯁꯨ ꯁꯣꯏꯈ꯭ꯔꯦ꯫ ꯑꯩꯈꯣꯏꯁꯨ ꯃꯇꯨꯡꯗ ꯑꯃꯨꯛ ꯇꯧꯍꯜꯂꯔꯣꯏ ꯍꯥꯏꯗꯨꯅ ꯊꯥꯖꯕ ꯄꯤꯔꯕꯗꯤ ꯀꯔꯤꯁꯨ ꯀꯥꯏꯕ ꯅꯠꯇꯦꯗ꯫ ꯑꯗꯨꯉꯩ ꯂꯧ ꯏꯪꯈꯣꯜ ꯄꯤꯒꯦ ꯍꯥꯏꯗꯨꯅ ꯄꯟꯆꯥꯌꯠꯀꯤ ꯑꯍꯜ ꯂꯃꯟꯁꯤꯡ ꯂꯥꯛꯄꯗ ꯑꯩꯅ ꯊꯤꯅ ꯉꯥꯡꯂꯒ ꯇꯥꯟꯊꯣꯛꯈꯤꯕ ꯅꯨꯃꯤꯠ ꯑꯗꯨꯗꯒꯤ ꯄꯟꯆꯥꯌꯠꯀꯤ ꯑꯍꯟꯁꯤꯡꯁꯨ ꯂꯝꯕꯤꯗ ꯊꯦꯡꯅꯕꯗ ꯑꯩꯕꯨ ꯎꯕꯗ ꯃꯈꯣꯏ ꯊꯩꯗꯨꯅ ꯑꯗꯨꯝ ꯆꯠꯂꯤ꯫ ꯑꯩꯅꯁꯨ ꯃꯈꯣꯏꯕꯨ ꯀꯧꯔꯨꯗꯦ꯫ ꯃꯈꯣꯏꯅꯁꯨ ꯑꯩꯕꯨ ꯀꯧꯅꯤꯡꯂꯤꯕ꯭ꯔꯥ ꯀꯧꯅꯤꯡꯗꯕ꯭ꯔꯥ ꯍꯥꯏꯕꯗꯨ ꯑꯩ ꯊꯣꯏꯗꯣꯛꯄꯗꯤ ꯈꯪꯕ ꯂꯩꯇꯦ꯫ ꯃꯣꯏ ꯄꯥꯕꯨꯡ, ꯑꯃꯨꯛꯇꯪꯗꯤ ꯆꯪꯂꯒ ꯏꯆꯦꯗꯣ ꯀꯧꯕꯤ ꯉꯥꯡꯕꯤꯕꯁꯨ ꯐꯩ꯫ ꯃꯆꯥ ꯑꯃꯇꯪ ꯂꯩ ꯍꯥꯏꯕꯕꯨ ꯃꯆꯥꯗꯨꯒ ꯃꯥꯒꯁꯨ ꯂꯩꯃꯤꯟꯅꯕꯁꯨ ꯐꯪꯗ꯭ꯔꯦ꯫ ꯆꯥꯎꯔꯕ ꯌꯨꯝꯖꯥꯎ ꯑꯁꯤꯗ ꯃꯥ ꯃꯊꯟꯇꯅꯤ ꯂꯩꯔꯤꯕ꯫ ꯃꯤꯅꯁꯨ ꯃꯃꯤꯠ ꯆꯥꯎꯐꯝ ꯊꯣꯛꯏ, ꯀꯂꯛꯐꯝ ꯊꯣꯛꯏ꯫ ꯃꯤꯅ ꯅꯠꯇꯦꯅꯦ ꯂꯥꯏꯔꯤꯕꯁꯦ, ꯅꯪꯒꯤ ꯅꯆꯥꯅꯨꯄꯥ ꯕꯤꯁ꯭ꯋꯅꯥꯊ ꯑꯃꯗꯤ ꯁ꯭ꯌꯥꯝꯅ ꯃꯇꯧ ꯀꯔꯝꯅ ꯌꯥꯎꯔꯝꯂꯤꯕꯅꯣ ꯍꯥꯏꯕꯁꯤ ꯑꯩ ꯆꯃꯝꯅꯕ ꯐꯥꯎꯔꯤꯕꯅꯤꯅꯦ꯫ ꯃꯈꯣꯏ ꯑꯅꯤꯅ ꯋꯥꯈꯜ ꯇꯥꯔꯕꯗꯤ ꯉꯁꯤꯁꯨ ꯑꯩꯅ ꯋꯥꯔꯤꯕꯁꯦ ꯑꯁꯨꯝꯅ ꯋꯥꯔꯝꯂꯣꯏꯗꯕꯅꯤ꯫ ꯑꯗꯨꯕꯨ ꯃꯈꯣꯏꯒꯤ ꯃꯊꯛꯇ ꯄꯨꯂꯤꯁꯅ ꯀꯔꯤ ꯆꯥꯔꯖꯁꯦ ꯊꯥꯡꯒꯠꯂꯛꯀꯗꯧꯔꯤꯕ, ꯃꯈꯣꯏꯅ ꯀꯔꯤ ꯇꯧꯔꯛꯀꯗꯧꯔꯤꯕꯅꯣ ꯍꯥꯏꯕꯗꯨꯗꯤ ꯍꯥꯏꯕ ꯉꯝꯗ꯭ꯔꯦꯗꯅ꯫ ꯉꯥꯏꯈꯣꯅꯦ ꯃꯣꯏ ꯄꯥꯕꯨꯡ꯫ ꯑꯥꯗ ꯊꯣꯡꯒꯥꯟꯗ ꯆꯪꯂꯛꯂꯤꯕꯁꯤꯕꯨ, ꯍꯥ, ꯀꯅꯥꯅꯣꯅꯦ? ꯀꯔꯤꯅꯣ? ꯁꯤꯗꯤ ꯑꯩꯈꯣꯏ ꯏꯇꯩꯃꯅꯤꯅ꯫ ꯍꯥꯏꯅꯔꯤꯉꯩꯁꯤꯗ ꯏꯇꯩꯃ ꯔꯣꯃꯣꯅꯤ ꯆꯪꯂꯛꯏꯁꯤꯕꯨ꯫ ꯑꯁ, ꯑꯁꯨꯛ ꯀꯨꯏꯔꯕꯁꯦ ꯑꯩꯈꯣꯏꯒ ꯁꯤꯗ ꯑꯃꯨꯛꯇ ꯂꯥꯛꯇꯕꯅꯤ꯫ ꯑꯗꯨꯕꯨ ꯀꯔꯤ ꯇꯧꯕ ꯂꯥꯛꯂꯤꯕꯖꯥꯠꯅꯣ? ꯏꯕꯦꯝ ꯁꯅꯥ, ꯏꯕꯨꯡꯉꯣ, ꯃꯣꯆꯥ, ꯏꯇꯩꯃ, ꯏꯆꯦ, ꯀꯥꯈꯠꯄꯤꯔꯣ, ꯏꯆꯦ, ꯁꯣꯝꯗ ꯂꯥꯛꯄꯤꯌꯨ꯫ ꯑꯩꯕꯨ ꯃꯥꯡꯒꯣꯟꯗ ꯐꯥꯎꯕ ꯉꯥꯏꯍꯥꯛꯇ ꯐꯝꯕ ꯌꯥꯒꯗ꯭ꯔꯥ ꯅꯣꯏꯕꯣ? ꯏꯇꯩꯃ, ꯐꯝꯕꯤꯌꯨ ꯌꯥꯅꯤ, ꯀꯩꯗꯧꯕꯒꯦ? ꯀꯥꯈꯠꯄꯤꯔꯣ, ꯏꯇꯩꯃ꯫ ꯀꯔꯤꯅꯣ ꯏꯆꯦ ꯍꯥꯏꯕꯤꯔꯤꯕꯗꯨꯕꯣ? ꯐꯝꯕꯤꯌꯨ ꯌꯥꯅꯤꯌꯦ, ꯀꯥꯈꯠꯄꯤꯔꯣ꯫ ꯁꯤꯗ ꯍꯦꯛꯇ ꯐꯝꯕꯤꯌꯨꯁꯦ꯫ ꯁꯤꯗ꯫ ꯑꯩꯁꯨ ꯄꯥꯎꯗꯨ ꯇꯥꯕꯒ ꯃꯇꯝ ꯆꯥꯅꯗꯤ ꯂꯥꯛꯄ ꯉꯝꯗ꯭ꯔꯦ꯫ ꯈꯪꯗꯦ, ꯑꯉꯥꯡꯁꯤꯡꯅꯅꯦ, ꯃꯈꯣꯏꯅ ꯇꯧꯈꯤꯕ ꯊꯕꯛꯇꯣ ꯃꯇꯨꯡ ꯃꯅꯥꯎ ꯇꯧꯗ꯭ꯔꯒ ꯂꯣꯏꯔꯦꯗ꯫ ꯀꯔꯤꯅꯣ, ꯀꯔꯤꯅꯣ, ꯃꯤꯅꯕꯨꯗꯤ ꯐꯅ ꯍꯥꯏꯅꯔꯣ, ꯑꯗꯨꯕꯨ ꯃꯈꯣꯏꯁꯨ ꯂꯥꯏꯔꯤꯛ ꯂꯥꯏꯁꯨ ꯇꯝꯂꯤꯕ ꯉꯥꯛꯇꯅꯤ꯫ ꯃꯈꯣꯏꯁꯨ ꯋꯥꯈꯜ ꯈꯟꯕ ꯉꯝꯕ ꯃꯤꯅꯤ꯫ ꯃꯇꯨꯡ ꯇꯥꯔꯛꯄꯗ ꯑꯗꯨꯝ ꯑꯐꯕ ꯊꯕꯛ ꯑꯗꯨꯝ ꯇꯧꯖꯅꯤꯗ꯫ ꯑꯗꯨꯕꯨ ꯄꯨꯂꯤꯁꯅ ꯐꯥꯏ ꯍꯥꯏꯕꯗꯨꯕꯨ ꯄꯨꯂꯤꯁꯀꯤ ꯃꯅꯥꯛꯇ ꯎꯀꯤꯜ ꯄꯨꯔꯒ ꯃꯈꯣꯏꯕꯨ ꯕꯦꯜꯗ ꯂꯧꯊꯣꯛꯅꯕ ꯍꯣꯠꯅꯗ꯭ꯔꯕ꯭ꯔꯥ? ꯅꯠꯇ꯭ꯔꯒ ꯃꯈꯣꯏꯅ ꯇꯧꯔꯤꯕ ꯊꯕꯛꯇꯨꯕꯨ ꯌꯥꯝꯅ ꯑꯆꯧꯕ ꯀ꯭ꯔꯤꯃꯤꯅꯦꯜ ꯀꯦꯁ ꯄꯥꯟꯈꯤꯕꯗꯒꯤ ꯃꯈꯣꯏꯕꯨ ꯕꯦꯜ ꯂꯧꯊꯣꯛꯄ ꯌꯥꯔꯔꯣꯏ ꯍꯥꯏꯅ ꯄꯨꯂꯤꯁꯅ ꯍꯥꯏꯔꯕ꯭ꯔꯣ? ꯏꯇꯩꯃ, ꯑꯍꯥꯟꯕꯗ ꯏꯇꯩꯃꯅ ꯌꯥꯝ ꯊꯥꯖꯗꯅ ꯉꯁꯤ ꯅꯅꯥꯎꯒꯤ ꯃꯐꯝ ꯑꯁꯤ ꯂꯥꯛꯄꯤꯕꯁꯦ ꯏꯇꯩꯃ ꯑꯍꯥꯟꯕꯗ ꯊꯥꯒꯠꯆꯔꯤ꯫ ꯏꯇꯩꯃ, ꯑꯩꯁꯨ ꯄꯨꯂꯤꯁ ꯁ꯭ꯇꯦꯁꯟ ꯑꯉꯥꯡꯁꯤꯡ ꯎꯅꯕ ꯆꯠꯂꯨꯕꯅꯤ꯫ ꯃꯈꯣꯏꯒꯤꯗꯃꯛ ꯀꯔꯤ ꯀꯔꯤ ꯇꯧꯕ ꯌꯥꯕꯒꯦ ꯍꯥꯏꯕꯗꯨ ꯑꯩ ꯈꯣꯡꯒꯨꯜ ꯂꯤꯔꯨꯕꯅꯤ꯫ ꯑꯗꯨꯕꯨ ꯏꯇꯩꯃ, ꯃꯇꯝ ꯈꯔꯒꯤ ꯃꯃꯥꯡꯗꯁꯨ ꯃꯈꯣꯏꯅ ꯏꯇꯩꯃꯗꯒꯤ ꯌꯥꯝꯂꯕ ꯁꯦꯟꯐꯝ, ꯏꯕꯨꯡꯉꯣ ꯃꯣꯆꯥ, ꯋꯥꯐꯝ ꯑꯗꯨ ꯇꯣꯛꯂꯁꯤ꯫ ꯏꯇꯩꯃ, ꯋꯥꯐꯝ ꯑꯁꯤ ꯇꯣꯛꯄ ꯌꯥꯗꯕꯅꯤ꯫ ꯑꯩꯅ ꯁꯦꯜ ꯑꯗꯨ ꯏꯇꯩꯃꯗꯒꯤ ꯂꯧ ꯍꯥꯏꯔꯨꯗ꯭ꯔꯕꯁꯨ, ꯑꯩꯅ ꯃꯃꯥꯡꯗ ꯊꯣꯛꯈꯤꯕ ꯊꯧꯗꯣꯛ ꯑꯗꯨꯒꯤꯗꯃꯛ ꯑꯩꯈꯣꯏꯒꯤ ꯁꯨꯔꯦꯟꯗ꯭ꯔꯕꯨ ꯑꯩꯅ ꯌꯥꯝꯅ ꯂꯥꯟꯅ ꯎꯈꯤꯕꯅꯤ꯫ ꯀꯣꯟꯅ ꯃꯔꯥꯜ ꯂꯩꯇꯦ ꯍꯥꯏꯅ ꯊꯥꯗꯣꯛꯂꯕ ꯃꯍꯥꯛꯄꯨ ꯑꯩꯅ ꯈꯨꯠꯇ ꯊꯥꯡ ꯄꯥꯏꯗꯨꯅ ꯃꯍꯥꯛꯄꯨ ꯍꯟꯖꯤꯟ ꯍꯟꯖꯤꯟ ꯀꯣꯏꯇꯥꯟ ꯇꯥꯟꯅꯈꯤ, ꯃꯍꯥꯛꯄꯨ ꯀꯣꯏꯊꯤ ꯊꯤꯈꯤꯕꯅꯤ꯫ ꯏꯇꯩꯃ, ꯃꯗꯨꯅ ꯃꯔꯝ ꯑꯣꯏꯔꯒ ꯏꯇꯩꯃꯅꯁꯨ ꯏꯆꯥ ꯀꯧꯕꯅꯤꯅ ꯃꯍꯥꯛꯄꯨ ꯃꯐꯝ ꯑꯁꯤꯗ ꯂꯩꯔꯕꯗꯤ ꯁꯣꯛꯀꯅꯤ ꯄꯟꯒꯅꯤ ꯈꯟꯕꯗꯒꯤ ꯗꯦꯜꯂꯤꯗ ꯂꯥꯞꯅ ꯊꯝꯈ꯭ꯔꯦꯗꯅ꯫ ꯃꯐꯝ ꯑꯗꯨꯗ ꯂꯨꯍꯣꯡ ꯈꯣꯡꯗꯣꯡꯗꯅ ꯃꯍꯥꯛꯀꯤꯗꯤ ꯑꯅꯧꯕ ꯄꯨꯟꯁꯤ ꯑꯃ ꯍꯧꯈ꯭ꯔꯕꯁꯨ, ꯍꯧꯖꯤꯛꯇꯤ ꯃꯍꯥꯛꯀꯤ ꯂꯩꯍꯧꯔꯤꯕ ꯃꯆꯥ ꯃꯅꯥꯎꯗꯤ ꯑꯐꯕ ꯑꯣꯏꯗ꯭ꯔꯕꯅꯤꯅ, ꯃꯁꯤ ꯄꯨꯝꯅꯃꯛ ꯑꯩꯅꯅꯤ꯫ ꯅꯅꯥꯎ ꯑꯩꯒꯤ ꯁꯣꯟꯕ ꯋꯥꯈꯜ, ꯑꯗꯨꯒ ꯄꯨꯝꯅꯃꯛꯁꯦ ꯑꯩꯅ ꯊꯣꯛꯍꯟꯕ ꯉꯥꯛꯇꯅꯤ꯫ ꯀꯔꯤꯁꯨ ꯈꯜꯂꯨꯅꯨꯁꯦ, ꯌꯥꯔꯦ꯫ ꯑꯩꯗꯤꯅꯦ, ꯃꯇꯝ ꯑꯗꯨꯗꯁꯨ ꯄꯟꯆꯥꯌꯠꯀꯤ ꯂꯥꯛꯂꯤꯕ ꯑꯍꯜ ꯂꯃꯟꯁꯤꯡ ꯃꯌꯥꯝ ꯄꯨꯝꯅꯃꯛ ꯑꯗꯨꯗ ꯂꯩꯔꯤꯕ ꯂꯧꯁꯤꯡ ꯑꯁꯦ ꯅꯪꯒꯤ ꯑꯃꯗꯤ ꯅꯪꯒꯤ ꯅꯆꯥꯁꯤꯡꯒꯤ ꯃꯃꯤꯡꯗ ꯄꯥꯟꯒꯦ ꯍꯥꯏꯗꯅ ꯍꯥꯏꯕꯅꯤ꯫ ꯑꯗꯨꯕꯨ ꯏꯇꯩꯃꯅ ꯍꯥꯏꯔꯨꯕ ꯋꯥꯐꯝ ꯑꯗꯨꯗꯤ ꯅꯪꯒꯤ ꯑꯁꯥꯎꯕ ꯑꯣꯏꯅꯅꯕ ꯑꯗꯨꯝ ꯊꯣꯛꯈ꯭ꯔ ꯃꯥꯜꯂꯦꯅꯦꯍꯦ꯫ ꯏꯇꯩꯃ, ꯅꯅꯥꯎꯅ ꯋꯥꯈꯜ ꯊꯦꯜꯂꯨꯕꯗꯒꯤ ꯅꯅꯥꯎ ꯄꯨꯂꯤꯁ ꯁ꯭ꯇꯦꯁꯟꯗꯒꯤ ꯂꯥꯛꯏ꯫ ꯑꯩ ꯋꯥꯔꯤ ꯄꯨꯝꯅꯃꯛ ꯏꯟꯁꯄꯦꯛꯇꯔ ꯇꯌꯥꯏꯒ ꯋꯥꯔꯤ ꯁꯥꯟꯅꯔꯒ ꯂꯥꯛꯂꯕꯅꯤ꯫ ꯏꯇꯩꯃ, ꯄꯨꯝꯅꯃꯛꯁꯤꯡꯗꯣ ꯏꯆꯥꯁꯤꯡꯅ ꯐꯠꯇꯕ, ꯃꯗꯨ ꯑꯩꯒꯤꯁꯨ ꯁꯔꯨꯛ ꯌꯥꯎꯏ꯫ ꯑꯩꯅꯁꯨꯅꯦ ꯃꯈꯣꯏꯗ ꯃꯩ ꯄꯤꯕꯅꯤ꯫ ꯑꯩꯅ ꯃꯈꯣꯏꯗ ꯀꯌꯥꯔꯛ ꯍꯟꯅ ꯗꯧ ꯄꯤꯈ꯭ꯔꯦꯅꯦ ꯏꯇꯩꯃ꯫ ꯍꯧꯖꯤꯛꯇꯤ ꯃꯤꯒꯤ ꯃꯃꯥꯡꯗꯁꯨ ꯏꯀꯥꯏꯕ ꯅꯪꯕ, ꯃꯤꯒꯤ ꯃꯃꯥꯡꯗꯁꯨ ꯆꯣꯞꯄ ꯅꯪꯕ, ꯃꯈꯣꯏꯅ ꯇꯧꯔꯤꯕ ꯊꯕꯛ ꯑꯗꯨꯕꯨ, ꯑꯗꯨꯒ ꯃꯈꯣꯏꯅ ꯑꯃꯨꯛ ꯃꯣꯙꯨ ꯀꯧꯕ ꯃꯈꯣꯏꯒ ꯇꯤꯟꯅꯕ ꯃꯤ ꯑꯃꯗꯨꯁꯨ ꯅꯣꯡꯃꯩꯅ ꯀꯥꯞꯁꯤꯟꯗꯅ ꯍꯧꯖꯤꯛꯁꯨ ꯀꯔꯤ ꯇꯧꯒꯗꯒꯦ, ꯀꯔꯤ ꯊꯣꯛꯀꯗꯒꯦ ꯍꯥꯏꯕꯗꯨ ꯈꯪꯗꯗꯅ ꯂꯩꯔꯕꯅꯤꯅꯦ ꯏꯇꯩꯃ꯫ ꯄꯨꯝꯅꯃꯛꯇꯣ ꯐꯅꯕꯒꯤꯗꯃꯛꯇ ꯂꯣꯏꯅ ꯈꯟꯅꯁꯤ꯫ ꯄꯨꯂꯤꯁꯅꯅꯦ, ꯃꯈꯣꯏꯒꯤꯁꯨ ꯇꯧꯐꯝ ꯊꯣꯛꯄꯗꯣ ꯑꯗꯨꯃꯛ ꯇꯧꯁꯅꯨ꯫ ꯑꯩꯈꯣꯏꯁꯨ ꯑꯩꯈꯣꯏꯅ ꯀꯔꯤ ꯇꯧꯕ ꯌꯥꯕꯒꯦ ꯍꯥꯏꯕꯗꯨ ꯌꯦꯡꯉꯒ ꯂꯣꯏꯔꯦꯗꯅ꯫ ꯁꯦ, ꯀꯔꯤꯃꯠꯇ ꯈꯜꯂꯨꯅꯨ꯫ ꯎꯀꯤꯜ ꯑꯐꯕ ꯑꯃ ꯇꯧꯔꯒꯅꯦ, ꯃꯈꯣꯏꯅ ꯂꯪꯖꯈꯤꯕ, ꯃꯈꯣꯏꯅ ꯇꯧꯈꯤꯕ ꯃꯔꯥꯜꯁꯤꯡ ꯑꯗꯣ, ꯃꯗꯨꯒꯤꯅ ꯃꯔꯤ ꯂꯩꯅꯅꯅꯦ, ꯀꯔꯤꯅꯣ ꯇꯧꯕ ꯌꯥꯕ? ꯁꯦ, ꯃꯈꯥ ꯇꯥꯅ ꯃꯈꯣꯏꯕꯨ ꯐꯥꯕ ꯄꯨꯟꯕ ꯇꯧꯗꯅꯅꯕ, ꯕꯦꯜꯗ ꯂꯩꯅꯅꯕꯒꯤꯗꯃꯛꯇꯅꯦ, ꯀꯔꯤꯅꯣ ꯀꯔꯤꯅꯣ ꯎꯀꯤꯜꯒꯤ ꯃꯤꯑꯣꯏꯁꯤꯡ ꯇꯥꯟꯅꯔꯒ ꯀꯔꯤꯅꯣ ꯐꯗꯧꯕꯗꯨ ꯈꯟꯅꯕꯅ ꯐꯠꯇꯕ꯭ꯔꯅꯅꯦ ꯏꯕꯨꯡꯉꯣ? ꯏꯇꯩꯃ, ꯆꯥꯅꯤꯡꯉꯥꯏ ꯐꯥꯎꯕ ꯂꯩꯇ꯭ꯔꯕ ꯑꯩꯅ ꯀꯗꯥꯏꯗꯒꯤ ꯎꯀꯤꯜ ꯅꯦꯛꯂꯨꯒꯗꯣꯔꯤꯕꯅꯣꯅꯦ ꯏꯇꯩꯃ? ꯍꯩ, ꯃꯣꯆꯥ, ꯅꯇꯩꯃ ꯂꯩꯔꯤꯅꯦꯍꯦ꯫ ꯅꯇꯩꯃ ꯂꯩꯔꯤꯕꯁꯤꯕꯨ ꯅꯈꯣꯏ ꯀꯔꯤꯃꯠꯇ ꯈꯪꯗ꯭ꯔꯕ꯭ꯔꯥꯅꯦ? ꯏꯇꯩꯃ, ꯏꯇꯩꯃꯒꯤ ꯃꯐꯝꯗ ꯑꯩꯈꯣꯏ ꯃꯥꯏꯊꯤꯔꯕꯅꯤ, ꯏꯇꯩꯃ꯫ ꯑꯩꯈꯣꯏ ꯂꯥꯟꯈ꯭ꯔꯕꯅꯤ, ꯏꯇꯩꯃ꯫ ꯁꯤꯗꯒꯤꯗꯤꯅꯦ, ꯏꯆꯥꯅꯨꯄꯥꯗꯣ ꯃꯍꯥꯛ ꯗꯦꯜꯂꯤꯗ ꯂꯩꯔꯕꯁꯨ, ꯃꯍꯥꯛ ꯃꯐꯝ ꯑꯁꯤꯗ ꯂꯥꯛꯇꯨꯅꯅꯦ, ꯏꯇꯩꯃꯒꯤ ꯅꯥꯛꯇ ꯂꯩꯕꯗ, ꯏꯇꯩꯃ, ꯑꯃꯨꯛ ꯍꯟꯅ ꯑꯩꯈꯣꯏꯒꯤ ꯁꯨꯔꯦꯟꯗ꯭ꯔꯗ ꯑꯩ ꯀꯔꯤꯒꯨꯝꯕ ꯑꯃꯠꯇ ꯑꯄꯟꯕ ꯄꯤꯔꯔꯣꯏ꯫ ꯑꯩ ꯀꯔꯤꯒꯨꯝꯕ ꯑꯃꯠꯇ ꯑꯄꯟꯕ ꯄꯤꯔꯔꯣꯏꯀꯣ, ꯏꯇꯩꯃ꯫ ꯌꯥꯝꯅ ꯅꯨꯡꯉꯥꯏꯔꯦ, ꯃꯣꯆꯥ꯫ ꯌꯥꯝꯅ ꯅꯨꯡꯉꯥꯏꯔꯦ꯫ ꯌꯦꯡꯉꯣ, ꯃꯆꯤꯟ ꯃꯅꯥꯎ ꯍꯥꯏꯕꯁꯦ ꯅꯨꯡꯁꯤꯅꯔꯒ ꯐꯕꯅꯤꯅꯦ꯫ ꯅꯨꯡꯁꯤꯅꯕ ꯃꯇꯝ ꯑꯗꯨꯗ ꯃꯤꯅ ꯂꯥꯛꯆꯕ ꯉꯝꯗꯕꯅꯤꯅꯦ꯫ ꯃꯆꯤꯟ ꯃꯅꯥꯎ ꯑꯣꯏꯕꯁꯤꯡꯁꯤꯅ ꯌꯦꯡꯊꯤꯅꯔꯒ ꯂꯩꯔꯤꯉꯩꯗ ꯃꯤꯅ ꯈꯨꯗꯣꯡꯆꯥꯕ ꯂꯧꯕꯅꯤꯅꯦ꯫ ꯍꯧꯈꯤꯕ ꯋꯥꯔꯤꯁꯤꯡꯗ ꯆꯤꯡꯈꯠꯂꯒ ꯅꯤꯡꯁꯤꯡꯗꯨꯅ ꯌꯦꯡꯉꯨ꯫ ꯃꯆꯤꯟ ꯃꯅꯥꯎ ꯍꯥꯛꯇꯛꯇꯒꯤ ꯃꯍꯥꯚꯥꯔꯠꯀꯤ ꯂꯥꯟꯖꯥꯎ ꯊꯣꯛꯈꯤꯗꯣ, ꯃꯆꯤꯟ ꯃꯅꯥꯎ ꯅꯨꯡꯁꯤꯅꯗꯕꯒꯤ ꯍꯥꯛꯇꯛꯇꯒꯤ ꯔꯥꯃꯥꯌꯟꯒꯤ ꯋꯥꯔꯤ ꯊꯣꯛꯈꯤꯗꯣ꯫ ꯌꯦꯡꯉꯣꯏ, ꯑꯩꯈꯣꯏꯅꯗꯤ ꯋꯥꯔꯤ ꯇꯥꯔꯒ ꯋꯥꯔꯤ ꯑꯗꯨꯗ ꯌꯥꯎꯔꯤꯕ ꯋꯥꯐꯝꯁꯤꯡ ꯑꯗꯨꯗꯤ ꯇꯥꯔꯒ ꯅꯨꯡꯉꯥꯏꯕ ꯈꯛ ꯐꯣꯡꯗꯣꯛꯏ꯫ ꯋꯥꯔꯤꯗꯨꯅ ꯄꯤꯔꯤꯕ ꯃꯅꯨꯡꯗ ꯃꯆꯤꯟ ꯃꯅꯥꯎ ꯌꯦꯡꯊꯤꯅꯕꯗ ꯑꯃꯥꯡꯕ ꯑꯣꯏ, ꯂꯩꯄꯥꯛ ꯑꯁꯦ ꯇꯨꯝꯃꯤ ꯃꯥꯡ ꯇꯥꯛꯏ ꯍꯥꯏꯕ ꯎꯠꯂꯕ ꯐꯥꯎꯕꯗ ꯑꯩꯈꯣꯏꯅ ꯈꯪꯕ ꯉꯝꯗꯦ꯫ ꯌꯦꯡꯉꯣꯏ, ꯏꯇꯩꯃꯅꯅꯦ, ꯀꯩꯗꯧꯅꯨꯡꯗ ꯅꯈꯣꯏꯒꯤ ꯃꯥꯡꯅꯕ ꯁꯤꯜꯂꯣꯏ꯫ ꯅꯈꯣꯏ ꯀꯔꯤꯒꯤ ꯈꯪꯗꯦ? ꯑꯗꯨꯉꯩ ꯅꯪꯅ ꯅꯌꯨꯝ ꯄꯥꯟꯗ꯭ꯔꯤꯉꯩ ꯑꯩꯅ ꯌꯨꯝ ꯑꯁꯤꯗ ꯂꯥꯛꯈꯤꯕ ꯃꯇꯝꯗꯗꯤ ꯅꯪꯅ ꯑꯩꯒꯤ ꯏꯆꯥꯒꯨꯝꯅ ꯅꯪꯅ ꯀꯣꯏꯆꯦꯟ ꯆꯦꯟꯗꯨꯅ ꯆꯣꯡꯗꯨꯅ ꯁꯥꯟꯅꯔꯛꯈꯤꯕ꯫ ꯉꯁꯤꯗꯤ ꯅꯪꯅ ꯃꯅꯤꯡ ꯇꯝꯂꯕ ꯃꯇꯨꯡꯗ ꯅꯪꯅ ꯃꯈꯥ ꯊꯪꯕ ꯏꯪꯈꯣꯜ ꯑꯁꯤ ꯂꯧꯔꯒ ꯃꯐꯝ ꯑꯁꯤ ꯆꯦꯠꯅ ꯈꯥꯖꯤꯜꯂꯒ ꯅꯪꯅ ꯅꯆꯥꯁꯤꯡꯒ ꯂꯩꯈꯤꯕꯅꯤꯗꯣ꯫ ꯃꯇꯝ ꯑꯗꯨꯗ ꯑꯩꯈꯣꯏꯅ ꯅꯪꯕꯨ ꯃꯤꯔꯥꯏꯈꯤꯕꯒꯤ ꯃꯑꯣꯡꯗ ꯅꯪꯅ ꯋꯥꯔꯧꯈꯤ꯫ ꯑꯩꯈꯣꯏꯅ ꯈꯔ ꯍꯣꯠꯅꯖꯕꯗꯨꯗꯤ ꯑꯩꯁꯨ ꯑꯣꯖꯥ ꯑꯣꯏꯕ, ꯅꯪꯒꯤ ꯅꯌꯥꯝꯕꯁꯨ ꯑꯣꯖꯥ ꯑꯣꯏꯕ, ꯑꯗꯨꯒ ꯑꯩꯈꯣꯏꯅ ꯇꯥꯟꯖꯔꯛꯈꯤꯕ ꯁꯦꯟꯐꯝꯁꯤꯡ ꯈꯔꯗꯨꯅ ꯈꯖꯤꯛ ꯂꯩꯕꯗ ꯑꯗꯨ ꯀꯣꯝꯕꯒꯤ ꯋꯥꯅꯤ꯫ ꯅꯪꯅ ꯅꯔꯥꯏꯕꯛ ꯊꯤꯕꯗꯒꯤ ꯅꯪꯅ ꯍꯣꯠꯅꯖꯕ ꯄꯨꯝꯅꯃꯛ ꯑꯃꯥꯡ ꯑꯇꯥ ꯊꯣꯛꯄꯅ ꯑꯌꯥꯝꯕ ꯑꯣꯏꯕ, ꯑꯗꯨꯒ ꯑꯋꯥ ꯑꯅꯥꯅ ꯅꯪꯅ ꯃꯦꯟꯈꯠꯄ ꯉꯝꯗꯗꯨꯅ ꯂꯩꯈꯥ ꯇꯥꯗꯨꯅ ꯂꯩꯕꯗꯣ ꯑꯩꯈꯣꯏꯅꯁꯨ ꯅꯨꯡꯉꯥꯏꯕ ꯅꯠꯇꯦꯅꯦ꯫ ꯑꯗꯨꯕꯨ ꯅꯣꯡꯃꯇ ꯅꯪꯅ ꯑꯩꯈꯣꯏꯒꯤ ꯅꯥꯛꯇ ꯆꯪꯂꯛꯇꯨꯅ, "ꯏꯇꯩꯃ, ꯏꯌꯥꯝꯕ, ꯑꯩꯒꯤ ꯁꯤꯒꯨꯝꯕ ꯑꯃ ꯋꯥꯠꯂꯦ, ꯑꯩꯒꯤꯗꯃꯛꯇ ꯌꯦꯡꯕꯤꯌꯨ" ꯍꯥꯏꯕ ꯋꯥꯐꯝꯁꯤꯕꯨ ꯅꯪꯅ ꯀꯔꯝꯕ ꯃꯇꯝꯗ ꯑꯩꯈꯣꯏꯗ ꯍꯥꯏꯈꯤꯕꯒꯦ? ꯆꯨꯝꯃꯤ ꯏꯇꯩꯃ, ꯅꯅꯥꯎꯅ ꯋꯥꯈꯜ ꯊꯦꯟꯕꯒꯤꯅꯤ꯫ ꯑꯩꯗꯤ ꯅꯤꯡꯊꯤ ꯅꯨꯡꯉꯥꯏꯅ ꯃꯇꯤꯛ ꯆꯥꯅ ꯂꯥꯏꯔꯤꯛꯁꯨ ꯇꯝꯂꯛꯇꯦ꯫ ꯑꯩꯗꯤ ꯁꯔꯀꯥꯔꯒꯤ ꯊꯕꯛꯁꯨ ꯐꯪꯈꯤꯗꯦ꯫ ꯇꯥꯖꯧꯅ ꯁꯔꯀꯥꯔꯒꯤ ꯊꯕꯛ ꯐꯪꯈꯤꯕ, ꯑꯗꯨꯒ ꯏꯇꯩꯃꯅ ꯁꯔꯀꯥꯔꯒꯤ ꯊꯕꯛ ꯑꯃ ꯇꯧꯕ꯫ ꯑꯗꯨꯅꯗꯤ ꯅꯣꯡꯃ ꯅꯣꯡꯃꯒꯤ ꯌꯨꯝ ꯆꯥꯎꯈꯠꯂꯛꯈꯤ, ꯏꯃꯨꯡ ꯃꯅꯨꯡ ꯆꯥꯎꯈꯠꯂꯛꯈꯤ, ꯏꯃꯨꯡꯗ ꯂꯩꯕ ꯄꯨꯝꯅꯃꯛ ꯏꯇꯩꯃꯈꯣꯏꯅ ꯄꯨꯝꯅꯃꯛ ꯍꯦꯟꯈꯤ꯫ ꯃꯗꯨꯒꯨꯝꯕꯗꯨ ꯎꯔꯨꯔꯒ ꯑꯩꯅ ꯀꯜꯂꯛꯄ, ꯑꯩꯅ ꯄꯨꯛ ꯐꯠꯇꯕ, ꯑꯗꯨꯒ ꯏꯇꯩꯃꯒ ꯏꯌꯥꯝꯕꯒꯕꯨ ꯑꯩꯅ ꯑꯗꯨꯃꯛ ꯂꯥꯟꯅ ꯈꯟꯈꯤ꯫ ꯃꯗꯨꯃꯛꯅ ꯑꯩ ꯁꯤꯡꯅꯕ ꯑꯃꯒ ꯂꯣꯏꯅꯅ ꯏꯆꯥꯁꯤꯡ ꯃꯍꯩ ꯃꯁꯤꯡ ꯇꯝꯅꯅꯕ ꯍꯣꯠꯅꯈꯤ꯫ ꯃꯈꯣꯏ 12 ꯄꯥꯁ ꯇꯧꯈꯤ꯫ ꯄ꯭ꯔꯤꯇꯤꯁꯨ ꯃꯈꯥ ꯇꯥꯅ ꯃꯍꯩ ꯇꯝꯕ ꯐꯥꯎꯕꯗ ꯑꯩꯅ ꯉꯝꯈꯤꯗꯦ꯫ ꯑꯗꯨꯕꯨ ꯏꯆꯥꯅꯨꯄꯤꯗꯨ ꯃꯅꯤꯡ ꯊꯨꯡꯈꯤꯗ꯭ꯔꯦ, ꯃꯔꯥꯏꯕꯛ ꯊꯤꯈ꯭ꯔꯦ꯫ ꯃꯐꯝ ꯑꯁꯤꯗ ꯏꯆꯥ ꯁꯨꯔꯦꯟꯗ꯭ꯔꯒ ꯇꯤꯟꯅꯔꯝꯕ ꯁꯟꯖꯨꯅ ꯌꯨꯝ ꯑꯁꯤꯗ ꯍꯦꯛ ꯆꯪꯂꯛꯄ ꯃꯤꯀꯨꯞ ꯑꯗꯨꯗꯒꯤ ꯏꯆꯥꯒꯤ ꯄꯨꯟꯁꯤ ꯃꯥꯡꯈ꯭ꯔꯦ꯫ ꯏꯆꯥꯕꯨ ꯏꯖꯠ ꯃꯥꯡꯍꯟꯕꯇ ꯅꯠꯇꯅ ꯃꯁꯥꯗ ꯁꯤꯕ ꯁꯅꯥ ꯂꯤꯛ ꯈꯔꯗꯨꯒꯤꯗꯃꯛꯇ ꯏꯆꯥꯕꯨ ꯍꯥꯠꯇꯣꯛꯄꯤꯈꯤ꯫ ꯅꯨꯡꯁꯤ ꯂꯩꯇꯅ ꯌꯨꯝꯌꯥꯏ ꯑꯁꯤꯗ ꯊꯥꯡꯅ ꯍꯟꯖꯤꯟ ꯍꯟꯖꯤꯟ ꯊꯤꯟꯈꯤ꯫ ꯏꯆꯥꯒꯤ ꯄꯨꯟꯁꯤ ꯂꯣꯏꯈꯤ꯫ ꯇꯥꯏꯕꯪ ꯊꯥꯗꯣꯛꯇꯨꯅ ꯆꯠꯈꯤ, ꯏꯇꯩꯃ꯫ ꯇꯥꯏꯕꯪ ꯊꯥꯗꯣꯛꯇꯨꯅ ꯆꯠꯈꯤ꯫ ꯑꯗꯨꯕꯨ ꯏꯇꯩꯃ, ꯊꯧꯗꯣꯛ ꯑꯗꯨ ꯊꯣꯛꯈ꯭ꯔꯕ ꯃꯇꯨꯡꯗ ꯑꯩꯅ ꯄꯨꯝꯅꯃꯛ ꯑꯁꯦ ꯁꯟꯖꯨꯅ ꯊꯣꯛꯍꯟꯈꯤꯕ ꯑꯣꯏꯔꯕꯁꯨ, ꯑꯩꯈꯣꯏꯒꯤ ꯁꯨꯔꯦꯟꯗ꯭ꯔꯅ ꯌꯨꯝ ꯑꯁꯤꯗ ꯃꯍꯥꯛꯄꯨ ꯄꯨꯁꯤꯜꯂꯛꯈꯤꯕꯅꯤ꯫ ꯄꯨꯝꯅꯃꯛ ꯑꯁꯤ ꯃꯍꯥꯛꯀꯤ ꯃꯔꯥꯜꯅꯤ ꯍꯥꯏꯗꯨꯅ ꯑꯩꯅ ꯇꯠꯇꯅ ꯏꯃꯨꯡ ꯑꯁꯤꯗ ꯃꯈꯣꯏꯕꯨ ꯉꯥꯡꯈꯤ, ꯆꯩꯈꯤ꯫ ꯑꯗꯨꯕꯨ ꯏꯆꯥ ꯑꯅꯤꯒꯤ ꯊꯃꯣꯏꯗꯁꯨ ꯃꯆꯦ ꯂꯩꯈꯤꯗꯕꯒꯤ ꯅꯨꯡꯉꯥꯏꯇꯕꯗꯨꯅ ꯃꯈꯣꯏꯗ ꯂꯃꯟ ꯈꯨꯝꯅꯤꯡꯕ ꯐꯥꯎꯈꯤ꯫ ꯑꯗꯨꯕꯨ ꯄꯨꯝꯅꯃꯛꯁꯤꯡ ꯑꯁꯦ, ꯏꯇꯩꯃ, ꯑꯩꯅ ꯁꯣꯏꯕꯗꯒꯤ ꯉꯥꯛꯇ, ꯏꯆꯥꯁꯤꯡꯅ ꯁꯣꯏꯕꯗꯒꯤ ꯉꯥꯛꯇꯅꯤ꯫ ꯏꯇꯩꯃ, ꯅꯅꯥꯎꯕꯨ ꯑꯃꯨꯛꯇꯗꯤ ꯉꯥꯛꯄꯤꯌꯨꯀꯣ, ꯏꯇꯩꯃ꯫ ꯅꯅꯥꯎꯕꯨ ꯑꯃꯨꯛꯇꯗꯤ ꯉꯥꯛꯄꯤꯌꯨ꯫ ꯑꯩꯒꯤ ꯐꯠꯇ꯭ꯔꯕ ꯏꯆꯥꯁꯤꯡ ꯑꯁꯤꯅ ꯍꯨꯔꯥꯟꯕꯒꯤ ꯀꯥꯗ ꯃꯈꯣꯏꯅ ꯉꯁꯤꯗꯤ ꯂꯦꯞꯅꯔꯦꯗꯣ꯫ ꯃꯈꯣꯏ ꯕꯦꯡ ꯂꯨꯠ ꯇꯧꯔꯦ꯫ ꯑꯗꯨꯒ ꯏꯇꯩꯃꯗꯒꯤꯁꯨ ꯌꯥꯝꯂꯕ ꯁꯦꯟꯐꯝ ꯂꯧꯅꯕ ꯃꯈꯣꯏꯅ ꯍꯣꯠꯅꯔꯝꯈꯤ꯫ ꯑꯗꯨꯒ ꯑꯩꯈꯣꯏꯒꯤ ꯁꯨꯔꯦꯟꯗ꯭ꯔꯅ ꯉꯁꯤ ꯃꯍꯥꯛꯀꯤ ꯃꯌꯨꯝ ꯂꯩꯅ ꯂꯩꯅ, ꯃꯍꯥꯛꯀꯤ ꯃꯔꯝ ꯂꯩꯅ ꯂꯩꯅ ꯃꯐꯝ ꯑꯁꯤꯗ ꯂꯩꯕ ꯉꯝꯗꯕꯁꯦ, ꯏꯇꯩꯃ, ꯑꯩꯈꯣꯏꯒꯤ ꯁꯨꯔꯦꯟꯗ꯭ꯔ ꯃꯍꯥꯛꯄꯨ ꯀꯧꯕꯤꯌꯨ꯫ ꯌꯨꯝ ꯑꯁꯤꯗ ꯃꯍꯥꯛꯄꯨ ꯂꯩꯕ ꯃꯇꯝ ꯂꯥꯛꯄ ꯃꯇꯝꯗ ꯀꯅꯥꯅꯁꯨ ꯃꯉꯣꯟꯗ ꯀꯔꯤꯒꯨꯝꯕ ꯑꯃꯠꯇ, ꯑꯌꯦꯠꯄ ꯑꯃꯠꯇ ꯄꯤꯔꯣꯏ ꯍꯥꯏꯗꯨꯅ ꯃꯉꯣꯟꯗ ꯊꯥꯖꯕꯁꯦ ꯄꯤꯕꯤꯌꯨ, ꯏꯇꯩꯃ꯫ ꯑꯩꯈꯣꯏꯒꯤ ꯁꯨꯔꯦꯟꯗ꯭ꯔ ꯌꯨꯝ ꯑꯁꯤꯗ ꯂꯥꯛꯍꯟꯕꯤꯌꯨ, ꯏꯇꯩꯃ꯫ ꯌꯥꯝꯅ ꯅꯨꯡꯉꯥꯏꯔꯦ, ꯌꯥꯝꯅ ꯅꯨꯡꯉꯥꯏꯔꯦ, ꯃꯣꯆꯥ꯫ ꯑꯗꯨꯒ ꯏꯕꯦꯝ ꯁꯅꯥ, ꯉꯁꯤ ꯑꯩꯅ ꯍꯥꯏꯔꯤꯕꯁꯤ, ꯅꯈꯣꯏꯗ ꯑꯩꯅ ꯊꯥꯖꯕ ꯄꯤꯔꯤꯕꯁꯤ ꯃꯨꯟꯅ ꯇꯥꯎ꯫ ꯍꯧꯖꯤꯛꯇꯤ ꯑꯩꯒꯤꯁꯨ ꯅꯈꯣꯏꯅ ꯈꯪꯂꯤꯕꯗꯨꯅꯤ, ꯏꯆꯥꯅꯨꯄꯥ ꯁꯨꯔꯦꯟꯗ꯭ꯔꯗꯒꯤ ꯍꯦꯟꯅ ꯀꯅꯥꯁꯨ ꯂꯩꯇ꯭ꯔꯦꯗꯣ꯫ ꯑꯗꯨꯕꯨ ꯃꯆꯤꯟ ꯃꯅꯥꯎꯅꯤꯅꯦꯍꯦ, ꯕꯤꯁ꯭ꯋꯅꯥꯊ ꯑꯃꯗꯤ ꯁ꯭ꯌꯥꯝꯁꯨ ꯃꯌꯥꯝꯕ ꯁꯨꯔꯦꯟꯗ꯭ꯔꯒꯤ ꯃꯅꯥꯎ ꯉꯥꯛꯇꯅꯤ꯫ ꯃꯈꯣꯏꯅꯅꯦ, ꯅꯤꯌꯣꯝ ꯆꯨꯝꯅ ꯂꯩꯔꯕꯗꯤꯅꯦ, ꯃꯈꯣꯏ ꯑꯋꯥꯐꯝꯗꯅꯦ ꯇꯥꯔꯣꯏꯗꯕꯅꯤ꯫ ꯃꯤꯉꯣꯟꯗꯒꯤ ꯕꯦꯡꯛ ꯂꯨꯠ ꯇꯧꯕ ꯍꯥꯏꯕꯁꯤꯕꯨ ꯀꯅꯥꯅ ꯌꯥꯒꯗꯧꯔꯤꯕꯅꯣꯅꯦ? ꯃꯗꯨꯒꯤ ꯃꯈꯥ ꯇꯥꯔꯛꯄꯗ ꯃꯈꯣꯏ ꯃꯁꯦꯟ ꯑꯣꯟꯁꯤꯟꯅꯗꯨꯅ ꯅꯣꯡꯃꯩꯅ ꯀꯥꯞꯅꯩ ꯍꯥꯏꯔꯤꯕꯁꯤ ꯌꯦꯡꯉꯨꯅꯦ꯫ ꯏꯇꯩꯃ, ꯄꯨꯝꯅꯃꯛ ꯂꯣꯏꯅ ꯍꯧꯈ꯭ꯔꯦ꯫ ꯃꯈꯣꯏ ꯑꯆꯨꯝꯕ ꯂꯝꯕꯤꯗ ꯂꯥꯛꯅꯅꯕꯒꯤꯗꯃꯛ ꯑꯩꯅ ꯁꯣꯏꯗꯅ ꯃꯈꯣꯏꯕꯨ ꯁꯤꯟꯖꯔꯒꯅꯤ꯫ ꯑꯗꯨꯕꯨ ꯏꯇꯩꯃ, ꯃꯈꯣꯏ ꯕꯦꯜꯗ ꯂꯧꯊꯣꯛꯄ, ꯑꯗꯨꯒ ꯃꯈꯣꯏꯕꯨ ꯑꯐꯕ ꯎꯀꯤꯜ ꯑꯃ, ꯃꯗꯨꯒꯤꯗꯃꯛꯇꯗꯤ ꯀꯔꯤꯁꯨ ꯋꯥꯔꯨꯔꯅꯨ꯫ ꯑꯩ ꯂꯩꯔꯤꯕꯁꯤꯗꯤ ꯑꯩꯅ ꯂꯣꯏꯅ ꯇꯧꯔꯅꯤ꯫ ꯌꯦꯡꯉꯣꯏ, ꯃꯈꯣꯏꯅ ꯍꯌꯦꯡ ꯊꯣꯔꯛꯂꯕ ꯃꯇꯝ ꯑꯗꯨꯗ ꯂꯩꯔꯤꯕ ꯃꯐꯝ ꯑꯁꯤꯒꯤ ꯌꯨꯝ ꯏꯪꯈꯣꯜ ꯄꯨꯝꯅꯃꯛꯁꯤꯡ ꯑꯁꯤꯁꯨ ꯑꯩ ꯃꯆꯤꯟ ꯃꯅꯥꯎꯗ ꯃꯈꯣꯏꯗ ꯃꯃꯤꯡ ꯄꯥꯟꯕꯤꯔꯝꯂꯒꯦ ꯈꯜꯂꯤ꯫ ꯅꯠꯇꯦ, ꯅꯠꯇꯦ, ꯏꯇꯩꯃ, ꯅꯠꯇꯦ꯫ ꯏꯇꯩꯃ, ꯃꯐꯝ ꯑꯁꯤꯗ ꯁꯨꯔꯦꯟꯗ꯭ꯔꯅ ꯗꯦꯜꯂꯤꯗꯒꯤ ꯂꯥꯛꯂꯒ ꯃꯐꯝ ꯑꯁꯤꯗ ꯂꯩꯅꯅꯕꯒꯤꯗꯃꯛ ꯃꯥꯒꯤ ꯌꯨꯝꯐꯝ ꯂꯩꯇꯕ ꯌꯥꯗꯕꯅꯤ꯫ ꯌꯨꯝꯐꯝ ꯑꯁꯤꯗ ꯇꯥꯗꯒꯤ ꯑꯔꯣꯏꯕ ꯌꯥꯍꯤꯞ ꯇꯥꯟꯈꯤꯕꯅꯤ꯫ ꯑꯩꯒꯤ ꯇꯥꯆꯧꯅ ꯃꯐꯝ ꯑꯁꯤꯗ ꯂꯩꯔꯝꯕꯗꯣ ꯃꯍꯥꯛꯀꯤ ꯌꯨꯝꯐꯝ ꯃꯨꯠꯄ ꯌꯥꯗꯦ꯫ ꯃꯐꯝ ꯑꯁꯤꯗ ꯁꯣꯏꯗꯅ ꯁꯨꯔꯦꯟꯗ꯭ꯔꯅ ꯗꯦꯜꯂꯤꯗꯒꯤ ꯂꯥꯛꯂꯒ ꯃꯍꯥꯛ ꯃꯐꯝ ꯑꯁꯤꯗ ꯂꯥꯛꯄ ꯌꯥꯅꯅꯕ ꯁꯤꯟꯕꯤꯌꯨ꯫ ꯏꯇꯩꯃꯅ ꯃꯗꯨꯃꯇꯪꯗꯤ ꯁꯣꯏꯗꯅ ꯁꯤꯟꯕꯤꯌꯨꯀꯣ, ꯏꯇꯩꯃ꯫ ꯐꯔꯦ, ꯐꯔꯦ, ꯑꯗꯨꯗꯤ ꯁꯨꯝꯗꯧꯕ ꯇꯥꯔꯦꯗꯅ꯫ ꯌꯨꯝꯐꯝ ꯑꯁꯤꯅꯅꯦ, ꯃꯥꯅ ꯂꯥꯛꯑꯒ ꯂꯩꯕ ꯌꯥꯅꯅꯕ ꯂꯩꯔꯁꯅꯨ꯫ ꯑꯗꯨꯒꯅꯦ, ꯂꯩꯔꯤꯕ ꯂꯧꯁꯤꯡ ꯄꯨꯝꯅꯃꯛ ꯃꯗꯨꯗꯒꯤ ꯃꯈꯣꯏ ꯑꯅꯤꯒꯤꯁꯨ ꯑꯩꯅ ꯁꯔꯨꯛ ꯇꯝꯕ ꯇꯥꯔꯦꯗꯅ, ꯏꯇꯩꯃ꯫ ꯌꯥꯝꯅ ꯅꯨꯡꯉꯥꯏꯖꯔꯦ, ꯏꯇꯩꯃ꯫ ꯃꯇꯝ ꯄꯨꯝꯅꯃꯛꯇ ꯏꯇꯩꯃ ꯑꯐꯕ ꯌꯥꯏꯐꯕ ꯑꯣꯏꯔꯁꯅꯨ꯫ ꯏꯇꯩꯃ, ꯏꯇꯩꯃꯅ ꯍꯥꯏꯕ ꯄꯨꯝꯅꯃꯛ ꯉꯁꯤꯗꯒꯤꯗꯤ ꯅꯅꯥꯎꯅ ꯀꯣꯛꯊꯛꯇ ꯄꯨꯝꯅꯃꯛ ꯊꯥꯡꯒꯠꯇꯨꯅ ꯍꯥꯞꯆꯔꯕꯅꯤ ꯏꯇꯩꯃ꯫ ꯅꯅꯥꯎꯕꯨ ꯉꯥꯛꯄꯤꯌꯨꯀꯣ ꯏꯇꯩꯃ꯫ ꯅꯅꯥꯎꯕꯨ ꯉꯥꯛꯄꯤꯌꯨꯀꯣ ꯏꯇꯩꯃ꯫ ꯌꯥꯔꯦ, ꯌꯥꯔꯦ꯫ ꯍꯩ, ꯏꯕꯦꯝ ꯁꯅꯥ, ꯁꯤꯗꯒꯤꯗꯤ ꯀꯔꯤꯅꯣ? ꯑꯩ ꯎꯀꯤꯜ ꯑꯃꯇꯪꯅꯦ꯫ ꯑꯩ ꯎꯅꯔꯨꯅꯕ ꯑꯩ ꯍꯣꯠꯅꯒꯦ꯫ ꯌꯦꯡꯉꯣꯏ, ꯅꯪꯁꯨꯅꯦ, ꯑꯩꯒ ꯉꯥꯏꯍꯥꯛꯇꯪ ꯆꯠꯂꯨꯅꯕ ꯇꯧꯁꯤ꯫ ꯏꯇꯩꯃ, ꯃꯥꯅꯦ, ꯅꯪꯒ ꯉꯥꯏꯍꯥꯛꯇꯪ ꯆꯠꯁꯤ ꯂꯥꯛꯑꯣꯅꯦ, ꯃꯣꯆꯥ꯫ ꯎꯀꯤꯜ ꯑꯃ ꯅꯦꯛꯂꯒꯅꯦ, ꯕꯦꯜꯗ ꯃꯈꯣꯏꯕꯨ ꯂꯧꯊꯣꯛꯅꯅꯕ ꯍꯣꯠꯅꯁꯤ꯫ ꯃꯈꯣꯏ ꯃꯇꯨꯡꯗꯅꯦ, ꯐꯠꯇꯕ ꯊꯕꯛ ꯑꯃꯠꯇ ꯇꯧꯗꯅꯕꯗꯨ ꯍꯣꯠꯅꯁꯤꯅꯦ꯫ ꯐꯔꯦ, ꯏꯇꯩꯃ꯫ ꯑꯗꯨꯗꯤ ꯑꯩ ꯑꯃꯨꯛꯇ, ꯆꯠꯂꯣ, ꯆꯠꯂꯣ꯫ ꯅꯪꯒꯤ ꯀꯔꯤ ꯀꯔꯤꯅꯣ ꯄꯨꯊꯣꯔꯛꯀꯗꯕꯗꯣ ꯄꯨꯊꯣꯔꯛꯑꯣ ꯂꯥꯎ꯫ ꯆꯠꯁꯤ ꯂꯥꯎ꯫ ꯍꯥꯏ, ꯏꯕꯦꯝ ꯁꯅꯥ, ꯏꯆꯦ, ꯑꯩꯈꯣꯏ ꯆꯠꯂꯨꯈꯤꯒꯦ꯫ ꯁꯤꯗꯒꯤꯗꯤꯅꯦ ꯅꯈꯣꯏ ꯑꯃꯨꯛ ꯍꯟꯅ ꯋꯥꯕ ꯌꯥꯗ꯭ꯔꯦꯀꯣ꯫ ꯌꯦꯡꯉꯣꯏ, ꯑꯩꯈꯣꯏꯅꯦ ꯐꯠꯇꯕ ꯋꯥꯈꯜ ꯈꯜꯂꯒ ꯂꯥꯟꯅꯅꯦ ꯑꯩꯈꯣꯏ ꯂꯣꯏꯅ ꯃꯥꯏꯀꯩ ꯑꯃꯔꯣꯝꯗ ꯆꯠꯅꯔꯨꯔꯕꯅꯤ꯫ ꯌꯦꯡꯉꯣꯏ, ꯁꯤꯗꯒꯤꯗꯤ ꯏꯆꯥ ꯑꯅꯤꯗꯨꯒꯤ ꯃꯊꯛꯇ ꯂꯩꯔꯤꯕ ꯃꯤꯅ ꯕꯦꯡꯛꯇꯒꯤ ꯍꯨꯔꯥꯜꯂꯤ ꯍꯥꯏꯕ ꯋꯥꯐꯝ ꯑꯗꯣ ꯃꯃꯥꯡꯗ ꯃꯈꯣꯏꯅ ꯊꯣꯛꯈ꯭ꯔꯕꯁꯨ ꯃꯇꯨꯡꯗ ꯑꯃꯨꯛ ꯍꯟꯅ ꯊꯣꯛꯇꯅꯅꯕꯅꯦ ꯑꯩꯈꯣꯏꯅꯦ ꯄꯨꯟꯅ ꯍꯣꯠꯅꯃꯤꯟꯅꯔꯁꯤꯀꯣ꯫ ꯍꯣꯏ ꯏꯆꯦ, ꯌꯥꯝꯅ ꯅꯨꯡꯉꯥꯏꯔꯦ ꯏꯆꯦ꯫ ꯏꯃꯥ, ꯏꯃꯥ, ꯍꯥꯏ, ꯀꯔꯤ ꯇꯧꯔꯒꯦꯅꯦ ꯅꯪꯕꯣ? ꯏꯃꯥ, ꯃꯍꯥꯛꯇꯣ ꯄꯨꯂꯤꯁꯅ ꯐꯥꯕꯗꯨ ꯊꯥꯗꯣꯔꯛꯑꯦ ꯍꯥꯏ꯫ ꯍꯥ? ꯄꯨꯂꯤꯁꯅ ꯐꯥꯕꯗꯨ ꯊꯥꯗꯣꯔꯛꯑꯦ ꯍꯥꯏꯕ? ꯑꯩ, ꯀꯅꯥ ꯀꯩꯗꯧꯔꯦ ꯍꯥꯏꯕꯅꯣꯅꯦ? ꯃꯣꯏ ꯄꯥꯕꯨꯡ, ꯀꯩꯅꯣ, ꯕꯣꯁꯟꯇ ꯐꯥꯖꯤꯜꯂꯒ ꯊꯝꯕꯗꯨ, ꯕꯣꯁꯟꯇꯗꯨ ꯊꯥꯗꯣꯔꯛꯑꯦ ꯍꯥꯏꯔꯤꯅꯦ꯫ ꯑꯣ, ꯕꯣꯁꯟꯇ ꯊꯥꯗꯣꯔꯛꯂꯕ? ꯑꯗꯨꯗꯤ ꯃꯥꯒꯤ ꯃꯊꯛꯇ ꯁꯤꯔꯤꯕ ꯃꯔꯥꯜ ꯄꯨꯝꯅꯃꯛꯁꯤꯡ ꯑꯗꯨꯗꯤ, ꯄꯥꯕꯨꯡ, ꯃꯍꯥꯛ ꯃꯔꯥꯜ ꯂꯩꯔꯝꯗ꯭ꯔꯦ ꯍꯥꯏꯅ ꯍꯥꯏꯔ ꯃꯥꯜꯂꯦ꯫ ꯀꯔꯤꯅꯣꯅꯦ ꯍꯥꯏꯔꯤꯁꯤꯕꯣ? ꯂꯨꯄꯥ ꯂꯥꯈ 10 ꯍꯨꯔꯥꯟꯕꯒꯤ ꯃꯔꯥꯜꯗ ꯃꯍꯥꯛꯄꯨ ꯄꯨꯂꯤꯁꯅ ꯐꯥꯈ꯭ꯔꯒ ꯃꯔꯥꯜ ꯂꯩꯔꯝꯗ꯭ꯔꯦ ꯍꯥꯏꯔꯤꯕ? ꯄꯨꯝꯅꯃꯛ ꯑꯁꯤ ꯑꯉꯛꯄꯅꯤꯅꯦ꯫ ꯑꯁꯣꯟꯕ ꯃꯤ ꯊꯤ ꯊꯤꯗꯅ ꯀꯗꯥꯏꯗ ꯀꯔꯤ ꯂꯩꯔꯤꯕꯒꯦ ꯍꯥꯏꯗꯅ ꯀꯣꯏꯌꯦꯡ ꯌꯦꯡꯗꯅ ꯃꯤꯕꯨ ꯑꯋꯥꯐꯝꯗ ꯇꯥꯅꯅꯕꯒꯤꯗꯃꯛ ꯁꯤꯜꯂꯤꯕ ꯃꯤꯁꯤꯡ ꯑꯁꯤ ꯀꯌꯥꯗ ꯉꯛꯈ꯭ꯔꯕꯅꯣꯅꯦ ꯌꯦꯡꯉꯨꯅꯦ꯫ ꯀꯔꯤ ꯃꯈꯣꯏꯒꯤ ꯑꯁꯣꯝꯗ ꯂꯩꯔꯤꯕ ꯃꯌꯥꯝꯕꯒ ꯃꯇꯩꯃꯒ, ꯑꯗꯨꯒ ꯃꯇꯩꯃꯗꯨꯒꯤ ꯑꯄꯣꯛꯄ, ꯅꯪꯒꯤ ꯕꯤꯔꯦꯟ ꯍꯥꯏꯕ꯭ꯔꯥ ꯀꯔꯤꯅꯣ ꯑꯗꯨꯒꯤꯅ ꯃꯀꯨꯕꯣꯛ ꯍꯥꯏꯕ ꯇꯥꯔꯦꯅꯦ꯫ ꯃꯥꯅꯦ, ꯃꯥꯅꯦ꯫ ꯏꯁ, ꯏꯁꯥꯁꯤ ꯎꯟꯋꯥꯏꯃꯨꯛꯁꯤ ꯈꯪꯌꯥꯡ ꯍꯦꯛ ꯌꯥꯡꯏ꯫ ꯀꯔꯤꯅꯣ ꯈꯪꯗꯦ, ꯑꯩꯈꯣꯏꯒ ꯃꯥꯒ ꯀꯔꯤ ꯃꯔꯤ ꯂꯩꯅꯕꯒꯤꯅꯣ? ꯑꯗꯨꯕꯨ ꯃꯔꯥꯜ ꯂꯩꯇꯕ ꯃꯤ ꯑꯃꯕꯨ ꯐꯥꯖꯤꯟ ꯄꯨꯟꯁꯤꯜꯂꯒ ꯃꯍꯥꯛꯄꯨ ꯑꯣꯠ ꯅꯩꯒꯦ ꯈꯜꯂꯤꯕ, ꯃꯗꯨꯗ ꯁꯤꯜꯂꯤꯕ ꯃꯤꯁꯤꯡ ꯑꯗꯨꯒꯤ ꯃꯊꯛꯇ ꯀꯔꯤꯅꯣ ꯀꯔꯤꯅꯣ ꯀꯥꯎꯟꯇꯔ ꯑꯦꯇꯦꯛ ꯀꯔꯤꯅꯣ, ꯃꯣꯏꯒꯤ ꯀꯥꯎꯟꯇꯔ ꯆꯥꯔꯖ ꯇꯧꯕ꯭ꯔꯥ ꯍꯥꯏꯕꯗꯨ ꯇꯧꯔꯒ ꯃꯈꯣꯏꯗꯁꯨ ꯑꯃꯨꯛ ꯑꯋꯥꯐꯝꯗ ꯇꯥꯍꯟꯅꯕ ꯍꯣꯠꯅꯒꯗꯕꯅꯤꯅꯦ꯫ ꯀꯔꯤꯅꯣꯅꯦ ꯃꯣꯏ ꯄꯥꯕꯨꯡ? ꯃꯤꯒꯤ ꯏꯃꯨꯡꯒꯤ ꯋꯥꯔꯤꯗꯨꯕꯨ ꯃꯈꯣꯏ ꯄꯥꯕꯨꯡꯅ ꯍꯦꯛꯇ ꯑꯃꯨꯛ ꯍꯥꯏꯔꯤꯕ ꯋꯥꯐꯝꯗꯨꯕꯨ꯫ ꯑꯩ, ꯅꯪꯅ ꯈꯪꯕ ꯅꯠꯇꯦꯅꯦ꯫ ꯌꯦꯡꯉꯣꯏ, ꯃꯤ ꯑꯃ ꯐꯥꯖꯤꯟ ꯄꯨꯟꯁꯤꯟꯗꯨꯅ ꯊꯝꯕ, ꯃꯍꯥꯛꯀꯤ ꯃꯊꯛꯇ ꯃꯔꯥꯜ ꯁꯨꯡꯂꯩ ꯂꯩꯇꯅ ꯃꯔꯥꯜ ꯂꯩꯔꯦ ꯍꯥꯏꯗꯨꯅ ꯍꯦꯛꯇ ꯍꯥꯏꯖꯤꯟꯕ ꯍꯥꯏꯁꯤꯕꯨ ꯀꯅꯥꯅ ꯅꯨꯡꯉꯥꯏꯒꯗꯧꯔꯤꯅꯣꯅꯦ? ꯍꯥ? ꯀꯅꯥ ꯅꯨꯡꯉꯥꯏꯗꯧꯔꯤꯒꯦ? ꯉꯝꯃꯦ ꯍꯥꯏꯗꯨꯅ ꯇꯧꯔꯤꯕꯅꯤ꯫ ꯑꯩꯈꯣꯏ ꯃꯉꯥꯏꯔꯕꯅꯤ ꯍꯥꯏꯗꯅ ꯇꯧꯒꯦ ꯌꯥꯎꯅ ꯇꯧꯔꯤꯕꯅꯤꯅꯦ꯫ ꯃꯗꯨ ꯑꯩꯈꯣꯏꯗ ꯑꯣꯏꯔꯕꯗꯤ ꯑꯩꯈꯣꯏꯁꯨ ꯑꯗꯨꯝ ꯈꯥꯡꯂꯝꯕ ꯌꯥꯏ꯫ ꯑꯁꯣꯟꯕꯁꯤꯡꯗꯗꯤ ꯀꯔꯤꯗꯤ ꯇꯧꯔꯨꯒꯅꯤ? ꯃꯈꯣꯏꯅ ꯉꯝꯂꯦ ꯍꯥꯏꯗꯨꯅ ꯍꯦꯛꯇ ꯇꯧꯔꯤꯕꯅꯤꯅꯦ꯫ ꯑꯉꯝꯕ ꯍꯥꯏꯕꯗꯨꯅꯤꯅꯦ ꯍꯧꯖꯤꯛꯀꯤ ꯃꯇꯝꯗ ꯇꯧꯔꯤꯕꯁꯦ꯫ ꯃꯣꯏ ꯄꯥꯕꯨꯡ, ꯑꯥꯗ ꯆꯪꯂꯛꯂꯤꯕꯁꯤꯕꯨ, ꯑꯁ, ꯇꯟꯕꯨ ꯇꯜꯂꯦꯗ ꯇꯧꯔꯤꯁꯦ꯫ ꯑꯩ, ꯀꯅꯥꯅꯣ ꯀꯔꯤꯅꯣ? ꯅꯅꯥꯎ ꯅꯨꯄꯥ ꯑꯃꯨꯛ ꯑꯣꯏꯔ ꯃꯥꯜꯂꯦꯅꯦ꯫ ꯑꯁꯤꯅ ꯑꯃꯨꯛ ꯑꯩꯒꯤ ꯄꯥꯡꯒꯜ ꯑꯁꯦ ꯍꯥꯟꯅꯒꯨꯝꯅ ꯀꯜꯂꯝꯂꯕꯗꯤ ꯑꯩ ꯈꯪꯒꯗꯕꯅꯤꯀꯣ꯫ ꯏꯇꯩꯃ, ꯑꯩ ꯂꯥꯛꯂꯦ ꯍꯥꯏꯅ ꯑꯩꯈꯣꯏ ꯇꯥꯆꯧꯗ ꯇꯝꯂꯒ ꯁꯨꯛꯇꯣꯛꯂꯒ ꯂꯩꯔꯤꯕꯗꯨ ꯀꯔꯤꯒꯤꯅꯣ, ꯏꯇꯩꯃ? ꯏꯇꯩꯃꯈꯣꯏꯅ ꯑꯩꯕꯨ ꯑꯁꯨꯛ ꯌꯥꯝꯅ ꯇꯨꯀꯠꯆꯔꯤꯁꯤꯕꯨ ꯀꯔꯤ ꯃꯔꯝꯒꯤꯅꯣ? ꯏꯇꯩꯃ, ꯄꯨꯝꯅꯃꯛꯁꯤꯡꯁꯤ ꯐꯅꯕ ꯑꯩꯈꯣꯏ ꯃꯁꯦꯟ ꯅꯨꯡꯁꯤ ꯆꯥꯟꯅꯅ ꯂꯩꯅꯅꯕ ꯀꯔꯤꯅꯣ ꯋꯥꯈꯜꯁꯦ ꯑꯃꯨꯛꯇꯪ ꯈꯟꯅꯁꯤ꯫ ꯑꯃꯅ ꯑꯃꯕꯨ ꯌꯦꯡꯁꯤꯟꯅꯗꯅ ꯑꯃ ꯑꯃꯕꯨ ꯑꯗꯨꯝ ꯌꯦꯛꯅꯗꯅ ꯂꯩꯕꯒꯤ ꯊꯕꯛꯁꯤꯕꯨ ꯏꯇꯩꯃ ꯀꯔꯤ ꯀꯥꯟꯅꯔꯤꯒꯦ? ꯑꯔꯦ ꯏꯇꯩꯃ, ꯏꯇꯩꯃꯁꯨ ꯍꯤꯒꯥꯏ ꯋꯥꯗꯤ ꯑꯣꯟꯊꯣꯛꯅ ꯀꯟꯈ꯭ꯔꯕ ꯍꯥꯏꯗꯨꯅꯤꯗ꯫ ꯑꯩꯅ ꯃꯐꯝ ꯑꯁꯤ ꯂꯥꯛꯂꯤꯕꯁꯤ ꯏꯇꯩꯃꯅ ꯍꯩꯅꯤꯡꯗꯦ ꯍꯥꯏꯕ ꯑꯩ ꯈꯪꯏ꯫ ꯑꯗꯨꯒ ꯑꯕꯦꯝꯃ, ꯈꯥꯇꯣꯟ, ꯅꯪꯁꯨ ꯋꯥꯈꯜ ꯀꯔꯤꯃꯠꯇ ꯈꯟꯗꯦꯅꯦ꯫ ꯑꯣꯏꯔꯣꯏꯗꯕ ꯃꯪꯂꯥꯟ ꯑꯗꯨꯗ ꯃꯪ ꯃꯪꯕꯁꯤꯕꯨ ꯀꯌꯥꯃꯨꯛ ꯌꯥꯝ ꯅꯨꯡꯉꯥꯏꯒꯦ? ꯑꯣꯏꯔꯣꯏꯗꯕꯗ ꯃꯪꯐꯥꯎꯅꯔꯣꯏꯗꯕ ꯃꯪꯗꯨꯗꯕꯨ ꯅꯠꯇꯦ, ꯑꯩꯅ ꯈꯨꯠꯅ ꯊꯤꯛꯅ ꯂꯥꯝꯕ ꯐꯪꯕ ꯍꯥꯏꯕ ꯑꯃ ꯂꯩꯅꯦ꯫ ꯃꯗꯨꯁꯨ ꯅꯠꯇꯗꯅ ꯅꯪꯒ ꯀꯔꯤꯗ ꯆꯥꯟꯅꯔꯤꯕꯒꯦ, ꯀꯔꯤ ꯂꯝꯕꯥ ꯑꯣꯏꯔꯤꯕꯒꯦꯅꯦ? ꯌꯦꯡꯉꯣꯏ, ꯅꯪꯒꯤꯗꯃꯛꯇꯗꯤ ꯑꯩꯈꯣꯏꯅ ꯁꯤꯜꯂꯤꯕꯁꯦ ꯃꯁꯤꯅ ꯈ꯭ꯋꯥꯏꯗꯒꯤ ꯍꯦꯟꯅ ꯐꯔꯕꯅꯤ꯫ ꯈꯥꯇꯣꯟ, ꯅꯣꯡꯉꯥꯟꯗꯒꯤ ꯅꯨꯃꯤꯠ ꯇꯥ ꯐꯥꯎꯕ ꯌꯨ ꯊꯛꯇꯨꯅ ꯂꯩꯔꯒ, ꯈꯥꯇꯣꯟ, ꯑꯗꯨꯅꯕꯨ ꯀꯔꯤ ꯀꯥꯟꯅꯕ ꯄꯨꯔꯛꯀꯗꯣꯏꯅꯣꯗ? ꯍꯩ, ꯅꯪꯒꯤꯁꯦ ꯑꯩꯉꯣꯟꯗꯔꯥ? ꯍꯥ? ꯅꯪꯒꯤꯁꯦ ꯑꯩꯉꯣꯟꯗꯔꯥ, ꯀꯅꯥꯗꯅꯣ? ꯈꯥꯇꯣꯟꯗ ꯅꯠꯇꯦ꯫ ꯃꯍꯥꯛꯇꯨꯕꯨꯅꯤ꯫ ꯏꯇꯣꯝꯕꯕꯨꯅꯤꯅꯦ ꯅꯪꯅ ꯍꯥꯏꯔꯤꯕꯁꯦ꯫ ꯌꯨ ꯊꯛꯄ ꯌꯥꯗꯕ ꯃꯤꯅ ꯌꯨ ꯊꯛꯅꯗꯕꯒꯤ ꯋꯥꯅꯤ꯫ ꯌꯨ ꯊꯛꯄ ꯌꯥꯕ ꯃꯤꯗꯨꯗꯤ ꯀꯔꯤꯁꯨ ꯀꯥꯏꯕ ꯂꯩꯇꯦꯅꯦ꯫ ꯍꯥ? ꯌꯨꯗꯨ ꯊꯛꯂꯒ ꯕꯦꯔꯥ ꯀꯥꯕ ꯃꯤꯗꯨꯗꯤ ꯌꯨꯗꯨ ꯊꯛꯇ꯭ꯔꯒ ꯂꯣꯏꯔꯦ꯫ ꯑꯗꯨꯒ ꯌꯨꯗꯨ ꯊꯛꯂꯒ ꯕꯦꯔꯥ ꯀꯥꯗꯕ ꯃꯤꯗꯤ ꯌꯨ ꯊꯛꯄꯗ ꯀꯔꯤꯁꯨ ꯀꯥꯏꯗꯦ꯫ ꯀꯔꯤꯅꯣꯅꯦ ꯕꯤꯔꯖꯤꯠ, ꯅꯪꯅ ꯍꯥꯏꯔꯤꯕ ꯋꯥꯐꯝꯗꯨꯕꯨ? ꯇꯥꯆꯧ, ꯇꯥꯆꯧꯅ ꯈꯪꯗꯕꯅꯅꯤꯗ꯫ ꯇꯥꯆꯧ ꯀꯥꯟꯅꯗꯕ ꯋꯥꯅꯤ꯫ ꯑꯉꯥꯡꯁꯤꯡꯁꯤꯁꯨ ꯈꯔ ꯋꯥꯔꯤ ꯋꯥꯇꯥꯏ ꯁꯥꯗꯅ ꯇꯥꯆꯧꯅ ꯋꯥꯈꯜꯗꯨ ꯅꯤꯌꯣꯝ ꯆꯨꯝꯅ ꯂꯩꯅꯅꯕꯒꯤ ꯑꯃꯨꯛꯇꯪ ꯈꯜꯂꯝꯕ ꯐꯩ꯫ ꯏꯇꯩꯃꯅ ꯑꯩꯕꯨ ꯎꯔꯒ ꯇꯨꯀꯠꯆꯔꯤꯕ, ꯏꯇꯩꯃꯅ ꯑꯩꯕꯨ ꯎꯕꯗ ꯁꯨꯛꯂꯤꯕ, ꯑꯩꯕꯨ ꯎꯕꯗ ꯋꯥ ꯉꯥꯡꯅꯤꯡꯗꯕꯒꯤ ꯃꯔꯝꯁꯨ ꯑꯩ ꯂꯣꯏꯅ ꯈꯪꯉꯤꯗ꯫ ꯇꯥꯆꯧ, ꯄꯨꯝꯅꯃꯛꯁꯤ ꯇꯥꯆꯧꯅꯗꯤ ꯐꯃꯨꯡꯗꯒꯤ ꯍꯧꯒꯠ ꯀꯥꯡꯈꯠꯂꯒ ꯈꯔ ꯈꯔ ꯆꯠꯊꯣꯛ ꯆꯠꯁꯤꯟ ꯇꯧꯕꯁꯤ ꯃꯉꯥꯏꯔꯦꯅ ꯉꯝꯂꯤꯕꯁꯤ꯫ ꯇꯥꯆꯧꯅꯗꯤ ꯑꯇꯩꯗꯤ ꯀꯔꯤꯁꯨ ꯎꯗ꯭ꯔꯕꯅꯤꯅ, ꯈꯪꯗ꯭ꯔꯕꯅꯤꯅ, ꯇꯧꯔꯤꯕ ꯂꯤꯂꯥ ꯑꯁꯤ ꯀꯔꯤꯃꯠꯇ ꯈꯪꯗ꯭ꯔꯦꯕ꯫ ꯑꯗꯨꯅ ꯇꯥꯆꯧ ꯋꯥꯁꯤ ꯑꯩ ꯃꯈꯥ ꯌꯥꯝꯅ ꯇꯥꯅꯤꯡꯗꯦ꯫ ꯑꯗꯨꯒ ꯑꯃꯅ, ꯇꯥꯆꯧ, ꯀꯥꯟꯅꯗꯕꯗꯅꯦ, ꯑꯩꯈꯣꯏ ꯌꯥꯝꯅ ꯁꯥꯒꯠꯂꯒꯨꯝꯁꯤ꯫ ꯌꯥꯔꯒꯗꯤ ꯋꯥꯈꯜ ꯈꯔꯒ ꯈꯟꯅꯔꯒꯅꯦ, ꯇꯥꯆꯧ, ꯑꯐ ꯐꯠꯇꯁꯤ ꯈꯔ ꯈꯟꯅꯕꯗꯤ ꯐꯩꯅ ꯈꯜꯂꯤꯅꯦ, ꯇꯥꯆꯧ꯫ ꯑꯣꯏꯁꯨ ꯑꯣꯏꯔꯣꯏꯗꯕꯗ, ꯍꯥ, ꯍꯨꯔꯥꯟꯕꯗꯨꯒ ꯅꯠꯇꯦ, ꯄꯨꯂꯤꯁꯅ ꯐꯥꯗꯅ ꯀꯔꯤꯅꯣ ꯀꯔꯤꯅꯣ ꯇꯧꯏ ꯍꯥꯏꯔꯤꯕꯗꯨꯕꯨ ꯉꯥꯏꯍꯥꯛ ꯂꯩꯇ ꯉꯥꯏꯍꯥꯛ ꯂꯩꯇ ꯃꯗꯨꯕꯨ ꯀꯔꯤ ꯀꯥꯟꯅꯒꯗꯧꯔꯤꯒꯦ? ꯅꯠꯇꯦ, ꯃꯍꯥꯛ ꯍꯨꯔꯥꯟꯕ ꯑꯃꯅꯤ ꯍꯥꯏꯕꯁꯤꯕꯨ ꯌꯥꯅꯤꯡꯗ꯭ꯔꯤꯕ꯭ꯔꯅꯦ? ꯍꯦ, ꯏꯕꯨꯡꯉꯣ ꯕꯤꯔꯖꯤꯠ, ꯅꯪꯒꯤ ꯐꯥꯖꯤꯟꯈꯤꯕ ꯕꯣꯁꯟꯇ ꯍꯥꯏꯕꯗꯨꯗꯤ ꯊꯥꯗꯣꯛꯈ꯭ꯔꯦ ꯍꯥꯏꯕꯅꯤ꯫ ꯅꯪꯕꯨ ꯏ ꯄꯥꯎ ꯌꯥꯝꯅ ꯈꯪꯒꯟꯕꯗꯥꯏꯅꯦ? ꯀꯔꯤꯃꯠꯇ ꯈꯪꯗ꯭ꯔꯕ꯭ꯔꯅꯦ ꯅꯪꯕꯨ? ꯀꯔꯤ ꯍꯥꯏꯕ? ꯊꯥꯗꯣꯛꯈ꯭ꯔꯦ ꯍꯥꯏꯕ? ꯅꯨꯃꯤꯠ ꯀꯌꯥꯅꯤꯒꯤ ꯊꯥꯗꯣꯛꯂꯤꯕ? ꯍꯌꯦꯡ ꯍꯪꯆꯤꯠ ꯑꯃꯨꯛ ꯍꯨꯔꯥꯟꯕ ꯑꯃꯒꯤ ꯅꯃꯥꯗ ꯑꯃꯨꯛ ꯁꯣꯏꯗꯅ ꯄꯨꯂꯤꯁꯅ ꯐꯥꯈꯤꯒꯗꯧꯔꯕ꯫ ꯑꯗꯨꯒ, ꯍꯦ, ꯇꯥꯆꯧ, ꯇꯥꯆꯧꯗꯤ ꯄꯥꯎꯁꯤ ꯌꯥꯝꯅ ꯃꯨꯟꯅ ꯈꯪꯕꯤꯔꯝꯃꯤ, ꯌꯥꯝꯅ ꯐꯖꯅ ꯄꯥꯎ ꯑꯁꯤ ꯂꯧꯕꯤꯔꯝꯂꯤꯕ ꯖꯥꯠꯅꯤꯅꯦ꯫ ꯇꯥꯆꯧ, ꯀꯥꯟꯅꯗꯕ ꯋꯥꯅꯤꯗ꯫ ꯃꯍꯥꯛꯄꯨ ꯍꯨꯔꯥꯟꯕ ꯑꯃꯅꯤ ꯍꯥꯏꯗꯅ ꯃꯁꯛ ꯈꯪꯈ꯭ꯔꯕꯗꯨꯕꯨ꯫ ꯅꯠꯇꯦ, ꯀꯔꯤꯕꯨ ꯇꯧꯔꯨꯒꯗꯧꯔꯤꯒꯦ? ꯍꯨꯔꯥꯟꯕ ꯑꯃꯒꯤ ꯂꯦꯝꯖꯐꯝ ꯐꯖꯐꯝꯕꯨ ꯀꯔꯤ ꯂꯩꯔꯤꯕꯒꯦ ꯍꯥꯏꯕꯅꯤꯅꯦ, ꯇꯥꯆꯧ꯫ ꯕꯤꯔꯖꯤꯠ, ꯀꯔꯤꯁꯨ ꯀꯥꯟꯅꯗꯕ ꯋꯥꯅꯤꯗ, ꯇꯥꯆꯧ꯫ ꯇꯥꯆꯧꯈꯣꯏꯅꯅꯦ, ꯏꯇꯣꯝꯕꯁꯤ ꯀꯌꯥꯃꯨꯛ ꯌꯥꯝꯅ ꯉꯝꯃꯤ ꯍꯥꯏꯕꯁꯤ ꯈꯪꯗ꯭ꯔ ꯃꯥꯜꯂꯦ꯫ ꯑꯩꯅ ꯉꯥꯏꯍꯥꯛ ꯂꯩꯇ ꯉꯥꯏꯍꯥꯛ ꯂꯩꯇ ꯃꯐꯝ ꯑꯁꯤꯗ ꯂꯥꯛꯂꯒ ꯋꯥ ꯉꯥꯡꯕꯁꯤ ꯋꯥꯖꯥꯎ ꯉꯥꯡꯂꯕꯅꯤ, ꯑꯗꯨꯒ ꯏꯇꯣꯝꯕꯒꯤ ꯃꯤꯆꯪ ꯆꯪꯂꯤꯕꯅꯤ ꯍꯥꯏꯗꯅꯗꯤ ꯇꯥꯆꯧꯈꯣꯏꯅ ꯈꯜꯂꯝꯒꯅꯤ꯫ ꯑꯗꯨꯕꯨ ꯇꯥꯆꯧ, ꯏꯇꯣꯝꯕꯁꯤ ꯌꯥꯝꯅ ꯉꯝꯈ꯭ꯔꯕꯖꯥꯠꯅꯤ꯫ ꯑꯩꯅ ꯃꯥꯕꯨ ꯐꯥꯖꯤꯟꯗꯅ ꯊꯝꯕꯒꯤ ꯋꯥꯅꯤ꯫ ꯃꯍꯥꯛꯅꯕꯨ ꯅꯨꯡꯉꯥꯏꯈꯤꯗ꯭ꯔꯕꯗꯤ, ꯇꯥꯆꯧ, ꯀꯔꯤꯁꯨ ꯂꯩꯕ ꯅꯠꯇꯦꯗ꯫ ꯇꯥꯆꯧ, ꯑꯍꯤꯡ ꯑꯃꯗꯅꯦ ꯍꯦꯛꯇ ꯎꯠ ꯑꯣꯜꯍꯟꯕ ꯉꯝꯕ ꯃꯤꯅꯤꯅꯦ, ꯇꯥꯆꯧ꯫ ꯑꯗꯨꯕꯨ ꯇꯥꯆꯧ, ꯄꯨꯝꯅꯃꯛꯁꯤ ꯀꯔꯤ ꯍꯥꯏꯗꯅ ꯀꯥꯟꯅꯔꯨꯅꯤ? ꯇꯥꯆꯧꯈꯣꯏꯅ ꯋꯥꯈꯜ ꯈꯜꯂꯒꯅꯦ ꯀꯔꯤꯅꯣ ꯀꯔꯤꯅꯣ ꯈꯔ ꯇꯧꯕ ꯐꯩ꯫ ꯍꯌꯦꯡ ꯐꯠꯇ ꯅꯨꯡꯗ ꯊꯣꯛꯂꯀꯥꯟꯗꯅꯦ ꯇꯥꯆꯧ, ꯑꯩ ꯅꯅꯥꯎꯕꯨꯗꯤ ꯋꯥꯔꯧꯒꯅꯨ꯫ ꯁꯤꯗꯩꯗꯅꯦ ꯑꯩꯅ ꯀꯔꯤꯃꯠꯇ ꯍꯥꯏꯔꯝꯗꯦ ꯀꯥꯏꯅ ꯇꯥꯆꯧꯈꯣꯏꯅ ꯈꯟꯕꯗꯤ ꯇꯧꯕꯤꯔꯒꯅꯨ꯫ ꯑꯕꯦꯝꯃ, ꯅꯪꯁꯨ ꯋꯥꯈꯜꯗꯨ ꯈꯔ ꯈꯜꯂꯨꯅꯦ ꯀꯣ꯫ ꯃꯇꯝ ꯂꯩꯔꯤ, ꯋꯥꯈꯜ ꯈꯔ ꯈꯜꯂꯨ꯫ ꯍꯨꯔꯥꯟꯕꯗꯨꯒꯅꯦ ꯑꯣꯏꯁꯨ ꯑꯣꯏꯔꯣꯏꯗꯧꯕꯗ ꯉꯥꯏꯍꯥꯛ ꯂꯩꯇ ꯉꯥꯏꯍꯥꯛ ꯂꯩꯇ꯫ ꯏꯇꯩꯃ, ꯅꯅꯥꯎ ꯌꯧꯖꯔꯨꯔꯒꯦ, ꯅꯅꯥꯎ ꯌꯧꯖꯔꯒꯦ꯫ ꯄꯥꯎꯗꯤ ꯂꯣꯏꯅ ꯐꯖꯔꯝꯃꯤꯅꯦ꯫ ꯍꯨꯔꯥꯟꯕꯗꯨ ꯊꯥꯗꯣꯛꯈ꯭ꯔꯦ ꯍꯥꯏꯕꯒꯤ ꯄꯥꯎ ꯐꯥꯎꯕꯗ ꯃꯔꯤꯛ ꯆꯨꯝꯅ ꯈꯪꯂꯝꯃꯤꯅꯦ꯫ ꯍꯨꯔꯥꯟꯕ ꯍꯥꯏꯕꯗꯨꯗꯤꯅꯦ, ꯑꯗꯨꯝ ꯍꯨꯔꯥꯟꯕꯒꯤ ꯃꯤꯡꯊꯣꯟ ꯑꯗꯨ ꯑꯗꯨꯝ ꯃꯥꯡꯗꯅ ꯂꯦꯡꯗꯅ ꯂꯩꯔꯒꯗꯕꯅꯤ, ꯏꯇꯩꯃ꯫ ꯏꯇꯩꯃꯈꯣꯏꯅꯅꯦ ꯈꯪꯗꯕꯅꯅꯤ꯫ ꯅꯅꯥꯎ ꯌꯧꯖꯔꯦ, ꯅꯅꯥꯎ ꯌꯧꯖꯔꯦ꯫ ꯑꯦ, ꯑꯕꯦꯝꯃ, ꯅꯪ ꯈꯥꯇꯣꯟꯅ ꯍꯥꯏꯕꯁꯤ ꯅꯪ ꯏꯜꯂꯨꯀꯣ꯫ ꯍꯩ, ꯅꯪ ꯏꯜꯂꯨꯅꯦ ꯍꯩ꯫ ꯍꯩ, ꯍꯌꯦꯡ ꯅꯤꯡꯉꯝꯂꯣꯏꯀꯣ꯫ ꯃꯤꯉꯣꯟꯗ ꯋꯥꯔꯧꯍꯟꯒꯅꯨ꯫ ꯍꯌꯦꯡꯅꯦ, ꯅꯈꯣꯏ ꯐꯠꯇ ꯅꯨꯡꯗ ꯊꯣꯛꯂꯒꯅꯦ, ꯑꯩꯉꯣꯟꯗ ꯀꯥꯏꯗꯤ ꯇꯥꯏꯅꯔꯛꯀꯅꯨꯀꯣ꯫ ꯑꯩꯉꯣꯟꯗ ꯀꯥꯏꯗꯤ ꯇꯥꯏꯅꯔꯛꯀꯅꯨ ꯍꯥꯏꯔꯤꯕꯁꯤꯅꯦ ꯍꯩ꯫ ꯀꯌꯥꯗ ꯐꯠꯇ꯭ꯔꯤꯕꯅꯣꯅꯦ? ꯐꯔꯁꯨ ꯐꯠꯇ꯭ꯔꯁꯨ ꯃꯥꯒꯤꯗꯤ ꯃꯆꯥꯅꯤ꯫ ꯑꯗꯨꯕꯨ ꯃꯁꯤꯗꯩꯗ ꯀꯛ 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 ꯇꯧꯗꯅ ꯃꯥꯅ ꯉꯥꯡꯂꯤꯕ ꯁꯛꯂꯤꯕ ꯃꯌꯥꯝꯁꯤ ꯌꯦꯡꯉꯣꯕ꯫ ꯀꯝꯗꯧꯅꯤ ꯇꯧꯔꯤꯕꯁꯤꯗꯤ? ꯀꯔꯤꯅꯣ, ꯀꯅꯥꯅꯣ ꯋꯥꯌꯦꯟꯒꯗꯧꯔꯤꯕꯅꯣ? ꯂꯨꯄꯥ ꯂꯥꯈ 10ꯗꯨ ꯄꯤꯈ꯭ꯔꯕꯗꯤ ꯃꯈꯥ ꯇꯥꯅ ꯌꯦꯠꯂꯔꯣꯏ ꯍꯥꯏꯅ ꯈꯟꯕꯅꯤ, ꯑꯗꯨꯕꯨ ꯌꯥꯔꯦꯗ ꯃꯣꯏ ꯄꯥꯕꯨꯡ, ꯇꯣꯛꯂꯁꯤ꯫ ꯃꯈꯣꯏꯅꯕꯨ ꯀꯔꯤ ꯇꯧꯕ ꯉꯝꯗꯣꯏꯅꯣꯁꯦ? ꯂꯨꯄꯥ ꯂꯥꯈ 10ꯗꯨ ꯄꯤꯊꯣꯛꯈ꯭ꯔꯕꯅꯤꯅꯅꯦ, ꯃꯈꯣꯏ ꯊꯤꯠꯇꯅ ꯃꯍꯥꯛ ꯂꯩꯔꯕꯅꯤ꯫ ꯑꯗꯨꯕꯨ ꯄꯨꯂꯤꯁꯅ ꯊꯥꯗꯣꯛꯂꯛꯂꯦ ꯍꯥꯏꯕ ꯄꯥꯎꯗꯨꯗꯤ, ꯃꯗꯨꯗꯤ ꯅꯨꯡꯉꯥꯏꯕ ꯄꯥꯎꯅꯤ꯫ ꯏꯕꯦꯝꯃ, ꯅꯪꯕꯨ ꯃꯥꯒ ꯐꯣꯟꯗ ꯋꯥꯔꯤ ꯁꯥꯟꯅꯕ꯭ꯔꯅꯦ? ꯏꯃꯥ, ꯃꯥꯒ ꯄꯥꯎ ꯐꯥꯎꯅꯔꯝꯕꯅꯤ꯫ ꯄꯥꯎꯗꯣ ꯙ꯭ꯔꯨꯕꯒ ꯏꯇꯣꯒꯅꯁꯨ ꯇꯝꯂꯛꯄꯅꯤ꯫ ꯑꯗꯨꯒ ꯃꯉꯣꯟꯗ ꯀꯣꯜ ꯇꯧꯔꯒ ꯑꯃꯨꯛꯇ ꯍꯪꯉꯣꯅ ꯍꯥꯏꯔꯛꯄꯗꯨꯗ ꯑꯩꯅ ꯍꯧꯖꯤꯛ ꯈꯛꯇ ꯀꯣꯜ ꯇꯧꯔꯒ ꯋꯥꯔꯤ ꯁꯥꯔꯨꯕꯅꯤ꯫ ꯈꯪꯗ꯭ꯔꯦꯅꯦ ꯏꯕꯦꯝꯃ, ꯃꯈꯣꯏꯒꯤ ꯑꯥꯗꯩꯗ ꯃꯌꯥꯝꯕꯅꯦꯅ ꯂꯩꯔꯤꯗꯨꯒ ꯃꯇꯩꯃꯅꯦꯅ ꯂꯩꯔꯤꯗꯨ ꯀꯌꯥ ꯐꯠꯇꯕ ꯑꯣꯏꯔ ꯃꯥꯜꯂꯦꯗ꯫ ꯍꯟꯖꯤꯟ ꯍꯟꯖꯤꯟ ꯃꯉꯣꯟꯗ ꯑꯃꯨꯛ ꯁꯅꯥ ꯍꯨꯔꯥꯜꯂꯦꯒ, ꯁꯦꯟ ꯍꯨꯔꯥꯜꯂꯦꯒ꯫ ꯀꯔꯤꯅꯣ ꯃꯈꯣꯏꯅ ꯈꯜꯂꯤꯕ ꯋꯥꯈꯜꯗꯨꯕꯨ? ꯃꯈꯣꯏꯒꯤ ꯏꯃꯨꯡꯗꯨꯇꯪ ꯈꯣꯡꯒꯨꯟ ꯇꯥꯗꯅꯅꯦ, ꯃꯆꯤꯟ ꯃꯅꯥꯎ ꯅꯨꯡꯁꯤꯅꯅ ꯍꯦꯛ ꯂꯩꯔꯗꯤ ꯀꯌꯥꯝ ꯅꯨꯡꯉꯥꯏꯅꯤ꯫ ꯏꯁ, ꯀꯔꯤꯅꯣ ꯈꯪꯗ꯭ꯔꯦ꯫ ꯅꯪꯅ ꯍꯦꯛ ꯌꯨꯝ ꯄꯥꯟꯗ꯭ꯔꯤꯕ ꯐꯥꯎꯕꯗꯤ ꯅꯪꯒꯤ ꯅꯈꯨꯔꯥ ꯕꯤꯔꯖꯤꯠꯁꯤꯗꯤ ꯐꯔꯣꯏꯗꯧꯔꯤꯕꯨ꯫ ꯅꯪꯒꯤ ꯏꯇꯣꯝꯕꯗꯨꯅ ꯀꯔꯤꯅꯣ ꯇꯧꯗꯣꯔꯤꯗꯨꯕꯨ? ꯃꯥꯅ ꯉꯝꯗꯕ ꯂꯩꯇꯦ ꯀꯥꯏꯅ ꯀꯔꯤꯕꯨ ꯇꯧꯗꯣꯔꯤꯅꯣꯅꯦ? ꯀꯔꯤꯕꯨ ꯇꯧꯒꯗꯣꯔꯤꯅꯣ ꯍꯦꯛꯇ ꯍꯥꯏꯕ ꯌꯥꯕ ꯅꯠꯇꯦ꯫ ꯌꯦꯡꯉꯣꯏ, ꯐꯠꯇꯕ ꯃꯤ ꯑꯁꯤꯒꯤꯗꯤ ꯍꯤꯗꯥꯛ ꯂꯩꯇꯕꯅꯤꯅꯦ꯫ ꯃꯤꯒꯤ ꯃꯥꯡꯅꯕꯗꯨ ꯃꯇꯝ ꯄꯨꯝꯅꯃꯛꯇ ꯃꯈꯣꯏꯗꯤ ꯑꯗꯨꯝ ꯁꯤꯟꯗꯨꯅ ꯂꯩꯒꯗꯧꯔꯤꯕꯅꯤ꯫ ꯃꯈꯣꯏꯒꯅꯦ ꯑꯣꯟꯁꯤꯟꯅꯔꯒ ꯈꯠꯅ ꯆꯩꯅꯗꯕ ꯐꯩ꯫ ꯃꯈꯣꯏꯒ ꯆꯤꯟꯈꯨꯝ ꯃꯥꯏꯈꯨꯟꯅꯗꯕ, ꯑꯣꯟꯁꯤꯟꯅꯔꯒꯅꯦ ꯁꯪꯀꯠꯇꯅ ꯋꯥ ꯉꯥꯡꯅꯕꯒꯤ ꯃꯊꯧ ꯇꯥꯗꯦ꯫ ꯃꯈꯣꯏꯒ ꯍꯦꯛ ꯋꯥ ꯉꯥꯡꯂꯨꯕ ꯃꯇꯝꯗꯨꯗ ꯍꯣꯏ ꯍꯥꯏꯗꯨꯅ ꯉꯛ ꯅꯣꯝꯂꯒ ꯇꯨꯃꯤꯟꯅ ꯂꯩꯕ, ꯇꯥꯁꯤꯟꯅꯗꯅ ꯂꯩꯊꯣꯛꯄ ꯅꯠꯇꯅ ꯑꯇꯣꯞꯄ ꯂꯝꯕꯤ ꯑꯃꯠꯇ ꯂꯩꯔꯣꯏ꯫ ꯃꯈꯣꯏꯅ ꯍꯥꯏꯔꯤꯕꯗꯨꯗ ꯍꯦꯛ ꯀꯛꯂꯨꯔꯕ, ꯃꯈꯣꯏꯅ ꯍꯥꯏꯔꯨꯕꯗꯨꯗ ꯍꯦꯛ ꯌꯦꯠꯂꯨꯔꯕꯗꯤ ꯃꯈꯣꯏꯅ ꯍꯦꯟꯅꯅꯦ ꯃꯁꯤꯡ ꯊꯣꯛꯇꯅ ꯁꯥꯎꯔꯛꯀꯗꯧꯔꯤꯕꯅꯤ꯫ ꯀꯥꯟꯅꯗꯦ, ꯀꯥꯟꯅꯗꯦ꯫ ꯑꯃ ꯑꯣꯏꯔꯦ, ꯑꯃ ꯑꯣꯏꯔꯦ꯫ ꯃꯈꯣꯏꯒ ꯑꯣꯟꯁꯤꯟꯅꯗꯕ ꯍꯥꯏꯕꯁꯤꯅ ꯐꯔꯦ꯫ ꯑꯗꯨꯕꯨ ꯃꯣꯏ ꯄꯥꯕꯨꯡ, ꯃꯐꯝ ꯑꯁꯤꯗ ꯃꯥꯅ ꯂꯥꯛꯇꯨꯅ ꯉꯥꯏꯍꯥꯛ ꯂꯩꯇ ꯉꯥꯛꯇ ꯌꯦꯠꯂꯔꯕꯁꯤ ꯑꯣꯟꯊꯣꯛꯅꯗꯤ ꯅꯨꯡꯉꯥꯏꯈꯤꯗ꯭ꯔꯦꯗꯀꯣ꯫ ꯀꯔꯤꯗꯤ ꯍꯥꯏꯔꯨꯅꯤ? ꯑꯗꯨꯉꯩ ꯑꯩꯅ ꯄꯥꯡꯒꯜ ꯐꯔꯤꯉꯩꯒꯤ ꯃꯇꯝꯗꯨ ꯑꯣꯏꯔꯝꯂꯕꯗꯤ ꯃꯥꯕꯨ ꯑꯩꯅ ꯃꯐꯝ ꯑꯁꯤꯗ ꯃꯈꯨꯠ ꯂꯩꯊꯦꯛꯇꯅ ꯃꯈꯖꯥꯏ ꯑꯁꯤꯗ ꯈꯨꯄꯥꯛꯅ ꯁꯦꯠ ꯁꯦꯠ ꯊꯥꯗꯅ ꯊꯝꯕ ꯌꯥꯕꯅꯤ꯫ ꯑꯗꯨꯕꯨ ꯀꯔꯤꯗꯤ ꯎꯄꯥꯏ ꯂꯩ? ꯍꯩ, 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 ꯑꯣꯟꯁꯤꯟꯅꯗꯅꯅꯦ, ꯃꯥꯒ ꯀꯔꯤꯃꯠꯇ ꯍꯥꯏꯅꯔꯨꯅꯨꯀꯣ꯫ ꯍꯩ, ꯁꯣꯝꯗ ꯂꯥꯛꯎꯅꯦ, ꯁꯣꯝꯗ ꯂꯥꯛꯎꯅꯦ ꯅꯪꯕꯣ꯫ ꯁꯤꯠ, ꯂꯥꯛꯑꯣ꯫ ꯏꯌꯥꯝꯕ, ꯍꯧꯖꯤꯛꯇꯤ ꯃꯩꯁꯨ ꯄꯨꯡꯉꯥꯟ ꯉꯥꯜꯂꯦ꯫ ꯃꯩꯁꯦ ꯑꯃꯨꯛꯇꯪ ꯃꯨꯠꯈ꯭ꯔꯕꯗꯤ꯫ ꯑꯩ, ꯃꯩ ꯃꯨꯠꯄ ꯌꯥꯗꯕꯅꯤꯅꯦ꯫ ꯃꯈꯣꯏꯒꯤ ꯏꯪꯈꯣꯜ ꯑꯁꯤ ꯑꯩꯈꯣꯏꯅ ꯃꯩ ꯃꯨꯠꯈ꯭ꯔꯕꯗꯤ ꯀꯗꯣꯝꯗ ꯆꯠꯀꯗꯕꯅꯣ, ꯀꯗꯣꯝꯗ ꯐꯧꯗꯣꯛꯀꯗꯕꯅꯣ ꯍꯥꯏꯕ ꯈꯪꯉꯣꯏꯅꯦ꯫ ꯃꯩ ꯉꯥꯜꯂꯤꯕꯁꯤ ꯐꯔꯤꯕꯅꯤꯅꯦ꯫ ꯏꯌꯥꯝꯕ, ꯃꯍꯥꯛꯇꯤ ꯊꯣꯛꯂꯛꯄ ꯎꯗꯦꯅ꯫ ꯁꯣꯏꯗꯅ ꯊꯣꯛꯂꯛꯀꯅꯤ꯫ ꯑꯥꯗ ꯂꯩꯔꯤꯕ ꯃꯥꯒꯤ ꯄꯣꯜꯇ꯭ꯔꯤꯒꯤ ꯂꯩꯔꯤꯕꯁꯤꯡ ꯑꯁꯤ ꯉꯥꯏꯍꯥꯛ ꯂꯩꯔꯕꯗꯤ ꯏꯁꯤꯡ ꯍꯩꯕ ꯅꯠꯇ꯭ꯔꯒ ꯃꯆꯤꯟꯖꯥꯛ ꯊꯥꯕ ꯁꯣꯏꯗꯅ ꯊꯣꯛꯂꯛꯀꯗꯧꯔꯤꯕꯅꯤ꯫ ꯃꯗꯨꯗ ꯊꯣꯛꯂꯛꯄꯗꯅꯦ, ꯁꯤ ꯈꯪꯂꯦꯗꯅ? ꯁꯤꯒꯤ ꯍꯣꯀꯤ ꯁ꯭ꯇꯤꯛꯁꯤꯅ, ꯃꯁꯤꯅ ꯍꯦꯛꯇ ꯑꯩꯅ ꯁꯥꯠꯅ ꯀꯟꯊꯕꯒ, ꯅꯪꯅꯁꯨ ꯁꯥꯠ, ꯑꯩꯅ ꯑꯃꯨꯛ ꯁꯥꯠ, ꯅꯪꯅ ꯑꯃꯨꯛ ꯁꯥꯠ, ꯃꯈꯨꯠ ꯍꯟꯕ ꯉꯝꯗꯅꯕ ꯍꯣꯠꯅꯒꯗꯕꯅꯤ꯫ ꯃꯀꯣꯛ ꯊꯨꯒꯥꯏꯔꯒ ꯃꯐꯝ ꯑꯁꯤꯗ ꯂꯩꯃꯥꯏꯗ ꯇꯥꯗꯨꯅ ꯊꯝꯕ ꯃꯇꯝꯗ ꯃꯥꯕꯨ ꯀꯅꯥꯅ ꯍꯟꯅ ꯇꯨꯅ ꯌꯦꯡꯒꯗꯧꯔꯤꯒꯦ? ꯃꯁꯥ ꯃꯊꯟꯇ ꯂꯩꯃꯥꯏꯗ ꯏꯈꯦꯡ ꯇꯥꯗꯨꯅ ꯅꯣꯡꯉꯥꯜꯂꯛꯄ ꯃꯇꯝꯗꯗꯤ ꯕ꯭ꯔꯤꯟꯗꯥꯕꯟ ꯄ꯭ꯔꯥꯞꯇꯤ ꯑꯣꯏꯔꯦ ꯍꯥꯏꯔꯦꯔꯒ ꯑꯗꯨꯃꯛ ꯆꯠꯈ꯭ꯔꯒꯗꯕꯅꯤ꯫ ꯑꯗꯨꯗꯒꯤꯗꯤ ꯄꯨꯝꯅꯃꯛꯁꯤꯡ ꯑꯗꯣ ꯂꯣꯏ ꯂꯣꯏ ꯅꯤꯡꯕ ꯊꯨꯡꯂꯒꯗꯕꯅꯤ꯫ ꯑꯩꯈꯣꯏꯗ ꯅꯠꯇꯦ꯫ ꯌꯦꯡꯉꯣꯏ, ꯃꯍꯥꯛꯀꯤ ꯃꯌꯥꯝꯕ ꯑꯃ ꯂꯩꯕꯗꯨꯁꯨ ꯃꯅꯥꯎ ꯅꯨꯄꯥ ꯂꯩꯈꯤꯗ꯭ꯔꯦ ꯇꯥꯔꯕꯗꯤ ꯅꯨꯡꯉꯥꯏꯖꯒꯗꯧꯔꯤꯕꯅꯤꯅꯦ꯫ ꯃꯔꯝꯗꯤ ꯃꯅꯥꯎ ꯅꯨꯄꯥꯗꯨꯗꯤ ꯍꯨꯔꯥꯟꯕꯅꯤꯅ꯫ ꯍꯨꯔꯥꯟꯕ꯫ ꯂꯥꯡꯕ ꯌꯥꯗꯦ, ꯂꯥꯡꯕ ꯌꯥꯗꯦ꯫ ꯑꯩꯗꯤ ꯋꯥꯈꯜ ꯑꯃ ꯈꯜꯂꯨꯔꯦꯗꯅ꯫ ꯃꯐꯝ ꯑꯁꯤꯗ ꯃꯍꯥꯛꯅ ꯂꯩꯕꯁꯤ ꯅꯥꯏꯇꯣꯝꯇꯅꯤ꯫ ꯍꯧꯖꯤꯛꯇꯤ ꯃꯥꯒꯤꯁꯨ ꯈꯣꯡꯂꯣꯏ ꯑꯣꯏꯔꯤꯕ ꯑꯅꯤ ꯑꯗꯨ ꯃꯐꯝ ꯑꯁꯤꯗꯗꯤ ꯅꯨꯃꯤꯗꯥꯡꯒꯤ ꯃꯇꯝ ꯑꯣꯏꯔꯕꯅꯤꯅ ꯃꯐꯝ ꯑꯁꯤꯗ ꯂꯥꯛꯂꯔꯣꯏ꯫ ꯁꯥꯐꯕ ꯑꯅꯤ ꯑꯗꯨꯅ ꯑꯩꯈꯣꯏ ꯑꯅꯤꯕꯨꯁꯨ ꯄꯨꯈ꯭ꯔꯤ ꯃꯄꯥꯟꯗ ꯅꯝꯁꯤꯟ ꯅꯝꯁꯤꯟ ꯐꯨꯈꯤꯕꯗꯣ, ꯃꯁꯤꯒꯤ ꯊꯕꯛꯁꯤ ꯍꯦꯛ ꯂꯣꯏꯕꯒ ꯑꯅꯤ ꯑꯗꯨꯁꯨ ꯑꯩꯈꯣꯏꯅ ꯁꯣꯏꯗꯅ ꯂꯃꯟ ꯈꯨꯝꯅꯕ ꯍꯣꯠꯅꯒꯗꯕꯅꯤ꯫ ꯌꯦꯡꯉꯣꯏ, ꯉꯥꯏꯍꯥꯛꯀꯤ ꯃꯇꯨꯡꯗ ꯊꯣꯔꯛꯂꯒꯅꯤ꯫ ꯑꯁꯤꯗ ꯊꯣꯛꯂꯛꯑꯦ ꯇꯣ꯫ ꯑꯁ, ꯑꯔꯥꯡꯕ ꯏꯁꯥ, ꯅꯣꯏꯒꯤ ꯃꯆꯤꯟꯖꯥꯛꯁꯨ ꯑꯃꯠꯇ ꯊꯥꯔꯝꯗ꯭ꯔꯦꯅꯦ ꯉꯁꯤꯗꯤ꯫ ꯑꯩꯅ ꯅꯍꯥꯟ ꯅꯨꯃꯤꯠ ꯅꯤꯅꯤꯈꯛ ꯌꯨꯝ ꯊꯥꯗꯣꯛꯑꯒ ꯆꯠꯂꯨꯕꯗ ꯅꯈꯣꯏꯁꯤꯡ ꯑꯁꯦ ꯙ꯭ꯔꯨꯕꯒ ꯏꯇꯣꯒꯅ ꯂꯣꯏꯅ ꯃꯆꯤꯟꯖꯥꯛ ꯊꯥꯕꯤꯔꯤꯅꯤꯅ ꯇꯧ ꯂꯩꯔꯝꯕ꯫ ꯑꯩꯅ ꯅꯈꯣꯏꯕꯨ ꯊꯥꯔꯝꯗꯕꯁꯤꯗꯤ ꯅꯈꯣꯏ ꯑꯩꯕꯨ ꯋꯥꯔꯧꯕ꯭ꯔꯥ? ꯉꯥꯏꯈꯣ, ꯑꯩ ꯏꯃꯨꯡꯗꯒꯤ ꯇꯣꯔꯆ ꯑꯃꯠꯇ ꯂꯧꯊꯣꯛꯂꯨꯈꯤꯒꯦ꯫ ꯅꯈꯣꯏ ꯁꯣꯝ ꯅꯥꯀꯟꯁꯤ ꯃꯣꯠꯂ ꯃꯥꯜꯂꯦ, ꯑꯃꯨꯛꯇ ꯌꯦꯡꯒꯦ꯫ ꯃꯁꯤ ꯌꯥꯗꯦꯗꯀꯣ꯫ ꯑꯁ, ꯏꯌꯥꯝꯕ, ꯏꯃꯨꯡꯗ ꯑꯃꯨꯛ ꯆꯪꯈ꯭ꯔꯦꯅ ꯇꯧꯔꯤꯁꯦ꯫ ꯑꯩꯗꯤ ꯃꯀꯣꯛꯁꯤꯗ ꯀꯟꯊꯔꯒꯦ ꯍꯥꯏꯅ ꯇꯧꯔꯀꯥꯟꯁꯤꯗ ꯑꯃꯨꯛꯇ ꯉꯥꯏꯈꯣꯅꯦ, ꯇꯞꯅ ꯉꯥꯡꯉꯨꯅꯦ ꯅꯪꯕꯣ꯫ ꯀꯔꯤꯅꯣ? ꯏꯃꯨꯡꯗ ꯆꯪꯈ꯭ꯔꯒ ꯊꯣꯛꯂꯛꯇ꯭ꯔꯦꯅꯦ ꯇꯧꯔꯤꯁꯦ꯫ ꯊꯣꯛꯄꯗꯤ ꯁꯣꯏꯗꯅ ꯊꯣꯛꯂꯛꯀꯅꯤꯗ꯫ ꯏꯃꯨꯡꯗ ꯆꯥꯛ ꯏꯁꯤꯡꯒ ꯊꯣꯡꯂꯤ ꯑꯣꯏꯔꯤ꯫ ꯍꯨꯔꯥꯟꯕꯁꯨ ꯆꯥꯛ ꯆꯥꯕ ꯖꯥꯠꯅꯤꯅꯦ꯫ ꯌꯦꯡꯉꯣꯏ, ꯏꯃꯨꯡ ꯑꯁꯤꯗ ꯆꯪꯈ꯭ꯔꯒ ꯇꯣꯔꯆ ꯊꯤ ꯈꯪꯗ꯭ꯔꯕ꯭ꯔꯥ ꯈꯪꯗꯦꯅꯦ꯫ ꯑꯩ ꯃꯥꯒꯤ ꯇꯣꯔꯆꯇꯨ ꯁꯤꯗ ꯂꯩꯔꯦ ꯍꯥꯏꯗꯅ ꯃꯣꯕꯥꯏꯜꯗꯤ ꯀꯥꯞꯄꯒ ꯆꯪꯉꯨꯁꯦ ꯍꯥꯏꯕ꯭ꯔꯥꯅꯦ? ꯀꯗꯥꯏꯗꯒꯤꯅꯣꯗ, ꯏꯌꯥꯝꯕ? ꯐꯥꯒꯤ ꯇꯧꯕꯅꯤꯗ꯫ ꯃꯥꯅ ꯊꯤꯔꯤꯕꯗꯨ ꯀꯗꯥꯏꯗ ꯂꯩꯔꯤꯕꯖꯥꯠꯅꯣꯅꯦ? ꯊꯣꯛꯂꯛꯇ꯭ꯔꯦꯅꯦ ꯇꯧꯔꯤꯕꯁꯦ꯫ ꯏꯌꯥꯝꯕ, ꯑꯩ ꯂꯃꯟ ꯈꯨꯝꯅꯤꯡꯕꯅ ꯑꯩ ꯉꯥꯎꯔꯦ꯫ ꯑꯩ ꯃꯥꯒꯤ ꯃꯁꯥꯗ ꯑꯩ ꯆꯩꯊꯦꯡ ꯄꯤꯅꯤꯡꯕꯅ ꯏꯁꯥꯁꯤ ꯂꯩꯕ ꯌꯥꯗ꯭ꯔꯦ, ꯏꯌꯥꯝꯕ꯫ ꯑꯩ ꯄꯨꯝꯅꯃꯛꯇꯨ ꯃꯇꯝ ꯂꯥꯛꯂꯕꯅꯤ, ꯆꯞ ꯆꯥꯔꯕꯅꯤꯅꯦ꯫ ꯀꯔꯤꯁꯨ ꯈꯜꯂꯨꯅꯨꯅꯦ꯫ ꯍꯦꯛ ꯊꯣꯛꯂꯛꯄꯒ ꯁꯥꯟꯊꯔꯒꯗꯕꯅꯤ꯫ ꯑꯗꯨꯕꯨ ꯀꯔꯤꯅꯣ ꯃꯅꯨꯡꯗ ꯆꯪꯈ꯭ꯔꯒ ꯊꯣꯛꯂꯛꯇ꯭ꯔꯤꯕꯁꯤꯕꯨ? ꯑꯩꯈꯣꯏ ꯑꯅꯤꯅ ꯃꯐꯝ ꯑꯁꯤꯗ ꯂꯩꯕꯁꯤ ꯁꯥꯎꯝ ꯐꯪꯈ꯭ꯔꯕ ꯖꯥꯠꯂꯅꯦ? ꯅꯠꯇ꯭ꯔꯒ ꯃꯥꯒꯤꯁꯤꯕꯨ ꯑꯩ ꯊꯥꯡꯁꯥꯡ ꯑꯃ ꯄꯥꯏꯔꯒ ꯑꯃꯨꯛ ꯊꯣꯛꯂꯛꯂꯕꯗꯤ ꯑꯩꯈꯣꯏ ꯑꯅꯤꯒꯤ ꯆꯩꯁꯤ ꯐꯔꯛ ꯇꯥꯒꯅꯤꯗ꯫ ꯏꯌꯥꯝꯕ, ꯑꯗꯨ ꯑꯣꯏꯔꯕꯁꯨ ꯃꯍꯥꯛꯅ ꯊꯣꯡꯖꯤꯟ ꯑꯁꯤꯗ ꯍꯦꯛ ꯊꯣꯔꯛꯄꯒ ꯃꯀꯣꯛ ꯑꯁꯤꯗ ꯀꯟꯊꯅꯅꯕꯒꯤꯗꯃꯛ ꯊꯣꯡꯖꯤꯟꯗ ꯂꯩꯔꯁꯦ꯫ ꯏꯌꯥꯝꯕ ꯂꯥꯎ, ꯊꯣꯡꯖꯤꯟ ꯃꯅꯥꯛꯁꯤꯗ ꯂꯩꯔꯁꯦ꯫ ꯑꯩ ꯉꯥꯏꯈꯣꯅꯦ ꯅꯪꯕꯣ, ꯊꯣꯔꯛꯇ ꯊꯣꯔꯛꯈꯤꯁꯅꯨꯅꯦ꯫ ꯃꯥꯅ ꯑꯁꯤꯒꯤ ꯌꯦꯟ ꯃꯆꯤꯟꯖꯥꯛ ꯊꯥꯔꯤꯉꯩꯗꯨꯗ, ꯅꯣꯟꯊꯔꯒ ꯂꯩꯔꯤꯉꯩꯗꯨꯗ ꯆꯪꯁꯤꯜꯂꯒ ꯍꯣꯀꯤ ꯁ꯭ꯇꯤꯛꯁꯤꯅ ꯃꯀꯣꯛ ꯑꯁꯤꯗ ꯍꯟꯖꯟ ꯍꯟꯖꯟꯅ ꯀꯜꯂꯒ ꯃꯀꯣꯛꯇ ꯊꯨꯒꯥꯏꯔꯒ ꯂꯩꯃꯥꯏꯗ ꯏꯈꯦꯡ ꯑꯗꯨ ꯇꯥꯍꯜꯂꯒ ꯃꯥꯒꯤ ꯏꯈꯦꯡꯗꯨ ꯎꯔꯒ ꯅꯣꯛꯀꯗꯕꯅꯤꯅꯦ꯫ ꯊꯣꯛꯂꯛꯀꯅꯤ, ꯁꯣꯏꯗꯅ ꯊꯣꯛꯂꯛꯀꯅꯤ꯫ ꯀꯔꯤꯒꯤ ꯊꯣꯛꯂꯛꯂꯣꯏꯗꯕꯅꯣꯅꯦ? ꯌꯦꯡꯉꯣꯏ, ꯉꯁꯤꯗꯤ ꯃꯥꯒꯤ ꯑꯔꯣꯏꯕ ꯑꯣꯏꯔꯒꯗꯕꯅꯤ꯫ ꯑꯗꯨꯒ ꯃꯐꯝ ꯑꯁꯤꯗ ꯃꯥꯕꯨ ꯂꯣꯏꯁꯤꯜꯂꯦꯕ꯫ ꯃꯗꯒꯤꯗꯤ ꯅꯪ ꯀꯔꯤꯁꯨ ꯋꯥꯔꯣꯏ, ꯀꯔꯤꯁꯨ ꯑꯌꯦꯠꯄ ꯂꯩꯔꯣꯏ꯫ ꯅꯪꯒꯤ ꯄꯨꯟꯁꯤꯗ ꯑꯌꯦꯠꯄ ꯄꯤꯔꯝꯒꯗꯕ ꯕꯣꯁꯟꯇ, ꯕꯣꯁꯟꯇꯒꯤ ꯑꯔꯣꯏꯕ ꯑꯣꯏꯔꯕꯗꯤ ꯅꯪ ꯂꯣꯏꯅ ꯅꯤꯡꯕ ꯊꯨꯡꯂꯦꯗꯅ꯫ ꯅꯌꯥꯝꯕꯅ ꯁꯤꯜꯂꯤꯕ ꯄ꯭ꯂꯥꯟ ꯑꯁꯤ ꯎꯔꯦꯗꯅ꯫ ꯀꯔꯤꯁꯨ ꯈꯜꯂꯨꯅꯨ꯫ ꯑꯩ, ꯊꯣꯔꯛꯂꯅꯤ꯫ ꯑꯗꯨꯕꯨ ꯀꯔꯤꯅꯣꯅꯦ ꯃꯥꯅ ꯊꯣꯛꯂꯛꯇ꯭ꯔꯤꯁꯤꯕꯣ? ꯏꯌꯥꯝꯕ, ꯊꯣꯛꯂꯛꯇꯧꯔ ꯃꯥꯜꯂꯦ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ꯫ 1735ꯁꯨꯕ ꯇꯥꯡꯀꯛ, ꯑꯗꯨꯒ ꯍꯨꯔꯥꯟꯕꯒꯤ ꯀꯥ ꯍꯥꯏꯔꯤꯕ ꯇꯥꯡꯀꯛ ꯑꯁꯤꯒꯤꯅ 29ꯁꯨꯕ ꯁꯔꯨꯛꯇ ꯇꯥꯕꯤꯔꯤꯕꯁꯤꯡ꯫ ꯊꯥꯒꯠꯆꯔꯤ ꯍꯟꯅ ꯍꯟꯅ ꯄꯨꯝꯅꯃꯛ ꯉꯁꯤꯒꯤ ꯇꯥꯡꯀꯛꯇ ꯌꯥꯎꯕꯤꯔꯤꯕꯁꯤꯡꯅ ꯄꯤꯕꯤꯔꯛꯄ ꯀꯃꯦꯟ ꯈꯔ ꯇꯦꯟꯇꯛꯅ ꯄꯥꯖꯒꯦ꯫ ꯊꯥꯒꯠꯆꯔꯤ ꯃꯌꯥꯝ ꯄꯨꯝꯅꯃꯛꯅ ꯁꯄꯣꯔꯠ ꯇꯧꯕꯤꯕ ꯏꯟꯁꯄꯦꯛꯇꯔ ꯇꯌꯥꯏ, 90.0 ꯃꯦꯒꯥꯍꯔꯠꯁꯇ ꯂꯥꯟꯊꯣꯛꯆꯔꯤꯕ ꯋꯥꯍꯣꯡ ꯔꯦꯗꯤꯑꯣꯒꯤ ꯀ꯭ꯔꯥꯏꯝ ꯁꯦꯔꯤꯁ ꯑꯁꯤꯕꯨ ꯇꯥꯕꯤꯔꯤꯕ꯫ ꯉꯁꯤꯒꯤ ꯇꯥꯡꯀꯛ ꯑꯁꯤꯗ ꯌꯥꯎꯕꯤꯔꯤꯕꯁꯤꯡ ꯄꯨꯝꯅꯃꯛꯄꯨ ꯍꯟꯅ ꯍꯟꯅ ꯊꯥꯒꯠꯆꯔꯤ꯫ ꯑꯗꯨꯒ ꯑꯣꯖꯥ ꯊꯣꯛꯆꯣꯝ ꯖꯌꯟꯇ ꯊꯥꯒꯠꯆꯔꯤ꯫ ꯑꯗꯨꯒ ꯁꯣꯁꯤꯂꯥ ꯑꯣꯀ꯭ꯔꯝꯕꯨꯁꯨ ꯊꯥꯒꯠꯆꯔꯤ꯫ ꯏꯕꯦꯝꯆꯥ ꯅꯤꯡꯊꯧꯖꯝ ꯊꯥꯒꯠꯆꯔꯤ꯫ ꯔꯣꯅꯤꯇꯥ ꯒꯨꯔꯨꯔꯤꯕꯝ ꯊꯥꯒꯠꯆꯔꯤ꯫ ꯇꯣꯝꯕꯤꯁꯅꯥ ꯁꯟꯖꯝꯕ꯭ꯔꯝ ꯊꯥꯒꯠꯆꯔꯤ꯫ ꯏꯟꯗꯨ ꯑꯣꯏꯅꯥꯝ ꯊꯥꯒꯠꯆꯔꯤ꯫ ꯁꯕꯤꯔ ꯃꯥꯏꯕꯝ ꯊꯥꯒꯠꯆꯔꯤ꯫ ꯑꯗꯣ ꯃꯦꯗꯥꯝ ꯕꯤꯅꯣꯗꯤꯅꯤꯁꯨ ꯊꯥꯒꯠꯆꯔꯤ꯫ ꯂꯥꯏꯁ꯭ꯔꯝ ꯔꯥꯙꯥ ꯁꯤꯡ, ꯍꯨꯔꯥꯟꯕꯒꯤ ꯀꯥ 29ꯁꯨꯕ, ꯊꯥꯒꯠꯆꯔꯤ꯫ ꯃꯥꯏꯀꯩ ꯈꯨꯗꯤꯡꯃꯛꯇꯒꯤ ꯇꯥꯁꯤꯟ ꯈꯣꯝꯖꯤꯟꯗꯨꯅ ꯍꯣꯠꯅꯖꯔꯤ꯫ ꯊꯣꯛꯅ ꯐꯖꯈ꯭ꯔꯦꯅ ꯇꯥꯛꯄꯤꯔꯛꯄ ꯊꯥꯒꯠꯆꯔꯤ꯫ ꯁꯣꯅꯤꯌꯥ ꯑꯣꯏꯅꯥꯝ ꯊꯥꯒꯠꯆꯔꯤ꯫ ꯁꯥꯔ ꯕꯣꯁꯟꯇꯒꯤ ꯄꯨꯟꯁꯤꯗ ꯑꯋꯥꯐꯝ ꯇꯥꯍꯟꯕꯤꯒꯅꯨ꯫ ꯋꯥꯔꯤꯅꯤ ꯍꯥꯏꯇꯥꯏ꯫ ꯋꯥꯔꯤꯅꯤ ꯍꯥꯏꯇꯥꯏ꯫ ꯁꯨꯃꯥꯏꯅ ꯍꯥꯏꯇꯥꯔꯦ꯫ ꯍꯟꯅ ꯍꯟꯅ ꯊꯥꯒꯠꯆꯔꯤ꯫ ꯍꯟꯅ ꯍꯟꯅ ꯊꯥꯒꯠꯆꯔꯤ, ꯌꯥꯎꯕꯤꯔꯤꯕꯁꯤꯡ ꯃꯌꯥꯝ ꯄꯨꯝꯅꯃꯛ꯫ ꯅꯦꯠ ꯈꯤꯇꯪ ꯅꯨꯡꯉꯥꯏꯇꯕꯅ ꯑꯄꯟꯕ ꯈꯤꯇꯪ ꯊꯣꯛꯂꯛꯑꯦ, ꯑꯗꯨꯅ ꯅꯨꯡꯉꯥꯏꯇꯕꯁꯤꯒꯤꯗꯃꯛ ꯉꯥꯛꯄꯤꯒꯅꯤ꯫ ꯄꯥꯕꯨꯡ ꯁꯔꯠ ꯀꯨꯃꯥꯔ ꯁꯔꯃ ꯊꯥꯒꯠꯆꯔꯤ, ꯉꯁꯤꯒꯤ ꯇꯥꯡꯀꯛ ꯍꯨꯔꯥꯟꯕꯒꯤ ꯀꯥꯗ ꯅꯨꯡꯉꯥꯏꯅ ꯇꯥꯛꯄꯤꯔꯛꯄ ꯊꯥꯒꯠꯆꯔꯤ꯫ ꯑꯣꯖꯥ ꯖꯌꯟꯇ, ꯋꯥꯔꯤ ꯇꯥꯡꯀꯛ ꯐꯖꯈ꯭ꯔꯦꯅ ꯇꯥꯛꯄꯤꯔꯛꯄ꯫ ꯁꯨꯅꯤꯇꯤ ꯕꯂꯥ ꯂꯥꯏꯃꯌꯨꯝ, ꯃꯇꯦꯛ ꯈꯔ ꯇꯥꯍꯧꯔꯦ꯫ ꯑꯣꯀꯦ, ꯆꯤꯡꯈꯠꯂꯒ ꯁꯣꯏꯗꯅ ꯇꯥꯕꯤꯁꯤ ꯃꯌꯥꯝ ꯄꯨꯝꯅꯃꯛ꯫ ꯑꯗꯨꯒ ꯌꯨꯝꯈꯥꯏꯕꯝ ꯍꯦꯂꯦꯟ, ꯁꯥꯔ ꯉꯁꯤꯒꯤ ꯇꯥꯡꯀꯛ ꯅꯨꯡꯉꯥꯏꯖꯩꯅ ꯇꯥꯛꯄꯤꯔꯛꯄ ꯊꯥꯒꯠꯆꯔꯤ꯫ ꯔꯥꯅꯤꯕꯂꯥ ꯂꯩꯁꯥꯡꯊꯦꯝ, ꯏꯕꯦꯝꯃ ꯅꯤꯡꯊꯧꯈꯣꯡ ꯊꯥꯒꯠꯆꯔꯤ꯫ WM Amjad Khan ꯊꯥꯒꯠꯆꯔꯤ ꯍꯟꯅ꯫ ꯊꯣꯏꯊꯣꯏ ꯁꯥꯐꯝ ꯊꯥꯒꯠꯆꯔꯤ꯫ ꯋꯥꯔꯤ ꯂꯣꯏꯔꯒ ꯅꯦꯠ ꯌꯥꯗ꯭ꯔꯦꯅ ꯇꯥꯛꯄꯤꯔꯦ꯫ ꯋꯥꯔꯤ ꯂꯣꯏꯔꯒ ꯅꯦꯠ ꯌꯥꯗ꯭ꯔꯦꯅ ꯍꯥꯏ꯫ ꯋꯥꯔꯤ ꯂꯣꯏꯗꯤ ꯂꯣꯏꯍꯧꯕ, ꯂꯣꯏꯍꯧꯗꯕ꯭ꯔꯥ? ꯂꯣꯏꯗꯤ ꯂꯣꯏꯕ ꯃꯥꯜꯂꯦꯀꯣ꯫ ꯑꯦꯅꯤ, ꯑꯃ ꯑꯣꯏꯔꯦ, ꯑꯃ ꯑꯣꯏꯔꯦ꯫ ꯃ꯭ꯔꯤꯅꯥꯂꯤꯅꯤ ꯂꯥꯏꯇꯣꯟꯖꯝ ꯊꯥꯒꯠꯆꯔꯤ꯫ ꯍꯦꯜꯂꯣ ꯏꯕꯨꯡ ꯖꯦꯝꯁ, ꯅꯨꯡꯉꯥꯏꯔꯤꯕ꯭ꯔꯣ? ꯃꯀꯣꯛꯇꯒꯤ ꯑꯃꯨꯛ ꯇꯥꯔꯒꯦꯅ ꯊꯥꯒꯠꯆꯔꯤ ꯃꯆꯟ, thank you so much, ꯃ꯭ꯔꯤꯅꯥꯂꯤꯅꯤ ꯏꯆꯟ꯫ ꯏꯆꯟ ꯃ꯭ꯔꯤꯅꯥꯂꯤꯅꯤ ꯀꯨꯏꯔꯦ ꯌꯥꯎꯗꯕ ꯂꯥꯏꯚ, ꯉꯁꯤ ꯌꯥꯎꯕꯤꯔꯛꯄ ꯊꯥꯒꯠꯆꯔꯤ꯫ ꯌꯥꯏꯕꯤ ꯔꯥꯖꯀꯨꯃꯥꯔꯤ ꯊꯥꯒꯠꯆꯔꯤ, ꯂꯣꯏꯔꯝꯃꯤ, ꯑꯃꯨꯛ ꯆꯤꯡꯈꯠꯂꯒ ꯇꯥꯔꯒꯦ꯫ ꯌꯦꯁ, ꯁꯣꯏꯗꯅ ꯆꯤꯡꯈꯠꯂꯒ ꯇꯥꯕꯤꯌꯨ꯫ ꯑꯗꯨꯒ ꯊꯣꯉꯥꯝ ꯊꯣꯏꯕ ꯊꯥꯒꯠꯆꯔꯤ꯫ ꯑꯁ, ꯐꯖꯩꯌꯦ ꯃꯤꯡꯁꯦ, ꯊꯣꯉꯥꯝ ꯊꯣꯏꯕ꯫ ꯊꯣꯛꯆꯣꯝꯒꯤ ꯊꯣꯏꯕꯤꯅ ꯍꯥꯏꯕꯗꯣ ꯑꯗꯨꯒꯨꯝꯕꯅꯦ ꯍꯥꯏꯇꯥꯔꯦ꯫ ꯂꯣꯡꯖꯝ ꯆꯅꯤꯡꯈꯣꯝꯕꯤ ꯊꯥꯒꯠꯆꯔꯤ꯫ ꯅꯅꯥꯎ ꯀꯣꯝ, ꯊꯥꯒꯠꯆꯔꯤ ꯁꯥꯔ꯫ ꯃꯣꯆꯥꯅ ꯋꯥꯈꯜ ꯇꯥꯔꯛꯄꯁꯦ ꯅꯨꯡꯉꯥꯏꯅ ꯇꯥꯛꯄꯤꯔꯤ꯫ ꯌꯦꯁ꯫ ꯅꯦꯠꯁꯤꯕꯨ ꯁꯨꯡꯌꯥꯃꯛ ꯌꯥꯗ꯭ꯔꯕ꯭ꯔꯥ, ꯌꯥꯔꯤꯕ꯭ꯔꯥ? ꯎꯪꯉꯒ ꯀꯕꯛ ꯀꯕꯛ ꯂꯩꯕꯗꯧꯅ ꯇꯧꯔꯦ꯫ ꯑꯦꯅꯤꯋꯦ, ꯑꯃꯨꯛꯃꯨꯛꯁꯨ ꯌꯥꯏ, ꯑꯃꯨꯛꯁꯨ ꯆꯞꯄꯤ ꯍꯥꯏꯇꯥꯔꯦ꯫ ꯌꯥꯅꯕ ꯀꯟꯅ ꯍꯣꯠꯅꯖꯔꯤ꯫ ꯅꯦꯠꯁꯦ ꯑꯃꯁꯨ ꯑꯃꯨꯛ ꯌꯥꯔꯝꯗꯕ, ꯑꯗꯨꯅ ꯑꯩꯅ ꯋꯥ ꯉꯥꯡꯉꯤꯉꯩꯗ ꯑꯄꯟꯕ ꯊꯣꯛꯂꯤꯁꯦ ꯑꯗꯨꯅꯅꯤ꯫ ꯅꯦꯠ ꯑꯃꯃꯨꯛ ꯌꯥꯔꯝꯗꯕ, ꯑꯃꯃꯨꯛ ꯌꯥꯔꯝꯕ, ꯑꯃꯃꯨꯛ ꯌꯥꯔꯝꯗꯕ ꯍꯥꯏꯇꯥꯔꯦ꯫ ꯑꯦꯅꯤꯋꯦ, ꯊꯥꯒꯠꯆꯔꯤ ꯍꯟꯅ꯫ ꯌꯥꯝ ꯀꯟꯅ ꯁꯦꯝꯖꯔꯤ, ꯌꯥꯅꯕ ꯍꯣꯠꯅꯖꯔꯛꯀꯦ꯫ ꯑꯗꯨꯒ ꯔꯣꯌꯦꯜ ꯍꯨꯏꯔꯦꯝ ꯔꯣꯌꯦꯜ ꯁꯤꯡ, ꯃꯇꯝ ꯀꯨꯏꯔꯕꯒꯤ ꯇꯨꯡꯗ ꯉꯁꯤ ꯂꯥꯏꯚ ꯌꯥꯎꯕ ꯐꯪꯖꯔꯦ꯫ ꯋꯥꯔꯤ ꯌꯥꯝ ꯐꯖꯩ, ꯁꯥꯔꯒꯤ ꯇꯦꯂꯦꯟ ꯑꯁꯨꯛꯀꯤ ꯃꯇꯤꯛ ꯊꯥꯒꯠꯆꯔꯤ ꯇꯥꯛꯄꯤꯔꯤ꯫ ꯊꯥꯒꯠꯆꯔꯤ꯫ ꯇꯌꯥꯏꯗ ꯊꯣꯛꯂꯤꯕ ꯑꯔꯪꯕ ꯊꯋꯥꯟꯃꯤꯆꯥꯛ ꯑꯃꯒ ꯄꯥꯡꯈꯛꯅꯤ, ꯑꯇꯤꯌꯥꯗ ꯊꯣꯛꯂꯤꯕ ꯍꯥꯏꯕ ꯑꯣꯏꯔ ꯃꯥꯜꯂꯦ꯫ Thank you brother. ꯌꯥꯝ ꯅꯨꯡꯉꯥꯏꯖꯩ꯫ ꯍꯣꯏ, ꯑꯩ ꯃꯇꯤꯛ ꯀꯩꯁꯨ ꯆꯥꯖꯕ ꯅꯠꯆꯗꯦ꯫ ꯁꯨꯝ ꯀ꯭ꯔꯥꯏꯝꯒꯤ ꯋꯥꯔꯤ, ꯑꯗꯨꯒ ꯁꯨꯝ ꯅꯣꯡꯃꯒꯤ ꯋꯥꯔꯤ ꯑꯃꯃꯝ ꯍꯥꯏꯇꯥꯔꯦꯅꯦ꯫ ꯁꯨꯝ ꯃꯌꯥꯝꯒꯤ ꯇꯥꯅꯅꯕ ꯈꯣꯠꯅꯕ ꯍꯣꯠꯅꯖꯕ ꯍꯥꯏꯕꯗꯨꯅꯤ꯫ ꯇꯦꯛ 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 ꯁꯨꯝ ꯍꯣꯠꯅꯖꯕꯅꯤ꯫ ꯃꯦꯗꯥꯝ ꯕꯤꯅꯣꯗꯤꯅꯤ ꯀꯣꯝꯗ꯭ꯔꯥꯝ ꯊꯥꯒꯠꯆꯔꯤ, ꯑꯗꯨꯒ ꯌꯥꯎꯕꯤꯔꯤꯕ ꯃꯌꯥꯝ ꯄꯨꯝꯅꯃꯛꯄꯨꯁꯨ ꯊꯥꯒꯠꯆꯔꯤ꯫ ꯑꯣꯖꯥ ꯂꯥꯏꯁ꯭ꯔꯝ ꯔꯥꯙꯥ, ꯑꯗꯨꯒ ꯂꯥꯏꯁ꯭ꯔꯝ ꯏꯟꯗ꯭ꯔ ꯀꯨꯃꯥꯔ ꯊꯥꯒꯠꯆꯔꯤ꯫ ꯕꯤꯔꯖꯤꯠ ꯑꯃꯗꯤ ꯏꯇꯣꯟꯅ ꯏꯇꯩꯃ ꯑꯕꯦꯝꯃꯒꯤ ꯌꯨꯝ ꯃꯩ ꯊꯥꯔꯛꯀꯗꯧ ꯃꯥꯜꯂꯦ꯫ ꯈꯪꯗ꯭ꯔꯤ, ꯈꯪꯗ꯭ꯔꯤ꯫ ꯌꯦꯡꯃꯤꯟꯅꯁꯤ꯫ ꯑꯗꯨꯒ ꯄꯨꯔꯅꯤꯃꯥꯁꯤ ꯑꯣꯏꯅꯥꯝ ꯑꯁꯤꯒ ꯁꯣꯅꯤꯌꯥ ꯑꯣꯏꯅꯥꯝꯁꯤꯒ ꯑꯃꯠꯇꯅꯤ ꯍꯥꯏꯔꯤ꯫ ꯑꯗꯨꯅ ꯃꯤ ꯃꯃꯤꯡ ꯑꯃꯗ ꯑꯃ, ꯍꯣꯏ, ꯊꯥꯕꯤꯔꯛꯄ ꯅꯨꯡꯉꯥꯏꯖꯩ꯫ ꯑꯩꯅꯤ ꯈꯪꯅꯕꯒꯤ ꯍꯥꯏꯕꯤꯔꯛꯄ꯫ ꯂꯂꯤꯇꯥ ꯅꯥꯎ ꯃꯩꯔꯥꯐꯣꯝ ꯊꯥꯒꯠꯆꯔꯤ ꯁꯥꯔ, ꯋꯥꯔꯤꯁꯨ ꯑꯣꯟꯊꯣꯛꯅ ꯆꯥꯛꯅ ꯂꯣꯏꯈ꯭ꯔꯦ꯫ ꯍꯣꯏ, ꯌꯥꯈꯤꯗ꯭ꯔꯦ, ꯃꯔꯛꯇ ꯆꯤꯅ ꯃ꯭ꯌꯨꯖꯤꯛ ꯍꯥꯏꯔꯛꯏꯗꯣ ꯎꯄꯥꯏ ꯂꯩꯇ꯭ꯔꯕꯅꯤ꯫ ꯎꯄꯥꯏ ꯂꯩꯇꯕ ꯍꯧꯔꯛꯑꯕꯅꯤ, ꯃ꯭ꯌꯨꯖꯤꯛꯇ ꯆꯤ ꯍꯥꯏꯔꯛꯑꯕ ꯎꯄꯥꯏ ꯂꯩꯇ꯭ꯔꯕꯅꯤ꯫ ꯑꯗꯨꯒ ꯑꯩꯈꯣꯏꯅ ꯊꯧꯔꯝ ꯁꯥꯟꯅꯕ ꯀꯥꯟꯗ ꯃꯔꯛꯇ ꯃ꯭ꯌꯨꯖꯤꯛ ꯆꯤ ꯍꯥꯏꯔꯛꯇ꯭ꯔꯕ, ꯃꯗꯨ ꯊꯧꯔꯝꯗꯣ ꯑꯗꯨꯝ, ꯀꯔꯤ ꯍꯥꯏꯅꯤ, ꯎꯄꯥꯏ ꯆꯞ ꯆꯥꯔꯕꯅꯤ, ꯑꯗꯨꯃ ꯀꯔꯤꯝꯇ ꯂꯩꯇ꯭ꯔꯕꯅꯤ꯫ Anyway, thank you so much, ꯊꯥꯒꯠꯆꯔꯤ ꯍꯟꯅ ꯍꯟꯅ꯫ ꯁꯅꯥꯍꯟꯕꯤ ꯑꯣꯏꯅꯥꯝ ꯊꯥꯒꯠꯆꯔꯤ꯫ ꯋꯥꯔꯤ ꯂꯣꯏꯗꯨꯅ ꯂꯩꯔꯝꯃꯦ꯫ ꯍꯣꯏ, ꯆꯤꯡꯈꯠꯂꯒ ꯁꯣꯏꯗꯅ ꯇꯥꯕꯤꯁꯤ꯫ ꯍꯟꯅ ꯍꯟꯅ ꯊꯥꯒꯠꯆꯔꯤ꯫ ꯑꯩ ꯅꯦꯠꯁꯨ ꯃꯔꯛ ꯃꯔꯛꯇ ꯑꯝꯇ ꯏꯁꯩ ꯊꯥꯔꯤꯉꯩꯗ ꯑꯝꯇ ꯁꯦꯝꯖꯔꯛꯀꯦ, ꯑꯗꯨꯒ ꯐꯦꯁꯕꯨꯛ ꯂꯥꯏꯚꯇ ꯂꯩꯕꯤꯔꯤꯕ ꯈꯣꯏꯔꯣꯝ ꯅꯥꯎꯕꯤ, ꯅꯅꯥꯎꯕꯤ, thank you so much꯫ ꯉꯁꯤꯗꯤ ꯅꯅꯥꯎꯕꯤꯒ ꯃꯤꯑꯣꯏ ꯇꯔꯨꯛ ꯂꯩꯕꯤꯔꯝꯃꯦ, ꯊꯥꯒꯠꯆꯔꯤ꯫ ꯀꯣꯃꯦꯟ ꯁꯦꯛꯁꯟꯗ ꯅꯅꯥꯎꯕꯤ ꯈꯛ ꯂꯩꯔꯝꯃꯦ꯫ ꯍꯟꯅ ꯍꯟꯅ ꯊꯥꯒꯠꯆꯔꯤ꯫ ꯏꯁꯩ ꯃꯊꯪ ꯈꯣꯡꯖꯔꯛꯀꯦ, ꯑꯗꯨꯒ ꯏꯁꯩ ꯈꯣꯡꯂꯤꯉꯩꯗꯨꯗ ꯁꯦꯝꯖꯔꯛꯑꯒꯦ꯫ ꯑꯁꯤꯗꯤ ꯅꯨꯄꯤꯅ ꯁꯛꯄ ꯏꯁꯩ ꯑꯝꯇꯪ ꯂꯧꯈꯠꯆꯔꯛꯀꯦ꯫ ꯅꯨꯄꯤꯅ ꯁꯛꯄꯁꯤ ꯌꯦꯅꯤꯡꯍꯣꯜꯂꯛꯑꯦ, ꯄꯨꯁꯄꯥꯔꯥꯅꯤꯅ ꯁꯛꯄ ꯌꯦꯅꯤꯡꯍꯣꯜꯂꯛꯑꯦ ꯑꯁꯤ꯫ ꯁꯤ ꯑꯃꯨꯛꯇꯪ ꯈꯣꯡꯖꯒꯦ꯫ ꯁꯇ꯭ꯌ ꯅꯤꯉꯣꯝꯕꯝꯅ ꯏꯕ ꯃꯌꯦꯛꯇ ꯑꯩꯅ ꯇꯣꯉꯥꯟ ꯇꯣꯉꯥꯟꯕ ꯃꯅꯤꯄꯨꯔꯒꯤ ꯁꯩꯁꯛꯄꯁꯤꯡꯅ ꯁꯛꯅꯅꯕꯅ ꯑꯩꯅ ꯃꯈꯜ ꯃꯈꯜꯗ ꯁꯦꯝꯖꯕꯅꯤ꯫ ꯊꯥꯒꯠꯆꯔꯤ ꯄꯨꯝꯅꯃꯛꯄꯨ꯫ ꯇꯥꯕꯤꯔꯤꯕꯁꯤꯡꯗ ꯀꯠꯊꯣꯛꯆꯕ ꯏꯁꯩ ꯑꯣꯏꯖꯒꯦ꯫ ꯌꯦꯅꯤꯡꯍꯣꯜꯂꯛꯂꯦ, ꯄꯨꯁꯄꯥꯔꯥꯅꯤ ꯍꯨꯏꯗ꯭ꯔꯣꯝꯅ ꯁꯛꯄ ꯏꯁꯩ ꯈꯣꯟꯖꯦꯜꯗ꯫ ꯌꯦꯅꯤꯡꯍꯣꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡꯍꯣꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯜ ꯉꯝꯗꯕ ꯅꯨꯡꯁꯤꯕ ꯈꯪꯍꯜꯂꯤ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯤ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ꯫ ꯃꯤꯀꯨꯞ ꯑꯃꯠꯇꯁꯨ ꯀꯥꯎꯕ ꯉꯝꯗꯔꯦ꯫ ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯍꯟꯅ ꯍꯟꯅ ꯊꯥꯒꯠꯆꯔꯤ꯫ ꯇꯥꯕꯤꯔꯤꯕ ꯆꯦꯅꯦꯜ ꯑꯁꯤ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣꯅꯤ꯫ ꯃꯅꯤꯄꯨꯔꯗ ꯁꯥꯐꯣꯡꯂꯛꯄ ꯁꯨꯞꯅꯇꯒꯤ ꯆꯍꯤ ꯑꯃꯒ ꯈꯔꯇꯃꯛ ꯍꯦꯟꯗ ꯉꯥꯏꯔꯤꯕ, ꯂꯥꯛꯀꯗꯧꯔꯤꯕ ꯑꯣꯒꯁꯀꯤ ꯇꯥꯡ 4ꯗ ꯁꯨꯞꯅꯒꯤ ꯆꯍꯤ 2 ꯁꯨꯒꯗꯧꯔꯤꯕ ꯔꯦꯗꯤꯑꯣ ꯆꯦꯅꯦꯜ ꯑꯃꯅꯤ꯫ ꯆꯦꯅꯦꯜ ꯑꯁꯤꯗ ꯂꯥꯟꯊꯣꯛꯆꯔꯤꯕ ꯊꯧꯔꯝ ꯇꯣꯉꯥꯟ ꯇꯣꯉꯥꯟꯕ ꯄ꯭ꯂꯦꯠꯐꯣꯔꯝꯁꯤꯡꯗ ꯁꯟꯗꯣꯛꯆꯕ ꯌꯥꯅꯅꯕ ꯚꯤꯗꯤꯑꯣꯒꯤ ꯐꯣꯔꯃꯦꯠꯇ ꯑꯩꯈꯣꯏꯅ ꯑꯃꯨꯛ ꯁꯟꯗꯣꯛꯆꯕ ꯆꯦꯅꯦꯜꯗꯅ ꯗꯥꯏꯃꯟ ꯇꯤꯚꯤ꯫ ꯄꯨꯝꯅꯃꯛꯄꯨ ꯊꯥꯒꯠꯆꯔꯤ꯫ ꯉꯁꯤꯒꯤꯗ ꯌꯥꯎꯕꯤꯔꯤꯕ ꯄꯨꯝꯅꯃꯛ, ꯏꯃꯥ ꯃꯅꯤꯇꯣꯝꯕꯤ ꯑꯁꯦꯝ ꯊꯥꯒꯠꯆꯔꯤ, ꯑꯗꯨꯒ ꯑꯣꯖꯥ ꯂꯥꯏꯁ꯭ꯔꯝ ꯔꯥꯙꯥ, ꯑꯣꯖꯥ ꯊꯣꯛꯆꯣꯝ ꯖꯌꯟꯇ ꯊꯥꯒꯠꯆꯔꯤ, ꯔꯣꯅꯤꯇꯥ ꯒꯨꯔꯨꯔꯤꯕꯝ ꯊꯥꯒꯠꯆꯔꯤ꯫ ꯅꯨꯃꯤꯠꯂꯩꯁꯦ ꯑꯩꯈꯣꯏ ꯈꯣꯡꯖꯣꯝ ꯈꯦꯕ ꯆꯤꯡ ꯍꯥꯏꯕ ꯇꯥꯔꯦ, ꯑꯩꯈꯣꯏꯒꯤ ꯈꯣꯡꯖꯣꯝꯒꯤ ꯂꯥꯟꯐꯝ ꯂꯩꯕ ꯑꯗꯨꯒꯤ ꯃꯅꯥꯛꯇ ꯍꯧꯖꯤꯛ ꯍꯧꯖꯤꯛ ꯁꯨꯃꯥꯏꯅ ꯁꯥꯠꯂꯤ ꯅꯨꯃꯤꯠꯂꯩꯁꯦ꯫ ꯑꯗꯨꯒꯤ ꯃꯐꯝ ꯑꯗꯨꯗ ꯁꯥꯠꯄꯗ ꯑꯉꯥꯡꯈꯩꯅ ꯑꯩꯈꯣꯏꯒꯤ ꯋꯥꯀꯤꯡ ꯆꯠꯄꯗ ꯅꯝꯃꯛꯄ ꯚꯤꯗꯤꯑꯣꯅꯤ ꯍꯥꯏꯕ ꯇꯥꯔꯦ꯫ ꯑꯃꯨꯛꯇꯪ ꯑꯩꯈꯣꯏꯅ ꯀꯦꯃꯦꯔꯥ ꯑꯐꯕ ꯄꯨꯔꯒ ꯐꯖꯅ ꯅꯝꯒꯦꯅꯗꯤ ꯈꯜꯂꯦ, ꯑꯗꯨꯕꯨ ꯅꯝꯕꯒꯤ ꯃꯇꯝꯁꯦ ꯍꯟꯗꯛꯁꯦ ꯐꯪ ꯐꯪꯗ꯭ꯔꯤ꯫ ꯑꯗꯨꯅ ꯁꯨꯝ ꯉꯥꯏꯍꯥꯛꯇꯪ ꯎꯍꯟꯖꯕꯅꯦ ꯍꯥꯏꯕ ꯇꯥꯔꯦ꯫ ꯕꯤꯁꯅꯨꯄꯨꯔꯒꯤ ꯃꯐꯝꯁꯤꯡꯗꯁꯨ ꯅꯨꯃꯤꯠꯂꯩ ꯃꯃꯥꯡ ꯆꯍꯤꯗ ꯌꯥꯝ ꯊꯥꯈꯤ꯫ ꯑꯗꯨꯒ ꯌꯥꯝ ꯐꯖꯅ ꯅꯨꯃꯤꯠꯂꯩ ꯑꯗꯨꯝ ꯄꯥꯟꯕ ꯁꯨꯃꯥꯏꯅ ꯂꯩ ꯁꯥꯠꯄꯁꯨ ꯃꯌꯥꯝꯅ ꯂꯨꯄꯥ 20-20 ꯂꯧꯔ ꯌꯦꯡꯅꯕꯁꯨ ꯑꯗꯨꯝ ꯌꯥꯎꯅꯈꯤ ꯍꯥꯏꯕ ꯇꯥꯏ꯫ ꯑꯗꯨꯝ ꯌꯦꯡꯕꯗꯁꯨ ꯐꯖꯕ, ꯑꯗꯨꯒ ꯃꯔꯨ ꯊꯥꯎ ꯂꯧꯕꯒꯤꯗꯃꯛꯇꯁꯨ ꯌꯥꯝꯅ ꯀꯥꯟꯅꯕ ꯍꯥꯏꯕ ꯇꯥꯔꯦ ꯅꯨꯃꯤꯠꯂꯩ꯫ ꯂꯝꯗꯝ ꯑꯁꯤꯗ ꯇꯧꯕ ꯌꯥꯕ ꯄꯣꯠꯁꯛꯅꯤ꯫ ꯑꯗꯨꯕꯨ ꯂꯩ ꯑꯣꯏꯅ ꯐꯖꯕ ꯈꯛꯀꯤ ꯅꯠꯇꯅ ꯀꯥꯟꯅꯕꯒꯤ ꯃꯔꯝ ꯀꯌꯥ ꯑꯃꯁꯨ ꯁꯤꯖꯤꯟꯅꯕ ꯌꯥꯕ ꯂꯩ ꯄꯥꯝꯕꯤꯅꯤ ꯍꯥꯏꯕ ꯇꯥꯔꯦ꯫ ꯊꯥꯒꯠꯆꯔꯤ ꯑꯅꯥꯅ ꯁꯟꯗꯣꯛꯆꯔꯤꯕ ꯊꯧꯔꯝ꯫ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯕꯒꯤ ꯑꯌꯥꯕꯗꯨ ꯂꯧꯖꯔꯤ꯫ ꯉꯁꯤꯒꯤ ꯊꯧꯔꯝꯗ ꯇꯦꯛꯇ ꯀꯥꯏꯗꯅ ꯑꯩꯈꯣꯏꯅ ꯊꯦꯡꯅꯔꯤꯕ ꯑꯁꯤꯒꯨꯝ ꯍꯌꯦꯡ ꯑꯃꯨꯛ ꯄꯣꯛꯐꯝ ꯑꯁꯤꯗ ꯑꯃꯨꯛ ꯊꯦꯡꯅꯃꯤꯟꯅꯁꯤ꯫ ꯄꯨꯝꯅꯃꯛꯄꯨ ꯊꯥꯒꯠꯆꯔꯤ꯫ ꯅꯅꯥꯎꯀꯣꯝ ꯒꯥꯡꯃꯩꯒꯤ ꯏꯁꯩ ꯉꯔꯥꯡ ꯅꯍꯥꯟ ꯊꯥꯈ꯭ꯔꯦ꯫ ꯑꯃꯨꯛ ꯉꯁꯤ ꯅꯣꯡꯃ ꯅꯤꯅꯤ ꯑꯃꯨꯛ ꯁꯣꯏꯗꯅ ꯑꯃꯨꯛ ꯇꯥꯃꯤꯟꯅꯁꯤ, ꯍꯌꯦꯡ ꯑꯃꯨꯛ ꯇꯥꯃꯤꯟꯅꯁꯤ꯫ ꯊꯥꯒꯠꯆꯔꯤ ꯌꯥꯎꯕꯤꯔꯤꯕ ꯃꯌꯥꯝ ꯄꯨꯝꯅꯃꯛ꯫ ꯑꯩꯅ ꯀꯣꯃꯦꯟ ꯄꯥꯍꯧꯗꯕꯁꯤꯡꯁꯨ ꯉꯥꯛꯄꯤꯒꯅꯤ꯫ ꯑꯗꯨꯒ ꯉꯁꯤꯒꯤ ꯊꯧꯔꯝꯗ ꯃꯄꯨꯡ ꯐꯥꯍꯟꯕꯤꯔꯤꯕ ꯄꯨꯝꯅꯃꯛ, ꯔꯦꯗꯤꯑꯣꯗ ꯇꯥꯕꯤꯔꯤꯕ, ꯇꯤꯚꯤꯗ ꯌꯦꯡꯕꯤꯔꯤꯕ, ꯃꯣꯕꯥꯏꯜꯗ ꯇꯣꯉꯥꯟ ꯇꯣꯉꯥꯟꯕ ꯄ꯭ꯂꯦꯠꯐꯣꯝꯗ ꯌꯦꯡꯕꯤꯔꯤꯕꯁꯤꯡ, ꯊꯧꯔꯝ ꯂꯣꯏꯁꯤꯟꯖꯕꯒꯤ ꯑꯌꯥꯕꯗꯨ ꯂꯧꯖꯕꯒ ꯂꯣꯏꯅꯅ ꯏꯃꯥ ꯂꯩꯕꯥꯛ ꯏꯔꯩꯄꯥꯛꯀꯤꯗꯃꯛ ꯂꯦꯞꯃꯤꯟꯅꯁꯤ, ꯑꯋꯥ ꯑꯅꯥ ꯃꯇꯦꯡ ꯄꯥꯡꯗꯨꯅ ꯍꯤꯡꯃꯤꯟꯅꯁꯤ꯫ ꯑꯩꯈꯣꯏ ꯃꯁꯦꯟ ꯑꯃꯠꯇ ꯑꯣꯏꯅ ꯑꯃꯒ ꯑꯃꯒ ꯏꯀꯥꯏ ꯈꯨꯝꯅꯗꯨꯅ ꯅꯨꯡꯁꯤ ꯆꯥꯟꯅꯅ ꯍꯤꯡꯃꯤꯟꯅꯁꯤ꯫ ꯏꯃꯥ ꯂꯩꯕꯥꯛꯅ ꯌꯥꯏꯐꯔꯦ, ꯁꯅꯥ ꯂꯩꯕꯥꯛꯅ ꯌꯥꯏꯐꯔꯦ꯫ ꯄꯨꯝꯅꯃꯛꯄꯨ ꯈꯨꯔꯨꯝꯖꯔꯤ꯫